ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯑꯃꯝꯕ ꯁꯥꯌꯣꯟ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯑꯃꯝꯕ ꯁꯥꯌꯣꯟ꯫ ꯑꯊꯦꯡꯕ ꯑꯍꯤꯡꯒꯤ ꯃꯇꯝꯅꯤ꯫ ꯅꯨꯡꯉꯥꯏꯅ ꯇꯨꯡꯈꯨꯜ ꯇꯥꯟꯗꯨꯅ ꯂꯩꯔꯤꯉꯩ ꯊꯣꯡꯗꯨ ꯁꯥꯐꯨ ꯀꯟꯅ ꯀꯧꯈꯥꯏꯔꯦ ꯍꯥꯏꯔꯒ ꯇꯨꯝꯗꯨꯅ ꯂꯩꯔꯤꯕ ꯑꯍꯜꯒꯤ ꯃꯇꯝ ꯑꯣꯏꯔꯕꯤ ꯇꯣꯝꯕꯤꯁꯅꯥꯒꯤ ꯁꯨꯞꯂꯤꯕ ꯐꯩꯖꯨꯞ ꯑꯗꯣ ꯂꯥꯛꯇꯨꯅ ꯆꯤꯡꯊꯣꯛꯏ꯫ ꯇꯣꯝꯕꯤꯁꯅꯥ ꯄꯥꯈꯠꯅ ꯀꯤꯅ ꯂꯥꯛꯂꯤꯕ ꯅꯨꯄꯤ ꯑꯗꯨꯗ ꯌꯦꯡꯗꯨꯅ ꯂꯩ꯫ ꯑꯃꯨꯕ ꯐꯤꯖꯣꯜ ꯉꯥꯛꯇ ꯁꯦꯠꯂꯤ꯫ ꯃꯃꯤꯠ ꯑꯗꯨꯅ ꯃꯨꯁꯤꯟ ꯃꯨꯅ ꯌꯦꯛꯂꯤ꯫ ꯃꯇꯧ ꯂꯩꯕꯤꯅ, "ꯍꯅꯨꯕꯤ, ꯅꯪꯗꯤ ꯅꯨꯡꯉꯥꯏꯅ ꯇꯨꯝꯗꯨꯅ ꯂꯩꯔꯤꯕꯣꯏꯔꯦ? ꯑꯩ ꯍꯜꯂꯛꯀꯅꯤ ꯈꯪꯂꯤꯕ ꯅꯠꯇ꯭ꯔꯥ? ꯊꯣꯡꯁꯤ ꯀꯔꯤꯒꯤ ꯂꯣꯜꯂꯝꯃꯤ?" ꯋꯥꯍꯩꯁꯤ ꯍꯥꯏꯔꯝꯂꯒ ꯆꯥꯛꯈꯨꯝꯗ ꯑꯃꯨꯛ ꯆꯪꯗꯨꯅ ꯊꯝꯂꯝꯂꯤꯕ ꯆꯥꯛ ꯄꯨꯈꯝ ꯑꯗꯨ ꯑꯃꯨꯛ ꯂꯥꯛꯇꯨꯅ ꯂꯪꯊꯣꯔꯛꯏ꯫ ꯇꯣꯝꯕꯤꯁꯅꯥꯒꯤ ꯐꯃꯥꯡ ꯑꯗꯨ ꯄꯨꯡꯆꯥꯏ ꯍꯦꯛ ꯆꯥꯏꯅ ꯇꯥꯏ꯫ ꯑꯗꯨꯝꯅ ꯇꯧꯔꯝꯂꯒ ꯃꯇꯧ ꯂꯩꯕꯤ ꯃꯅꯤꯡ ꯊꯣꯡ ꯑꯗꯨ ꯍꯥꯡꯗꯣꯛꯇꯨꯅ ꯃꯥꯒꯤ ꯁꯪ ꯂꯩꯔꯤꯕ ꯑꯗꯣꯝꯗ ꯑꯃꯨꯛ ꯆꯠꯈ꯭ꯔꯦ꯫ ꯏꯪꯈꯣꯜꯁꯨ ꯆꯥꯎꯅ ꯂꯩꯅꯕꯅ ꯃꯅꯤꯡ ꯊꯪꯕꯗꯨ ꯎ ꯋꯥ ꯀꯌꯥ ꯍꯧꯔꯤꯕ ꯃꯐꯝ ꯑꯗꯨꯗ ꯃꯇꯧ ꯂꯩꯕꯤꯒꯤ ꯂꯥꯏ ꯁꯥꯟꯅꯐꯝ ꯁꯪ ꯁꯥꯗꯨꯅ ꯇꯣꯉꯥꯟꯅ ꯊꯝꯃꯤ꯫ ꯇꯣꯝꯕꯤꯁꯅꯥ ꯀꯞꯅ ꯀꯞꯅ ꯆꯥꯏꯔꯤꯕꯁꯤꯡꯗꯨ ꯂꯣꯏꯁꯤꯜꯂꯦ ꯍꯥꯏꯔꯒ ꯉꯥꯏꯍꯥꯛꯀꯤ ꯃꯇꯨꯡ ꯃꯩ ꯍꯧꯒꯠꯇꯨꯅ ꯆꯥꯛꯈꯨꯝꯗꯨꯗ ꯀꯞꯅ ꯀꯞꯅ ꯃꯩ ꯇꯤꯛꯂꯤ꯫ ꯃꯆꯤꯜꯗꯁꯨ ꯑꯁꯨꯝꯅ ꯃꯁꯣꯜꯂꯤ, "ꯐꯔꯔꯣꯏ, ꯐꯠꯇ꯭ꯔꯕ ꯑꯉꯥꯡꯅꯤ, ꯁꯦꯝꯗꯣꯛꯄ ꯌꯥꯔꯔꯣꯏ꯫ ꯃꯍꯥꯛ ꯊꯛꯇ ꯏꯆꯥ ꯏꯃꯧꯁꯨ ꯂꯩꯈꯤꯗ꯭ꯔꯦ꯫ ꯍꯧꯖꯤꯛꯅ ꯑꯍꯜ ꯑꯣꯏꯔꯕꯤ ꯑꯩꯕꯨ ꯃꯄꯥꯜ ꯊꯣꯛꯍꯟꯗꯈꯩ ꯌꯨꯝꯁꯤꯗ ꯃꯥꯒꯤ ꯃꯈꯥ ꯄꯣꯟꯅ ꯃꯤꯅꯥꯏ ꯑꯃꯒꯨꯝ ꯂꯦꯜꯂꯤ꯫ ꯍꯦꯛ ꯄꯣꯛꯂꯛꯄꯗꯒꯤ ꯍꯧꯅ ꯇꯣꯉꯥꯟꯕ ꯐꯠꯇꯕꯒꯤ ꯃꯇꯤꯛ ꯃꯌꯥꯏ ꯆꯦꯟꯅ ꯄꯣꯛꯂꯛꯄꯅꯤ꯫ ꯃꯇꯝꯗꯨ ꯅꯤꯡꯁꯤꯡꯂꯨꯕꯗ ꯑꯀꯤꯕ ꯐꯥꯎꯏ꯫ ꯈꯨꯜ ꯂꯩꯀꯥꯏꯁꯤꯒꯤ ꯃꯤꯑꯣꯏꯁꯤꯡꯅꯁꯨ ꯑꯩꯈꯣꯏꯕꯨ ꯀꯤ ꯍꯪꯒꯣꯏꯅ ꯆꯠꯂꯤ꯫ ꯂꯣꯏꯅꯅꯤꯡꯗꯦ꯫ ꯁꯣꯛꯅ ꯁꯝꯅꯕ ꯌꯥꯗ꯭ꯔꯕ ꯑꯃꯒꯨꯝ ꯏꯟꯊꯣꯛꯂꯤ꯫ ꯄꯨꯝꯅꯃꯛꯁꯦ ꯃꯍꯥꯛ ꯊꯛꯀꯤꯅꯤ꯫ ꯏꯁꯨ ꯑꯣꯏꯔꯕꯁꯨ ꯑꯩ ꯑꯣꯟꯁꯟꯅꯕ ꯑꯀꯤꯕ ꯐꯥꯎꯏ꯫ ꯊꯪꯅꯕꯒꯤ ꯌꯨꯝꯁꯤꯁꯨ ꯀꯨꯏꯔꯔꯣꯏ ꯑꯋꯥꯐꯝꯗ ꯇꯥꯔꯅꯤ꯫ ꯃꯤꯒꯤ ꯑꯐ ꯅꯨꯡꯉꯥꯏ ꯎꯕ ꯌꯥꯗꯕ ꯃꯥꯡ ꯇꯥꯛꯅꯕ ꯁꯤꯟꯕ ꯍꯥꯏꯕꯁꯦ ꯃꯥꯒꯤ ꯑꯄꯥꯝꯕꯅꯤ꯫ ꯑꯁꯣꯝꯗꯅ ꯃꯇꯧ ꯂꯩꯕꯤ ꯁꯪꯗꯨꯗ ꯆꯪꯂꯦ ꯍꯥꯏꯔꯒ ꯂꯥꯏ ꯐꯠꯇꯕ ꯁꯥꯟꯅꯗꯣꯏꯒꯤ ꯁꯦꯝ ꯁꯥꯔꯅꯤ꯫ ꯃꯃꯥꯡꯗꯅ ꯃꯩ ꯍꯧꯗꯨꯅ ꯊꯝꯂꯤ꯫ ꯂꯥꯏꯗꯤ ꯑꯃꯨꯕ ꯑꯃ ꯄꯨꯊꯣꯛꯇꯨꯅ ꯃꯇꯧ ꯂꯩꯕꯤꯅ, "ꯊꯝꯕꯥꯜ, ꯅꯪꯒꯤ ꯊꯋꯥꯏ ꯃꯤꯒ ꯊꯥꯅ ꯇꯔꯨꯛ, ꯅꯨꯃꯤꯠ ꯊꯥꯅ ꯂꯩꯔꯤ ꯃꯈꯩ ꯑꯩꯅ ꯁꯨꯝꯗꯨꯅ ꯐꯥꯖꯤꯟꯗꯨꯅ ꯊꯝꯂꯕꯅꯤ꯫ ꯂꯥꯏꯗꯤ ꯑꯁꯤꯗ ꯅꯪꯒꯤ ꯊꯋꯥꯏ ꯃꯤꯔꯦꯜ ꯍꯥꯞꯇꯨꯅꯅꯦ, ꯉꯁꯤ ꯀꯧꯕ ꯅꯨꯃꯤꯠꯁꯤꯗꯒꯤ ꯅꯈꯣꯡ ꯌꯦꯠ ꯊꯪꯕꯁꯦ ꯁꯤꯡꯗꯨꯅ ꯁꯣꯏꯅꯥꯏꯕꯤ ꯍꯥꯏꯕꯗꯣ ꯑꯣꯏꯔꯣꯀꯣ꯫" ꯂꯥꯏꯁꯣꯜꯁꯦ ꯃꯆꯤꯜꯗ ꯁꯣꯟꯗꯨꯅ ꯂꯥꯏꯗꯤ ꯑꯃꯨꯕꯗꯨꯒꯤ ꯃꯈꯣꯡ ꯌꯦꯠ ꯊꯪꯕꯗꯨꯗ ꯃꯈꯨꯠꯅ ꯑꯃꯨꯛꯇꯪ ꯃꯨꯛꯇꯨꯅ ꯂꯩꯊꯤ꯫ ꯑꯁꯣꯝꯗꯅ ꯊꯝꯕꯥꯜ ꯀꯣꯜ ꯐꯦꯡꯕ ꯂꯣꯏꯔꯦ ꯍꯥꯏꯔꯒ ꯏꯃꯨꯡ ꯆꯪꯒꯦ ꯍꯥꯏꯗꯅ ꯊꯣꯡꯖꯤꯜ ꯍꯦꯛ ꯀꯥꯟꯁꯤꯜꯂꯛꯄꯒ ꯃꯈꯣꯡꯗꯣ ꯂꯩꯊꯦꯛꯇꯨꯅ ꯇꯨꯁꯜꯂꯤ꯫ ꯊꯝꯕꯥꯜ ꯆꯩꯅꯥ ꯑꯗꯨꯅ ꯈꯣꯟꯖꯦꯜ ꯍꯧꯅ ꯃꯆꯥꯅꯤꯄꯥ ꯃꯅꯤꯕꯨ ꯀꯟꯅ ꯀꯧꯔꯛꯏ꯫ ꯅꯨꯔꯩ ꯃꯃꯥꯒꯤ ꯈꯣꯟꯖꯦꯜ ꯇꯥꯕꯗ ꯆꯦꯟꯁꯤꯜꯂꯛꯇꯨꯅ ꯇꯨꯔꯤꯕꯗꯨꯕꯨ ꯍꯨꯒꯠꯄꯤꯒꯦ ꯍꯦꯛ ꯇꯧꯕꯒ ꯊꯝꯕꯥꯜ ꯁꯣꯛꯂꯛꯀꯅꯨ ꯍꯥꯏꯕꯒꯤ ꯃꯇꯥꯒꯨꯝ ꯅꯨꯔꯩꯒꯤ ꯃꯈꯨꯠꯇꯨ ꯀꯟꯊꯣꯛꯏ꯫ ꯅꯨꯔꯩ ꯃꯕꯨꯡ ꯇꯥꯅꯕ ꯍꯥꯏꯗꯅ ꯀꯟꯅ ꯀꯟꯅ ꯀꯧꯔꯤ꯫ ꯃꯅꯤ ꯃꯆꯟꯅꯨꯄꯤꯅ ꯀꯧꯕ ꯇꯥꯔꯗꯨꯅ ꯆꯥꯛꯈꯨꯝ ꯇꯝꯅ ꯂꯥꯛꯂꯤ꯫ ꯇꯨꯗꯨꯅ ꯂꯩꯔꯤꯕ ꯃꯃꯥꯕꯨ ꯍꯨꯒꯠꯄꯤꯗꯨꯅ ꯃꯃꯥꯕꯨ ꯃꯈꯨꯠ ꯁꯝꯗꯨꯅ ꯃꯌꯥꯏ ꯀꯥꯒꯤ ꯁꯣꯐꯥ ꯂꯩꯔꯤꯕꯗꯨꯗ ꯐꯝꯍꯜꯂꯤ꯫ ꯊꯣꯏꯕꯁꯨ ꯃꯌꯥꯏ ꯀꯥꯗꯨꯗ ꯅꯨꯔꯩꯅ ꯀꯧꯔꯨꯕꯗꯒꯤ ꯂꯥꯛꯇꯨꯅ ꯊꯣꯏꯕꯅ, "ꯃꯃꯥ, ꯅꯪꯕꯨ ꯀꯩꯗꯧꯔꯒꯦꯅꯦ? ꯑꯩ ꯑꯁꯣꯝꯗ ꯊꯕꯛ ꯐꯝꯗꯒꯤ ꯀꯣꯜ ꯂꯥꯛꯄꯗꯒꯤꯅꯦ, ꯄꯥꯛꯅ ꯊꯝꯕ ꯌꯥꯗꯕꯗꯨꯗ ꯋꯥꯔꯤ ꯁꯥꯟꯅ ꯂꯩꯔꯨꯔꯦ꯫" ꯊꯝꯕꯥꯜꯅ, "ꯈꯣꯡꯁꯦ ꯂꯩꯊꯦꯛꯈ꯭ꯔꯦ꯫ ꯆꯩꯅꯥꯈꯣꯜꯁꯤꯅ ꯍꯧꯒꯠꯂꯒ ꯆꯠꯄꯁꯨ ꯉꯝꯗ꯭ꯔꯦ꯫" ꯊꯣꯏꯕꯅ, "ꯃꯅꯤ, ꯒꯥꯔꯤ ꯊꯧꯗꯣꯔꯛꯑꯣ꯫ ꯅꯃꯥꯁꯨ ꯍꯣꯁꯄꯤꯇꯥꯜ ꯄꯨꯅꯕ ꯇꯧꯁꯤ꯫" ꯃꯅꯤꯁꯨ, "ꯍꯣꯏ ꯕꯕꯥ꯫" ꯊꯣꯏꯕꯅ, "ꯅꯨꯔꯩ, ꯅꯪꯁꯨ ꯂꯥꯛꯑꯣ꯫ ꯅꯃꯥꯁꯨ ꯍꯣꯁꯄꯤꯇꯥꯜꯗ ꯄꯨꯅꯕ꯫" ꯊꯝꯕꯥꯜꯅ, "ꯃꯥꯗꯤ ꯂꯩꯍꯧꯔꯁꯅꯨ꯫ ꯌꯨꯝꯁꯦ ꯑꯩꯈꯣꯏ ꯂꯣꯏꯅ ꯊꯥꯗꯣꯛꯇꯨꯅ ꯆꯠꯄꯗꯤ ꯅꯨꯡꯉꯥꯏꯔꯣꯏ꯫" ꯅꯨꯔꯩ ꯃꯄꯥꯗ ꯅꯨꯡꯉꯥꯏꯇꯅ ꯌꯦꯡꯉꯤ꯫ ꯊꯣꯏꯕ ꯃꯆꯥꯒꯤ ꯃꯤꯠꯌꯦꯡꯗꯨ ꯈꯪꯗꯕꯗꯤ ꯅꯠꯇꯦ꯫ ꯃꯄꯥꯂꯣꯝꯗꯒꯤ ꯃꯅꯤꯅ ꯒꯥꯔꯤ ꯍꯣꯔꯟ ꯈꯣꯡꯂꯛꯄꯗꯨꯗ ꯊꯣꯏꯕ ꯊꯝꯕꯥꯜꯕꯨ ꯁꯝꯗꯨꯅ ꯀꯥꯗꯨꯗꯒꯤ ꯊꯣꯛꯈ꯭ꯔꯦ꯫ ꯅꯨꯔꯩ ꯊꯣꯡꯖꯤꯜ ꯃꯔꯨꯝꯗꯨꯗ ꯆꯠꯈꯤ꯫ ꯃꯈꯣꯏꯗꯨ ꯅꯨꯡꯉꯥꯏꯇꯅ ꯉꯥꯏꯍꯥꯛ ꯌꯦꯡꯂꯝꯂꯦ ꯍꯥꯏꯔꯒ ꯊꯣꯡꯖꯥꯎꯗꯨ ꯂꯣꯟꯁꯤꯜꯂꯝꯂꯒ ꯅꯨꯔꯩ ꯃꯥꯒꯤ ꯀꯥꯗ ꯆꯪꯒꯦ ꯍꯦꯛ ꯇꯧꯕꯒ ꯆꯥꯛꯈꯨꯝꯂꯣꯝꯗ ꯀꯅꯥꯒꯨꯝꯕ ꯑꯃ ꯆꯪꯈꯤꯕꯒꯨꯝꯅ ꯇꯧꯈꯤꯕꯗꯨ ꯎꯍꯧꯔꯦ꯫ ꯅꯨꯔꯩ ꯆꯥꯛꯈꯨꯝ ꯇꯝꯅ ꯂꯥꯛꯇꯨꯅ ꯑꯀꯣꯏꯕꯗꯨ ꯀꯣꯏꯌꯦꯡ ꯌꯦꯡꯏ꯫ ꯀꯅꯥꯁꯨ ꯂꯩꯕ ꯎꯗ꯭ꯔꯕꯗꯨꯗ ꯅꯨꯔꯩꯅ, "ꯍꯩꯃꯥ, ꯑꯩꯗꯤ ꯏꯀꯥꯎꯕꯨ ꯀꯥꯎꯏ꯫ ꯃꯅꯤꯡ ꯊꯣꯡꯁꯤꯗꯤ ꯂꯣꯟꯁꯤꯜꯂꯝꯗ꯭ꯔꯤꯅ꯫" ꯁꯤ ꯍꯥꯏꯔꯒ ꯃꯅꯤꯡ ꯊꯣꯡꯗꯨ ꯍꯦꯛ ꯂꯣꯟꯁꯤꯟꯒꯦ ꯇꯧꯕꯒ ꯃꯈꯣꯏꯒꯤ ꯃꯅꯤꯡꯂꯣꯝꯗ ꯍꯧꯔꯤꯕ ꯅꯣꯕꯥꯞ ꯄꯥꯝꯕꯤ ꯑꯗꯨꯗ ꯑꯉꯥꯡ ꯃꯆꯥ ꯀꯌꯥꯅ ꯀꯥꯈꯠꯇꯨꯅ ꯁꯥꯟꯅꯔꯤ꯫ ꯈꯔ ꯑꯃꯅ ꯎꯁꯥꯗꯨꯗ ꯃꯈꯣꯡ ꯌꯥꯟꯊꯗꯨꯅ ꯐꯝꯂꯤ꯫ ꯅꯨꯔꯩ ꯊꯣꯡ ꯂꯣꯟꯁꯤꯟꯅꯤ ꯀꯥꯎ ꯃꯈꯩ ꯃꯨꯟꯅ ꯌꯦꯡꯗꯨꯅ ꯂꯦꯞꯂꯤ꯫ ꯑꯗꯨꯝꯅ ꯂꯩꯔꯤꯉꯩ ꯃꯄꯥꯒꯤ ꯀꯣꯜ ꯈꯪꯂꯥꯛ ꯂꯥꯛꯄꯗꯨꯗ ꯈꯪꯄ꯭ꯔꯦꯛ ꯈꯪꯅ ꯀꯣꯜꯗꯨ ꯄꯥꯏꯈꯠꯂꯤ꯫ ꯅꯨꯔꯩ ꯄꯥꯈꯠꯅ ꯈꯣꯟꯖꯦꯜ ꯅꯤꯛꯅ, "ꯍꯦꯜꯂꯣ ꯕꯕꯥ꯫" ꯊꯣꯏꯕꯅ, "ꯏꯆꯥ ꯇꯣꯝꯕꯤ, ꯉꯁꯤ ꯑꯍꯤꯡꯁꯤꯃꯗꯤ ꯍꯣꯁꯄꯤꯇꯥꯜꯗ ꯂꯩꯕ ꯇꯥꯔꯦ꯫ ꯅꯪꯕꯨ ꯀꯩꯗꯧꯔꯒꯦꯅꯦ? ꯈꯣꯟꯖꯦꯜꯗꯣ ꯀꯩꯅꯣꯝ ꯏꯇꯧ ꯇꯧꯅ ꯇꯥꯏꯗ꯫" ꯅꯨꯔꯩꯅ, "ꯑꯩ ꯀꯩꯁꯨ ꯇꯧꯗꯤꯌꯦ ꯕꯕꯥ꯫" ꯊꯣꯏꯕꯅ, "ꯅꯪꯕꯨ ꯅꯊꯟꯇ ꯂꯩꯕ ꯀꯤꯕ꯭ꯔꯥꯅꯦ?" "ꯀꯤꯗꯦꯗ ꯕꯕꯥ꯫" "ꯍꯣ, ꯐꯔꯦ ꯐꯔꯦ, ꯑꯗꯨꯗꯤ ꯊꯣꯡ ꯊꯣꯡꯅꯥꯎꯁꯤꯡꯗꯣ ꯆꯦꯠꯅ ꯂꯣꯟꯁꯤꯜꯂꯒ ꯇꯨꯝꯃꯨꯀꯣ꯫" "ꯍꯣꯏ꯫" ꯁꯤ ꯍꯥꯏꯅꯗꯨꯅ ꯀꯣꯜꯗꯨ ꯊꯝꯅꯈ꯭ꯔꯦ꯫ ꯅꯨꯔꯩ ꯃꯅꯤꯡ ꯊꯣꯡꯗꯣ ꯑꯃꯨꯛ ꯂꯣꯟꯒꯦ ꯍꯥꯏꯗꯅ ꯃꯅꯤꯡꯂꯣꯝꯗ ꯌꯦꯡꯂꯨꯕ ꯃꯇꯝꯗꯗꯤ ꯉꯁꯥꯏ ꯃꯥꯅ ꯎꯈꯤꯕꯁꯤꯡꯗꯣ ꯑꯃꯨꯛ ꯂꯩꯔꯝꯗ꯭ꯔꯦ꯫ ꯊꯣꯡꯗꯣ ꯂꯣꯟꯁꯤꯜꯂꯝꯂꯦ ꯍꯥꯏꯔꯒ ꯃꯥꯒꯤ ꯀꯥ ꯇꯝꯅ ꯂꯥꯛꯇꯨꯅ ꯐꯃꯨꯡꯗꯨꯗ ꯀꯥꯈꯠꯇꯨꯅ ꯍꯤꯞꯊꯒꯦ ꯍꯦꯛ ꯇꯧꯕꯒ ꯃꯃꯥꯡ ꯊꯣꯡꯖꯥꯎꯗꯣ ꯀꯅꯥꯒꯨꯝꯕ ꯑꯃ ꯂꯥꯛꯄꯒꯨꯝꯅ ꯊꯣꯡꯗꯣ ꯊꯤꯜꯂꯛꯂꯤ꯫ ꯅꯨꯔꯩ ꯃꯁꯥꯗ ꯉꯁꯤ ꯎꯈꯤꯕ ꯑꯉꯥꯡꯁꯤꯡ ꯑꯗꯨ ꯃꯗꯨꯒꯤ ꯃꯑꯣꯡ ꯃꯇꯧ ꯑꯗꯨꯒ ꯊꯣꯡ ꯊꯤꯜꯂꯛꯂꯤꯕꯁꯤꯒ ꯈꯟꯖꯤꯜꯂꯨꯕꯗ ꯀꯤꯕ ꯍꯦꯟꯃꯟꯈꯤꯕꯅ ꯐꯩꯖꯨꯞꯇꯨ ꯀꯣꯛꯇꯣꯟ ꯐꯥꯎꯕ ꯆꯤꯡꯈꯠꯇꯨꯅ ꯀꯤꯅ ꯀꯤꯅ ꯂꯩꯔꯝꯕꯗꯒꯤ ꯇꯨꯝꯊꯈ꯭ꯔꯦ꯫ ꯑꯁꯣꯝꯗꯅ ꯃꯇꯧ ꯂꯩꯕꯤ ꯃꯈꯨꯠ ꯀꯥꯔꯟ ꯆꯠꯇꯨꯅ ꯃꯆꯤꯜꯗ ꯂꯥꯏꯁꯣꯜ ꯁꯣꯜꯂꯝꯕꯗꯨ ꯂꯣꯏꯁꯤꯟꯈ꯭ꯔꯦ꯫ ꯃꯆꯤꯜꯗ ꯅꯣꯛꯐꯦꯠ ꯇꯧꯅ, "ꯉꯁꯤꯒꯤꯗꯤ ꯁ꯭ꯋꯥꯏꯁꯤꯗ ꯂꯣꯏꯁꯤꯜꯂꯒꯦ꯫ ꯇꯞꯅ ꯇꯞꯅ ꯏꯃꯨꯡ ꯑꯁꯤꯕꯨ ꯃꯆꯦꯠ ꯇꯥꯅ ꯊꯨꯒꯥꯏꯕ ꯍꯥꯏꯕꯁꯦ ꯑꯩꯒꯤ ꯑꯄꯥꯝꯕꯅꯤ꯫ ꯊꯣꯏꯕ, ꯅꯪꯒꯤ ꯅꯊꯛꯇ ꯑꯩꯅ ꯀꯩꯗꯧꯔꯛꯄ ꯉꯝꯃꯤ ꯍꯥꯏꯕꯗꯣ ꯅꯃꯤꯠ ꯊꯤꯠꯅ ꯌꯦꯡꯉꯨ꯫" ꯋꯥꯍꯩꯁꯤ ꯍꯥꯏꯔꯒ ꯃꯇꯧ ꯂꯩꯕꯤ ꯈꯥꯡꯅ ꯈꯥꯡꯅ ꯅꯣꯛꯂꯤ꯫ ꯑꯁꯨꯝꯅ ꯇꯣꯝꯕꯤꯁꯅꯥꯁꯨ ꯆꯥꯛꯈꯨꯝꯒꯤ ꯐꯛꯂꯥꯡ ꯑꯗꯨꯗ ꯉꯥꯊꯗꯨꯅ ꯎꯏꯔꯝꯕꯗꯒꯤ ꯇꯨꯝꯊꯈꯤꯕ ꯈꯪꯍꯧꯗꯦ꯫ ꯃꯊꯪꯒꯤ ꯅꯨꯃꯤꯠꯅꯤ꯫ ꯊꯝꯕꯥꯜꯁꯨ ꯍꯣꯁꯄꯤꯇꯥꯜꯗꯒꯤ ꯄꯨꯊꯔꯛꯇꯨꯅ ꯃꯈꯣꯡꯗꯣ ꯁꯦꯛꯂꯤ ꯁꯦꯛꯂꯤ ꯏꯃꯨꯡ ꯑꯗꯣꯝꯗ ꯃꯆꯥꯅꯤꯄꯥ ꯃꯅꯤꯅ ꯁꯝꯗꯨꯅ ꯆꯪꯂꯛꯂꯤꯕꯗꯨ ꯎꯕꯗ ꯅꯨꯔꯩ ꯍꯔꯥꯎ ꯍꯔꯥꯎꯅ ꯃꯃꯥꯗ ꯀꯧꯏ꯫ ꯊꯝꯕꯥꯜ ꯈꯨꯝꯕꯩ ꯃꯍꯨꯠꯇ ꯅꯨꯔꯩꯗ ꯄꯩꯅ ꯌꯦꯡꯏ꯫ ꯃꯅꯤꯅ ꯃꯃꯥꯕꯨ ꯃꯈꯣꯏꯒꯤ ꯀꯥ ꯇꯝꯅ ꯁꯝꯗꯨꯅ ꯄꯨꯁꯟꯈ꯭ꯔꯦ꯫ ꯑꯗꯨꯝꯅ ꯂꯩꯔꯤꯉꯩ ꯊꯣꯏꯕꯁꯨ ꯏꯃꯨꯡ ꯆꯪꯂꯛꯄꯗ ꯅꯨꯔꯩꯅ ꯃꯃꯥ ꯆꯪꯈꯤꯕꯗꯨ ꯌꯦꯡꯗꯨꯅ ꯂꯩꯔꯤꯕꯗꯨꯗ ꯊꯣꯏꯕꯅ, "ꯀꯩꯗꯧꯔꯤ ꯏꯆꯥ ꯇꯣꯝꯕꯤꯌꯥ? ꯂꯥꯛꯎ, ꯅꯃꯥꯒꯤ ꯃꯅꯥꯛꯇ ꯆꯪꯉꯨꯁꯤꯅꯦ꯫" ꯅꯨꯔꯩ ꯃꯄꯥꯒ ꯄꯨꯟꯅ ꯊꯝꯕꯥꯜꯒꯤ ꯃꯅꯥꯛ ꯇꯝꯅ ꯆꯪꯉꯤ꯫ ꯃꯅꯤꯅ, "ꯅꯨꯔꯩ, ꯅꯪꯕꯨ ꯆꯥꯛ ꯊꯣꯡꯉꯕ꯭ꯔꯣ? ꯑꯩꯗꯤ ꯆꯥꯛ ꯌꯥꯝ ꯂꯥꯝꯃꯤ꯫" "ꯍꯣꯏ, ꯂꯣꯏꯔꯦ ꯇꯥꯆꯧ꯫ ꯆꯥꯛ ꯊꯤꯅꯅꯕ ꯇꯧꯔꯛꯂꯒꯦ꯫" ꯑꯁꯣꯝꯗꯅ ꯃꯇꯧ ꯂꯩꯕꯤ ꯐꯖꯕꯤꯒꯤ ꯃꯌꯨꯝ ꯇꯝꯅ ꯂꯥꯛꯂꯤ꯫ ꯐꯖꯕꯤꯅ ꯐꯤ ꯁꯨꯔꯒ ꯂꯩꯔꯤꯕꯗꯨ ꯎꯕꯗ ꯃꯪꯒꯣꯜꯗ ꯂꯩꯔꯤꯕ ꯃꯣꯔꯥꯗꯨ ꯂꯧꯗꯨꯅ ꯐꯖꯕꯤꯒꯤ ꯃꯅꯥꯛꯇ ꯐꯝꯃꯤ꯫ ꯐꯖꯕꯤꯅ, "ꯏꯆꯦꯗꯤ ꯅꯪ ꯂꯥꯛꯄꯒ ꯑꯃꯠꯇ ꯎꯍꯧꯗ꯭ꯔꯦꯗꯅ?" ꯃꯇꯧ ꯂꯩꯕꯤꯅ, "ꯀꯥꯏꯗꯩ ꯎꯔꯅꯤ? ꯐꯤꯗꯣ ꯊꯋꯥꯏ ꯇꯥꯅ ꯁꯨ ꯂꯩꯔꯒ꯫" ꯐꯖꯕꯤꯅ, "ꯑꯗꯣ ꯏꯃꯨꯡꯗꯣ ꯀꯔꯤ ꯐꯤꯕꯝ ꯌꯧꯔꯒꯦ?" ꯃꯇꯧ ꯂꯩꯕꯤꯅ, "ꯊꯝꯕꯥꯜꯗꯣ ꯍꯣꯁꯄꯤꯇꯥꯜ ꯌꯧꯔꯨꯔꯦ, ꯉꯔꯥꯡ ꯑꯩꯅ ꯃꯈꯣꯡ ꯊꯨꯗꯦꯛꯄꯗꯒꯤ꯫" ꯐꯖꯕꯤꯅ, "ꯌꯨꯝꯗꯨꯗ ꯃꯤ ꯂꯩꯕ ꯉꯝꯗꯅꯕ ꯇꯧ ꯍꯥꯏꯔꯒ ꯅꯪꯅ ꯇꯧꯔꯤꯗꯨꯅ ꯈꯔ ꯍꯦꯟꯃꯟꯗ꯭ꯔꯥ?" ꯃꯇꯧ ꯂꯩꯕꯤꯅ, "ꯀꯔꯤꯒꯤ ꯍꯦꯟꯃꯟꯕꯅꯣ? ꯍꯧꯗ ꯉꯥꯏꯔꯤ꯫ ꯊꯣꯏꯕꯅ ꯑꯋꯥꯐꯝꯗ ꯇꯥꯕꯗ ꯅꯠꯇꯅ ꯏꯃꯨꯡꯗꯣ ꯀꯥꯡꯈꯣꯡ ꯆꯥꯏꯕꯗꯨꯅꯤ ꯑꯩꯅ ꯌꯦꯡꯅꯤꯡꯂꯤꯕ꯫ ꯃꯈꯣꯏꯅ ꯑꯋꯥꯕ ꯇꯥꯕꯗꯨ ꯎꯔꯒꯅꯦ, ꯏꯆꯦꯅ ꯅꯍꯥꯟꯋꯥꯏ ꯋꯥꯈꯤꯕꯗꯨꯒꯤ ꯂꯃꯟ ꯁꯤꯡꯕ ꯁꯛꯏꯅꯤ꯫" ꯑꯗꯨꯝꯅ ꯋꯥꯔꯤ ꯁꯥꯟꯅꯔꯤꯉꯩ ꯅꯨꯔꯥꯕꯤ ꯏꯃꯨꯡꯗꯒꯤ ꯊꯣꯛꯂꯛꯇꯨꯅ, ꯅꯨꯔꯥꯕꯤꯅ, "ꯏꯗꯣꯝꯆꯥ ꯂꯥꯛꯄ ꯌꯥꯝꯅ ꯐꯔꯦ꯫ ꯉꯁꯤꯗꯤ ꯍꯟꯈ꯭ꯔꯅꯨ, ꯑꯦꯟꯁꯥꯡ ꯑꯍꯥꯎꯕ ꯑꯃ ꯆꯥꯅꯕ꯫" ꯃꯇꯧ ꯂꯩꯕꯤꯅ, "ꯑꯦꯟꯁꯥꯡꯗꯣ ꯑꯩꯅ ꯈꯪꯅ ꯂꯩꯔꯛꯂꯕꯅꯦ, ꯅꯪ ꯂꯧꯁꯤꯜꯂꯨꯔꯣ, ꯑꯩ ꯏꯃꯨꯡ ꯆꯪꯉꯝꯃꯒꯦ꯫ ꯘꯔꯤ ꯁꯣꯁꯦ ꯄꯨꯔꯒꯅꯦ, ꯘꯔꯤꯗꯣ ꯍꯥꯡꯗꯣꯛꯂꯒ ꯂꯧꯊꯣꯔꯛꯎ꯫" ꯑꯁꯨꯝꯅ ꯃꯇꯝꯗꯤ ꯍꯧꯖꯤꯟꯈꯤꯕ ꯈꯪꯍꯧꯗꯦ꯫ ꯅꯨꯡꯊꯤꯜꯒꯤ ꯃꯇꯝꯅꯤ꯫ ꯅꯨꯔꯩꯁꯨ ꯉꯔꯥꯡ ꯅꯣꯕꯥꯞ ꯄꯥꯝꯕꯤꯗ ꯎꯈꯤꯕꯗꯨ ꯀꯔꯤ ꯀꯔꯤ ꯂꯩꯒꯦ ꯍꯥꯏꯗꯨꯅ ꯌꯦꯡꯕ ꯅꯣꯕꯥꯞ ꯃꯈꯣꯡ ꯑꯗꯨ ꯇꯝꯅ ꯂꯥꯛꯂꯤ꯫ ꯇꯣꯝꯕꯤꯁꯅꯥꯗꯨ ꯃꯇꯝ ꯑꯗꯨꯗ ꯏꯪꯈꯣꯜꯗ ꯍꯧꯔꯤꯕ ꯃꯅꯥ ꯃꯁꯤꯡ ꯍꯦꯛꯇꯨꯅ ꯂꯩꯔꯝꯃꯤ꯫ ꯅꯨꯔꯩꯅ, "ꯑꯕꯣ, ꯑꯦꯟꯁꯥꯡ ꯍꯦꯛꯏꯕ꯭ꯔꯣ?" ꯇꯣꯝꯕꯤꯁꯅꯥꯅ, "ꯏꯕꯦꯝꯃ, ꯑꯗꯨꯗ ꯑꯗꯨꯝ ꯂꯩꯌꯨ, ꯑꯩꯈꯣꯏꯔꯣꯝꯗ ꯅꯈꯣꯡ ꯊꯥꯡꯖꯤꯜꯂꯛꯀꯅꯨ꯫" ꯋꯥꯍꯩꯁꯤ ꯍꯥꯏꯔꯝꯂꯒ ꯇꯣꯝꯕꯤꯁꯅꯥ ꯍꯥꯊꯨ ꯍꯥꯊꯨ ꯃꯌꯨꯝꯂꯣꯝꯗ ꯑꯃꯨꯛ ꯆꯪꯈꯤ꯫ ꯅꯨꯔꯩꯅ, "ꯀꯩꯗꯧꯕ ꯌꯥꯎꯔꯕꯖꯥꯠꯅꯣ? ꯑꯁꯨꯛ ꯀꯨꯏꯅ ꯂꯩꯕꯁꯦ ꯅꯣꯡꯃꯇ ꯆꯪꯊꯣꯛ ꯆꯪꯁꯤꯟ ꯇꯧꯕꯁꯨ ꯅꯠꯇꯦ꯫ ꯑꯩꯅ ꯄꯤꯛꯂꯤꯉꯩꯗ ꯑꯕꯣꯛꯁꯦ ꯈꯔ ꯈꯔ ꯎꯈꯤꯕꯗꯨ ꯅꯠꯇꯅ ꯀꯨꯏꯔꯦ ꯎꯈꯤꯗꯕ꯫ ꯑꯍꯜꯁꯨ ꯌꯥꯝꯅ ꯑꯣꯏꯁꯤꯜꯂꯝꯂꯦ꯫" ꯅꯨꯔꯩꯁꯨ ꯇꯣꯝꯕꯤꯁꯅꯥ ꯆꯪꯈꯤꯕꯗꯨ ꯉꯥꯏꯍꯥꯛ ꯌꯦꯡꯂꯝꯂꯒ ꯏꯃꯨꯡ ꯑꯗꯣꯝꯗ ꯆꯪꯒꯦ ꯍꯥꯏꯗꯨꯅ ꯌꯨꯝꯂꯣꯝꯗ ꯃꯥꯏ ꯑꯣꯟꯁꯤꯜꯂꯛꯄ ꯃꯇꯝꯗꯨꯗ ꯊꯝꯕꯥꯜ ꯁꯥꯎꯅ ꯅꯨꯔꯩꯗ ꯌꯦꯡꯂꯝꯂꯒ ꯃꯈꯣꯡ ꯁꯤꯛꯂꯤ ꯁꯤꯛꯂꯤ ꯏꯃꯨꯡꯗ ꯆꯪꯈꯤꯕꯗꯨꯗ ꯅꯨꯔꯩ ꯍꯥꯊꯨ ꯍꯥꯊꯨ ꯏꯃꯨꯡꯗ ꯆꯪꯂꯛꯄ ꯃꯇꯝꯗꯗꯤ ꯀꯅꯥꯁꯨ ꯂꯩꯔꯝꯗ꯭ꯔꯦ꯫ ꯅꯨꯔꯩ ꯃꯃꯥꯒꯤ ꯀꯥꯗ ꯆꯪꯂꯛꯄꯗꯗꯤ ꯊꯝꯕꯥꯜꯗꯤ ꯅꯨꯡꯉꯥꯏꯅ ꯇꯨꯝꯗꯨꯅ ꯂꯩꯔꯝꯃꯤ꯫ ꯅꯨꯔꯩ ꯃꯃꯥ ꯇꯨꯝꯂꯒ ꯂꯩꯔꯝꯕꯗꯨ ꯎꯕꯗ ꯃꯁꯥꯗ ꯁ꯭ꯋꯥꯏ ꯂꯥꯎꯏ꯫ ꯍꯧꯖꯤꯛ ꯎꯈꯤꯕꯗꯨꯅ ꯀꯅꯥ ꯑꯣꯏꯒꯗꯧꯔꯤꯕꯅꯣ ꯈꯟꯅ ꯂꯩꯔꯤꯉꯩ ꯊꯝꯕꯥꯜꯁꯨ ꯃꯤꯀꯞ ꯊꯣꯛꯂꯛꯄꯗ ꯅꯨꯔꯩꯅ ꯂꯦꯞꯇꯨꯅ ꯂꯩꯔꯝꯕꯗꯨ ꯎꯕꯗ ꯈꯪꯄ꯭ꯔꯦꯛ ꯈꯪꯏ꯫ ꯊꯝꯕꯥꯜꯅ, "ꯀꯩꯅꯣ ꯅꯪꯕꯣ, ꯉꯥꯎꯔꯕ꯭ꯔꯣ? ꯀꯥꯁꯤꯗ ꯆꯪꯉꯛꯑꯗꯤ ꯍꯧꯗꯣꯔꯛꯄꯁꯨ ꯌꯥꯏ, ꯇꯨꯃꯤꯟꯅ ꯂꯦꯞꯇꯨꯅ ꯂꯩꯔꯝꯂꯤꯕꯁꯤꯕꯣ?" ꯅꯨꯔꯩꯅ, "ꯏꯃꯥ, ꯅꯨꯡꯉꯥꯏꯅ ꯇꯨꯝꯕꯗꯨꯗ ꯍꯧꯗꯣꯔꯛꯇꯕꯅꯤ꯫" ꯊꯝꯕꯥꯜꯅ, "ꯌꯥꯔꯦ, ꯊꯣꯛꯈ꯭ꯔꯣ, ꯅꯪꯒꯤ ꯇꯧꯒꯗꯕ ꯅꯊꯧ ꯇꯧꯖꯔꯨꯔꯣ꯫" ꯅꯨꯔꯩ ꯏꯃꯨꯡꯒꯤ ꯆꯥꯏꯔꯤꯕꯁꯤꯡꯗꯣ ꯂꯣꯏꯁꯤꯟ ꯂꯣꯏꯁꯤꯟꯅ ꯃꯥꯅ ꯍꯟꯗꯛ ꯎꯔꯤꯕ ꯃꯌꯥꯝꯁꯤꯕꯨ ꯀꯔꯤꯅꯣ ꯍꯥꯏꯗꯅ ꯈꯜꯂꯤ꯫ ꯑꯗꯨꯝꯅ ꯋꯥꯈꯜ ꯈꯟꯅ ꯈꯟꯅ ꯋꯥꯏ ꯁꯤꯠꯇꯨꯅ ꯂꯩꯔꯤꯉꯩꯗ ꯊꯝꯕꯥꯜ ꯃꯈꯣꯡ ꯁꯦꯛꯂꯤ ꯁꯦꯛꯂꯤ ꯊꯣꯛꯂꯛꯄꯗ ꯎꯔꯤ꯫ ꯅꯨꯔꯩꯅ ꯋꯥꯏ ꯁꯤꯠꯂꯤꯅꯤꯅ ꯇꯧꯔꯤꯕꯗꯨ ꯃꯆꯤ ꯃꯆꯤ ꯆꯥꯏꯅ ꯇꯥꯁꯤꯜ ꯈꯣꯝꯖꯤꯟꯕꯒꯤ ꯃꯍꯨꯠꯇ ꯎꯪꯗꯨꯅ ꯊꯕꯛ ꯇꯧꯔꯤꯕꯗꯨ ꯋꯥꯈꯜ ꯑꯃꯗ ꯏꯇꯥꯎ ꯇꯥꯎꯕꯒꯨꯝ ꯂꯩꯔꯤꯕꯗꯨ ꯎꯕꯗ ꯊꯝꯕꯥꯜꯅ, "ꯊꯕꯛꯇꯣ ꯇꯧꯅꯤꯡꯗ꯭ꯔꯗꯤ ꯇꯧꯔꯨꯅꯨ꯫ ꯀꯅꯥꯒꯤ ꯋꯥꯈꯜꯗꯅꯣ ꯅꯪꯅ ꯊꯕꯛ ꯇꯧꯕꯒ ꯈꯣꯏꯖꯪꯗꯒꯩ ꯂꯩꯔꯤꯗꯨꯕꯣ?" ꯅꯨꯔꯩ ꯋꯥꯈꯜ ꯈꯪꯇꯥ ꯇꯥꯔꯛꯏ꯫ ꯃꯃꯥꯅ ꯈꯣꯜ ꯀꯜꯂꯞ ꯋꯥ ꯉꯥꯡꯂꯛꯄꯗꯨꯗ ꯅꯨꯔꯩꯁꯨ ꯃꯃꯥꯅ ꯁꯥꯎꯔꯛꯄ ꯇꯥꯔꯦ ꯈꯟ ꯊꯕꯛ ꯃꯌꯥꯝ ꯂꯩꯔꯤꯕꯗꯨ ꯄꯨꯛꯅꯤꯡ ꯆꯪꯅ ꯊꯨꯅ ꯂꯣꯏꯁꯤꯟꯅꯕ ꯍꯣꯠꯅꯖꯩ꯫ ꯑꯁꯨꯝꯅ ꯅꯨꯃꯤꯗꯥꯡꯒꯤ ꯃꯇꯝ ꯌꯧꯔꯛꯄꯗ ꯃꯇꯧ ꯂꯩꯕꯤ ꯅꯨꯔꯥꯕꯤ ꯐꯃꯨꯡꯗꯨꯗ ꯐꯝꯗꯨꯅ ꯋꯥꯔꯤ ꯁꯥꯟꯅꯔꯤ꯫ ꯅꯨꯔꯥꯕꯤꯅ, "ꯏꯗꯣꯝꯆꯥ, ꯑꯩ ꯉꯁꯤꯗꯤ ꯋꯥ ꯑꯃꯇ ꯍꯪꯒꯦ꯫ ꯏꯗꯣꯝꯆꯥꯗꯤ ꯋꯥꯐꯝꯁꯦ ꯈꯪꯂꯝꯒꯅꯤ ꯍꯥꯏꯗꯅ ꯈꯜꯂꯤ꯫" ꯃꯇꯧ ꯂꯩꯕꯤꯅ, "ꯀꯩ ꯋꯥꯅꯣ? ꯑꯃꯠꯇꯒ ꯅꯠꯇꯦ꯫ ꯃꯌꯥꯝ ꯍꯪꯉꯨ ꯀꯩꯅꯣ꯫ ꯑꯩꯅ ꯈꯪꯕꯈꯩ ꯂꯣꯏꯅ ꯈꯨꯝꯗꯣꯛꯁꯤ ꯃꯉꯥꯏꯗꯅ꯫" ꯅꯨꯔꯥꯕꯤ ꯆꯦꯞꯊꯔꯒ ꯃꯃꯥꯒꯤ ꯀꯥꯗ ꯃꯃꯥ ꯇꯨꯝꯈ꯭ꯔꯕ꯭ꯔꯥ ꯌꯦꯡꯂꯤ꯫ ꯐꯖꯕꯤ ꯇꯨꯝꯈꯤꯕ ꯎꯕꯗꯨꯗ ꯃꯈꯥ ꯇꯥꯅ ꯅꯨꯔꯥꯕꯤꯅ, "ꯋꯥꯐꯝꯁꯦ ꯏꯃꯥ ꯇꯥꯍꯟꯅꯤꯡꯗꯦ꯫ ꯏꯃꯥꯗ ꯍꯪꯉꯁꯨ ꯌꯥꯝꯅ ꯁꯥꯎꯔꯛꯏ꯫ ꯉꯁꯤ ꯐꯥꯎ ꯄꯥꯎꯈꯨꯝ ꯐꯪꯗ ꯂꯩꯔꯤ꯫" ꯃꯇꯧ ꯂꯩꯕꯤꯅ, "ꯅꯪꯅ ꯋꯥꯁꯤ ꯁꯨꯝ ꯀꯣꯏꯊꯣꯛꯑ ꯂꯩꯔꯦ꯫ ꯁꯠ ꯁꯠ ꯍꯥꯏꯔꯛꯑꯣ, ꯀꯩ ꯃꯇꯥꯡꯒꯤ ꯑꯣꯏꯔꯕꯅꯣ?" ꯅꯨꯔꯥꯕꯤꯅ, "ꯏꯗꯣꯝꯆꯥ, ꯑꯩꯒꯤ ꯄꯥꯕꯨꯡꯗꯣ ꯃꯁꯛ ꯈꯪꯍꯧꯕ꯭ꯔꯥ?" ꯃꯇꯧ ꯂꯩꯕꯤꯅ, "ꯎꯝ, ꯈꯪꯉꯤ, ꯑꯗꯨ ꯀꯩꯗꯧꯔꯒꯦ?" ꯅꯨꯔꯥꯕꯤꯅ, "ꯍꯧꯖꯤꯛ ꯀꯥꯏ ꯂꯩꯈ꯭ꯔꯒꯦ?" ꯃꯇꯧ ꯂꯩꯕꯤꯅ, "ꯍꯧꯖꯤꯛꯇꯤ ꯂꯩꯈꯤꯗ꯭ꯔꯦ꯫" ꯅꯨꯔꯥꯕꯤꯅ, "ꯏꯃꯥꯒ ꯀꯃꯥꯏꯅ ꯀꯥꯏꯅꯈꯤꯕꯅꯣ ꯁꯦꯡꯅ ꯍꯥꯏꯕꯤꯌꯨ꯫" ꯃꯇꯧ ꯂꯩꯕꯤꯅ, "ꯅꯪꯒꯤ ꯄꯥꯕꯨꯡꯒꯤ ꯃꯤꯡꯗꯤ ꯅꯥꯎꯆꯥ ꯀꯧꯕꯅꯤ꯫ ꯑꯩꯅ ꯍꯧꯖꯤꯛ ꯂꯩꯔꯤꯕ ꯌꯨꯝ ꯑꯗꯨꯒ ꯏꯪꯈꯣꯜ ꯊꯪꯅꯅ ꯂꯩꯔꯤ꯫" ꯅꯨꯔꯥꯕꯤꯅ, "ꯃꯇꯧ ꯀꯔꯝꯅ ꯌꯨꯝꯊꯪꯅꯕꯗ ꯑꯩꯒꯤ ꯏꯃꯥꯅ ꯂꯩꯔꯨꯔꯤꯕ?" ꯃꯇꯧ ꯂꯩꯕꯤꯅ, "ꯋꯥꯔꯤ ꯃꯈꯥ ꯍꯥꯏꯔꯛꯈꯤꯒꯦꯁꯦ꯫ ꯊꯣꯏꯕꯒꯤ ꯃꯅꯥꯎ ꯅꯤꯄꯥ ꯅꯥꯎꯆꯥꯗ ꯂꯩꯔꯕ ꯃꯇꯨꯡꯅꯦ, ꯅꯣꯡꯃ ꯆꯦꯀꯣꯜꯒꯤ ꯊꯕꯛ ꯁꯨꯔꯤꯕ ꯃꯤꯌꯥꯝꯗꯨꯒꯤ ꯃꯃꯥꯡꯗ ꯊꯣꯏꯕꯅ ꯅꯥꯎꯆꯥꯕꯨ ꯇꯝꯊꯤꯅ ꯐꯨꯈꯤ꯫ ꯆꯦꯛ ꯍꯨꯔꯥꯟꯗꯨꯅ ꯂꯣꯟꯅ ꯀꯔꯕꯥꯔ ꯇꯧꯔꯝꯃꯤ ꯍꯥꯏꯕꯒꯤ ꯅꯃꯥꯗ ꯅꯥꯎꯆꯥ ꯏꯀꯥꯏꯕꯒꯤ ꯃꯌꯥꯏꯅꯅꯦ, ꯃꯊꯟꯇ ꯊꯧꯔꯤ ꯌꯥꯟꯗꯨꯅ ꯁꯤꯖꯈꯤ꯫ ꯅꯣꯏꯒꯤ ꯌꯨꯝꯗꯤ ꯏꯝꯐꯥꯜꯗ ꯂꯩꯔꯝꯕꯅꯤ꯫ ꯃꯗꯨꯒꯤ ꯃꯇꯨꯡ ꯏꯪꯈꯣꯜ ꯂꯩꯗꯨꯅ ꯃꯐꯝ ꯑꯁꯤꯗ ꯂꯩꯔꯛꯈꯤꯕꯅꯤ꯫" ꯅꯨꯔꯥꯕꯤꯅ, "ꯑꯗꯨꯗꯤ ꯌꯨꯝꯊꯪꯅꯔꯤꯕ ꯃꯤꯑꯣꯏꯁꯤꯡ ꯑꯗꯨꯗꯤ ꯏꯗꯣꯝꯆꯥꯕꯨ ꯃꯁꯛ ꯈꯪꯗꯕ꯭ꯔꯥ?" ꯃꯇꯧ ꯂꯩꯕꯤꯅ, "ꯑꯩꯗꯤ ꯅꯣꯡꯃꯇ ꯏꯆꯦꯒꯤ ꯃꯅꯥꯛꯇ ꯆꯠꯂꯨꯗꯦ꯫ ꯌꯨꯝꯗ ꯑꯕꯣꯛꯀ ꯑꯗꯨꯝ ꯂꯩꯔꯛꯏ꯫ ꯏꯆꯦ ꯆꯦꯜꯂꯦ ꯍꯥꯏꯕꯩ ꯄꯥꯎ ꯍꯦꯛ ꯍꯥꯏꯗꯣꯛꯄ ꯂꯥꯛꯄꯒꯅꯦ, ꯑꯗꯨꯝ ꯏꯟꯊꯣꯛꯈꯤꯕꯅꯤ꯫ ꯅꯣꯡꯃꯇ ꯏꯆꯦꯕꯨ ꯂꯧꯈꯠꯄꯤꯈꯤꯗꯦ꯫ ꯑꯗꯨꯅꯅꯤ ꯑꯩꯅ ꯑꯕꯣꯛꯄꯨ ꯐꯖꯅ ꯂꯣꯏꯅꯗ꯭ꯔꯤꯁꯦ꯫ ꯅꯣꯏ ꯁꯤꯗ ꯂꯩꯔꯤ ꯈꯪꯕꯁꯨ ꯅꯪꯒꯤ ꯄꯥꯕꯨꯡ ꯂꯩꯈꯤꯗ꯭ꯔꯕ ꯃꯇꯨꯡ ꯅꯣꯡꯃ ꯏꯆꯦꯒ ꯑꯩꯒ ꯀꯩꯊꯦꯜꯗ ꯊꯦꯡꯅꯕꯗꯒꯤ ꯈꯪꯕꯅꯦ꯫ ꯏꯆꯦꯒꯤ ꯅꯨꯡꯉꯥꯏꯇꯕ ꯋꯥꯔꯤ ꯄꯨꯝꯕ ꯇꯥꯔꯕ ꯃꯇꯨꯡꯗꯅꯦ, ꯃꯍꯩ ꯇꯧꯗꯨꯅ ꯊꯣꯏꯕꯒꯤ ꯏꯃꯨꯡꯕꯨ ꯑꯋꯥꯐꯝꯗ ꯇꯥꯅꯕ ꯍꯥꯏꯗꯅ ꯏꯆꯦꯒ ꯑꯩꯒꯅ ꯁꯤꯟꯅꯕ ꯊꯕꯛꯅꯤ꯫" ꯅꯨꯔꯥꯕꯤꯅ, "ꯏꯗꯣꯝꯆꯥꯗꯤ ꯀꯥꯏꯗꯩ ꯇꯝꯃꯨꯔꯤꯕ ꯃꯍꯩꯅꯣ? ꯍꯧꯖꯤꯛ ꯃꯇꯝꯗꯕꯨ ꯃꯍꯩꯒꯤ ꯀꯥꯟꯅꯕ ꯂꯩꯔꯤꯕ꯭ꯔꯣ?" ꯃꯇꯧ ꯂꯩꯕꯤꯅ, "ꯀꯁꯥꯔꯗ ꯏꯃꯥꯟꯅꯕꯤ ꯑꯃ ꯂꯩꯔꯝꯃꯦ꯫ ꯍꯧꯖꯤꯛꯄꯨꯗꯤ ꯃꯌꯨꯝ ꯃꯥꯏꯀꯩ ꯄꯥꯟꯈ꯭ꯔꯦ꯫ ꯃꯇꯝꯗꯨꯗ ꯑꯩꯅ ꯏꯃꯥꯟꯅꯕꯤꯒꯤ ꯃꯌꯨꯝꯗ ꯂꯩꯔꯤꯉꯩꯗꯅꯦ, ꯏꯃꯥꯟꯅꯕꯗꯨꯒꯤ ꯃꯄꯥꯁꯦ ꯑꯃꯥꯏꯕ ꯌꯥꯝꯅ ꯈꯪ ꯍꯩꯕ ꯑꯃ ꯑꯣꯏꯔꯝꯃꯤ꯫ ꯃꯗꯨꯗꯒꯤ ꯇꯝꯈꯤꯕꯅꯤ꯫ ꯑꯗꯨꯒ ꯐꯅ ꯌꯥꯝꯅ ꯆꯥꯎꯈꯠꯂꯕꯁꯨ ꯐꯠꯇꯕ ꯃꯍꯩꯗꯤ ꯃꯨꯠꯄ ꯅꯥꯏꯗꯅ ꯂꯩꯔꯒꯅꯤ꯫ ꯉꯁꯤ ꯐꯥꯎꯕꯗ ꯂꯝꯇꯥ ꯊꯥ ꯌꯧꯔꯛꯄ ꯈꯨꯗꯤꯡꯒꯤ ꯁꯥꯔꯣꯏ ꯈꯥꯡꯕꯒꯤ ꯆꯠꯅꯕꯤꯁꯦ ꯆꯥꯔꯣꯜ ꯁꯨꯔꯣꯜ ꯀꯌꯥꯅ ꯂꯦꯞꯄ ꯂꯩꯇꯅ ꯄꯥꯡꯊꯣꯛꯅꯔꯤ꯫ ꯃꯁꯤꯅ ꯇꯥꯛꯄꯗꯤ ꯂꯥꯏ ꯑꯐꯕ ꯂꯩꯔꯕꯗꯤ ꯂꯥꯏ ꯐꯠꯇꯕ ꯂꯩꯒꯅꯤ ꯇꯥꯛꯂꯤꯕꯅꯤ꯫" ꯅꯨꯔꯥꯕꯤꯅ, "ꯏꯗꯣꯝꯆꯥ, ꯑꯩꯒꯤ ꯄꯥꯕꯨꯡ ꯂꯩꯈꯤꯗꯕꯒꯤ ꯋꯥ ꯇꯥꯕꯗ ꯏꯁꯥꯗ ꯂꯃꯜ ꯈꯨꯝꯅꯤꯡꯕ ꯑꯃꯗꯤ ꯄꯣꯛꯏ꯫" ꯃꯇꯧ ꯂꯩꯕꯤꯅ, "ꯏꯗꯣꯝꯆꯥ ꯑꯗꯨꯝ ꯇꯧꯔꯛꯀꯦ ꯌꯦꯡꯉꯣ, ꯑꯗꯨꯒꯤꯗꯤ ꯀꯩꯝ ꯈꯜꯂꯨꯅꯨ꯫ ꯅꯪꯒꯤ ꯃꯊꯧ ꯇꯥꯔꯛꯂꯕꯁꯨ ꯑꯩꯅ ꯍꯥꯏꯔꯛꯀꯅꯤꯗ꯫ ꯐꯔꯦ, ꯑꯗꯨꯗꯤ ꯇꯨꯝꯅꯕ ꯇꯧꯔꯁꯤ꯫" ꯑꯁꯨꯝ ꯇꯧꯅ ꯅꯨꯃꯤꯠ ꯑꯗꯨꯃꯁꯨ ꯍꯧꯈꯤ꯫ ꯃꯊꯪꯒꯤ ꯅꯨꯃꯤꯠꯅꯤ꯫ ꯑꯁꯣꯝꯗꯅ ꯊꯣꯏꯕ ꯃꯆꯤꯜ ꯑꯗꯨꯗ ꯁꯣꯜꯂꯤ꯫ "ꯍꯧꯖꯤꯛ ꯐꯥꯎꯕ ꯇꯨꯝꯕ ꯍꯧꯒꯠꯇꯕ ꯑꯉꯥꯡꯁꯤꯕꯨ ꯀꯔꯝꯕ ꯑꯉꯥꯡꯅꯣ? ꯅꯍꯥꯟꯋꯥꯏꯗꯤ ꯑꯁꯨꯝꯅ ꯇꯧꯔꯝꯕ ꯅꯠꯇꯦ꯫" ꯑꯗꯨꯝꯅ ꯉꯥꯡꯗꯨꯅ ꯂꯩꯔꯤꯉꯩ ꯃꯅꯤ ꯍꯀꯥꯝ ꯋꯥ ꯋꯥ ꯆꯟꯗꯨꯅ ꯊꯣꯛꯂꯛꯏ ꯃꯥꯡꯒꯣꯜꯂꯣꯝꯗ꯫ ꯊꯣꯏꯕꯅ, "ꯍꯧꯖꯤꯛꯇ ꯍꯧꯒꯠꯂꯛꯂꯤꯕꯅꯤꯅꯦ ꯍꯥ? ꯑꯩꯅ ꯅꯉꯣꯟꯗ ꯉꯔꯥꯡ ꯊꯕꯛ ꯑꯔꯨꯕ ꯑꯃ ꯆꯠꯀꯗꯕ ꯂꯩ ꯍꯥꯏꯕ ꯅꯠꯇ꯭ꯔꯣ?" ꯃꯅꯤꯅ, "ꯕꯕꯥ ꯅꯊꯟꯗ ꯆꯠꯄ ꯀꯩꯗꯧꯒꯦ? ꯊꯕꯛ ꯑꯃ ꯇꯧꯕ ꯃꯇꯝꯗ ꯑꯩ ꯁꯨꯝ ꯉꯥꯏ ꯂꯩꯔꯗꯤ ꯌꯥꯔꯔꯣꯏꯗ꯫" ꯊꯣꯏꯕꯅ, "ꯀꯔꯤ ꯍꯥꯏꯕ? ꯅꯄꯥ ꯑꯩꯅ ꯉꯥꯡꯕ ꯁꯛꯄꯗ ꯆꯤꯟꯊꯛꯇ ꯈꯨꯝꯕ ꯁꯥꯔꯗꯅ ꯃꯅꯤꯒꯤ ꯃꯃꯥꯏꯗꯨꯗ ꯈꯨꯄꯥꯛꯅ ꯊꯥꯈꯤꯕ ꯈꯪꯍꯧꯗꯦ꯫ ꯑꯗꯨꯝꯅ ꯃꯄꯥ ꯃꯆꯥꯗꯨ ꯈꯠꯅꯕꯒꯤ ꯃꯈꯣꯜ ꯇꯥꯕꯗ ꯊꯝꯕꯥꯜ ꯈꯣꯡ ꯁꯦꯛꯂꯤ ꯁꯦꯛꯂꯤ ꯏꯃꯨꯡꯗꯒꯤ ꯊꯣꯛꯂꯛꯇꯨꯅ ꯊꯣꯏꯕꯒꯤ ꯃꯃꯥꯏꯗ ꯈꯨꯄꯥꯛꯅ ꯑꯃꯨꯛ ꯊꯥꯏ꯫ ꯅꯨꯔꯩ ꯏꯃꯨꯡꯗꯒꯤ ꯊꯣꯛꯂꯛꯇꯨꯅ ꯃꯄꯥꯒ ꯃꯃꯥꯒ ꯈꯠꯅꯩꯗꯣ ꯑꯃꯨꯛ ꯈꯥꯝꯃꯤ꯫ ꯊꯝꯕꯥꯜꯅ ꯅꯨꯔꯩꯕꯨ ꯂꯥꯛꯇꯅ ꯏꯟꯊꯣꯔꯛꯄꯗꯨꯗ ꯐꯛꯂꯥꯡꯗ ꯂꯩꯕꯥꯛꯇ ꯌꯩꯁꯤꯟꯗꯨꯅ ꯏ ꯊꯣꯛꯂꯤ꯫ ꯃꯅꯤ ꯃꯆꯟꯅꯨꯄꯤꯕꯨ ꯍꯨꯒꯠꯄꯤꯗꯨꯅ ꯃꯅꯤꯅ, "ꯏꯃꯥ, ꯅꯪ ꯇꯧꯔꯤꯁꯤ ꯀꯔꯤꯅꯣ? ꯏꯆꯟꯁꯤꯅ ꯀꯔꯤ ꯂꯥꯟꯈ꯭ꯔꯒꯦ? ꯑꯗꯨꯒ ꯀꯔꯤꯒꯤꯅꯣ ꯍꯅꯨꯊꯪꯗ ꯕꯕꯥꯒ ꯏꯃꯥꯒ ꯈꯠꯅꯔꯤꯁꯤꯅ?" ꯊꯝꯕꯥꯜꯅ, "ꯅꯆꯟꯅꯨꯄꯤꯒꯤ ꯋꯥꯍꯧꯗꯒꯤꯅꯤ꯫ ꯅꯄꯥꯅ ꯅꯪꯕꯨ ꯅꯨꯡꯁꯤꯕ ꯉꯝꯗ꯭ꯔꯤꯕꯁꯦ ꯅꯆꯟꯁꯤꯒꯤ ꯈꯛ ꯈꯟꯕꯒꯤꯅꯤ꯫ ꯅꯪꯉꯣꯟꯗ ꯈꯨꯠ ꯊꯥꯗꯨꯅ ꯌꯦꯛꯅꯕꯒꯨꯝ ꯎꯔꯤꯕꯁꯦ꯫" ꯃꯅꯤꯅ, "ꯀꯩꯅꯣ ꯏꯃꯥ, ꯏꯃꯥꯅ ꯍꯥꯏꯔꯤꯕꯣ? ꯕꯕꯥꯅ ꯑꯩꯉꯣꯟꯗ ꯐꯨꯈꯤꯕꯁꯨ ꯂꯩꯇꯦ꯫ ꯑꯩꯗꯤ ꯏꯃꯥꯒ ꯕꯕꯥꯒ ꯈꯠꯅꯩ ꯍꯥꯏꯕꯗꯨꯗ ꯍꯧꯖꯤꯛꯇ ꯈꯥꯝꯕ ꯊꯣꯛꯂꯛꯏꯁꯤꯅꯤ꯫" ꯅꯨꯔꯩ ꯃꯕꯨꯡꯗ ꯉꯛꯅ ꯌꯦꯡꯂꯤ꯫ ꯊꯣꯏꯕꯁꯨ ꯁꯥꯎꯅ ꯂꯩꯔꯤ꯫ ꯃꯅꯤꯅ, "ꯕꯕꯥ, ꯊꯕꯛ ꯆꯠꯂꯣꯏꯗ꯭ꯔꯣ? ꯏꯃꯥꯒ ꯑꯣꯟꯁꯤꯟꯅꯗꯨꯅ ꯑꯃꯨꯛ ꯈꯠꯅꯔꯨꯔꯅꯨꯀꯣ꯫" ꯅꯨꯔꯩꯕꯨ ꯃꯅꯤꯅ ꯏꯃꯨꯡꯗ ꯄꯨꯁꯤꯜꯂꯛꯇꯨꯅ ꯂꯥꯏꯕꯛꯇ ꯁꯣꯛꯂꯤꯕꯗꯨ ꯍꯤꯗꯥꯛ ꯍꯥꯞꯄꯤꯔꯤ꯫ ꯅꯨꯔꯩꯅ, "ꯇꯥꯆꯧ, ꯅꯪꯕꯨ ꯉꯔꯥꯡ ꯕꯕꯥꯅ ꯑꯌꯨꯛ ꯉꯟꯇꯥ ꯊꯕꯛ ꯆꯠꯁꯤ ꯍꯥꯏꯈꯤꯕꯗꯥꯏꯅꯦ?" "ꯅꯨꯡꯗꯥꯡ ꯆꯥꯛ ꯆꯥꯃꯤꯟꯅꯕꯗ꯫" ꯃꯅꯤꯅ, "ꯏꯆꯟ, ꯅꯪꯁꯤ ꯉꯥꯎꯔꯕ꯭ꯔꯣ? ꯑꯩꯗꯤ ꯉꯔꯥꯡ ꯅꯨꯃꯤꯗꯥꯡꯁꯦ ꯏꯁꯥ ꯅꯨꯡꯉꯥꯏꯇꯦ ꯍꯥꯏꯗꯅ ꯆꯥꯛ ꯆꯥꯗꯈꯩ ꯉꯟꯇꯥꯅ ꯇꯨꯝꯕ ꯆꯪꯈ꯭ꯔꯤꯕꯗꯨꯗꯤ꯫" ꯅꯨꯔꯩꯅ, "ꯊꯕꯛ ꯆꯠꯁꯤ ꯍꯥꯏꯔꯒ ꯕꯕꯥꯅ ꯇꯥꯆꯧ ꯌꯥꯍꯧ ꯊꯦꯡꯅ ꯍꯧꯒꯠꯂꯛꯄꯗꯒꯤ ꯈꯨꯄꯥꯛꯅ ꯊꯥꯈꯤꯕꯗꯨꯗꯤ ꯅꯥꯗ꯭ꯔꯣ?" "ꯌꯥꯔꯦꯁꯤ ꯍꯅꯨꯕꯤ, ꯍꯤꯗꯥꯛ ꯍꯥꯞꯄ ꯂꯣꯏꯔꯕꯅꯤ꯫ ꯑꯩ ꯏꯁꯥ ꯑꯃꯨꯛꯇꯪ ꯁꯦꯡꯗꯣꯛꯂꯨꯈꯤꯒꯦ꯫ ꯅꯪꯒ ꯋꯥꯔꯤ ꯁꯨꯝ ꯁꯥꯟꯅ ꯂꯩꯔꯗꯤꯅꯦ, ꯑꯩ ꯉꯥꯎꯔꯛꯑꯅꯤ꯫ ꯕꯕꯥꯅ ꯈꯨꯄꯥꯛꯅ ꯊꯥꯔꯤꯗꯨꯗꯤ ꯏꯃꯥꯗꯅꯤ꯫ ꯑꯩꯅ ꯈꯠꯅꯕ ꯃꯈꯣꯜ ꯇꯥꯕꯗꯒꯤ ꯈꯥꯝꯕ ꯊꯣꯛꯆꯔꯛꯂꯒ꯫" ꯅꯨꯔꯩꯅ, "ꯀꯩꯅꯣ ꯍꯟꯗꯛ ꯑꯩꯈꯣꯏꯒꯤ ꯏꯃꯨꯡꯁꯤꯗ ꯇꯧꯔꯤꯕ, ꯊꯣꯛꯂꯤꯕ ꯊꯧꯗꯣꯛꯁꯤꯡꯁꯤꯕꯣ? ꯅꯍꯥꯟꯅ ꯏꯃꯥꯅꯤ ꯈꯟꯅ ꯏꯃꯨꯡꯗ ꯆꯪꯂꯛꯄ ꯃꯇꯝꯗꯅ ꯇꯨꯝꯗꯨꯅ ꯂꯩꯔꯝꯕ, ꯉꯔꯥꯡꯅ ꯆꯥꯛ ꯆꯥꯕ ꯌꯥꯎꯔꯤꯕꯗꯨꯅ ꯇꯥꯆꯧ ꯅꯠꯇꯦ ꯍꯥꯏꯕ꯫ ꯑꯩ ꯉꯥꯎꯔꯒ ꯆꯠꯇꯧ ꯃꯥꯟꯁꯤꯜꯂꯛꯂꯦ꯫ ꯑꯗꯨꯕꯨ ꯏꯃꯨꯡꯁꯤꯗ ꯃꯍꯧꯁꯥ ꯅꯠꯇꯕ ꯊꯧꯗꯣꯛ ꯀꯌꯥ ꯊꯣꯛꯂꯛꯂꯤꯁꯤꯅꯗꯤ ꯀꯔꯤꯒꯨꯝꯕ ꯈꯔ ꯂꯩꯒꯗ꯭ꯔꯥ ꯍꯥꯏꯗꯅ ꯈꯜꯂꯤ꯫" ꯊꯣꯏꯕꯅ, "ꯀꯩꯗꯧꯔꯒꯦ ꯏꯆꯥ ꯇꯣꯝꯕꯤ? ꯅꯆꯤꯜꯗ ꯃꯨꯔꯨꯝ ꯃꯨꯔꯨꯝ ꯁꯣꯟꯗꯨꯅ ꯂꯩꯔꯤꯕꯗꯨꯕꯣ? ꯀꯌꯥꯝ ꯊꯤꯅ ꯁꯣꯛꯂꯒꯦ ꯁꯤ ꯏꯆꯥꯕꯣ? ꯍꯣꯁꯄꯤꯇꯥꯜ ꯆꯠꯂꯨꯁꯤ ꯍꯥꯏꯕ꯭ꯔꯥ?" ꯅꯨꯔꯩꯅ, "ꯕꯕꯥ, ꯑꯩ ꯀꯩꯁꯨ ꯇꯧꯗꯤꯌꯦ, ꯌꯥꯝꯅ ꯁꯣꯛꯄꯁꯨ ꯅꯠꯇꯦ꯫" ꯊꯣꯏꯕꯅ, "ꯏꯆꯥ ꯇꯣꯝꯕꯤ, ꯅꯪ ꯅꯃꯥꯒ ꯃꯥꯟꯅꯒꯅꯨꯀꯣ꯫ ꯅꯃꯥꯅ ꯉꯥꯡꯁꯛꯏ ꯍꯥꯏꯗꯅ ꯂꯥꯟꯅ ꯈꯟꯕ ꯌꯥꯗꯦꯀꯣ꯫ ꯐꯔꯦ, ꯐꯔꯦ, ꯕꯕꯥ ꯊꯕꯛ ꯆꯠꯅꯅꯕ ꯂꯣꯏꯁꯤꯜꯂꯨꯈꯤꯒꯦꯀꯣ꯫" ꯅꯨꯔꯩꯅ, "ꯕꯕꯥ, ꯆꯥꯛ ꯊꯤꯔꯝꯂꯒꯦ ꯑꯗꯨꯗꯤ꯫" ꯊꯣꯏꯕꯅ, "ꯏꯄꯥ ꯆꯥꯛ ꯆꯥꯔꯔꯣꯏ, ꯊꯦꯡꯉꯦ꯫ ꯅꯕꯨꯡ ꯑꯉꯥꯎꯕꯁꯤ ꯉꯥꯏꯕꯗꯅꯦ ꯃꯇꯝ ꯐꯅꯌꯥꯝ ꯃꯥꯡꯈ꯭ꯔꯦ꯫ ꯏꯄꯥ ꯍꯣꯔꯦꯜ ꯅꯨꯃꯤꯗꯥꯡ ꯉꯟꯅ ꯆꯥꯔꯒꯦ꯫ ꯏꯄꯥꯅ ꯍꯜꯂꯛꯄꯗ ꯅꯪ ꯆꯥꯛ ꯂꯣꯏꯔꯝꯃꯨꯀꯣ꯫" ꯑꯁꯨꯝꯅ ꯅꯨꯡꯊꯤꯜ ꯋꯥꯏꯔꯝꯒꯤ ꯃꯇꯝ ꯑꯗꯨꯗ ꯅꯨꯔꯩ ꯏꯁꯤꯡ ꯁꯣꯛꯅꯕ ꯁꯅꯥꯕꯨꯜ ꯑꯃ ꯄꯨꯔꯦ ꯍꯥꯏꯔꯒ ꯃꯃꯥꯡ ꯄꯨꯈ꯭ꯔꯤ ꯇꯝꯅ ꯂꯥꯛꯂꯤ꯫ ꯄꯨꯈ꯭ꯔꯤ ꯃꯄꯥꯜꯗꯨꯗ ꯇꯣꯝꯕꯤꯁꯅꯥꯅ ꯑꯁꯣꯛꯄ ꯏꯁꯤꯡ ꯑꯗꯨꯅ ꯃꯅꯥꯛꯇ ꯊꯝꯂꯦ ꯍꯥꯏꯔꯒ ꯐꯝꯗꯨꯅ ꯂꯩꯔꯤ꯫ ꯃꯃꯤꯠꯇꯒꯤ ꯇꯥꯔꯛꯂꯤꯕ ꯃꯄꯤ ꯑꯗꯨꯁꯨ ꯇꯩꯊꯣꯛꯆꯩ꯫ ꯂꯩꯔꯝꯂꯤꯕ ꯃꯑꯣꯡꯗꯨ ꯎꯕꯗ ꯅꯨꯔꯩ ꯇꯣꯝꯕꯤꯁꯅꯥꯒꯤ ꯃꯅꯥꯛꯇ ꯐꯝꯊꯔꯛꯇꯨꯅ ꯇꯞꯅ ꯀꯧꯔꯛꯏ, "ꯑꯕꯣꯛ, ꯀꯩꯗꯧꯕ ꯌꯥꯎꯔꯒꯦ? ꯑꯩꯅ ꯅꯍꯥꯟ ꯀꯧꯕꯁꯨ ꯑꯕꯣꯛꯇꯤ ꯍꯟꯅ ꯌꯦꯡꯉꯝꯗ ꯌꯨꯝꯗ ꯑꯗꯨꯝ ꯆꯪꯈꯤ꯫" ꯇꯣꯝꯕꯤꯁꯅꯥ ꯅꯨꯔꯩꯗ ꯑꯣꯟꯁꯤꯜꯂꯛꯇꯨꯅ ꯋꯥ ꯃꯈꯥ ꯇꯥꯔꯛꯏ, "ꯏꯁꯨꯕꯨ ꯅꯨꯡꯁꯤꯕꯒꯤ, ꯑꯋꯥꯐꯝꯗ ꯇꯥꯍꯟꯅꯤꯡꯗꯕꯒꯤ ꯑꯕꯣꯛꯅ ꯆꯪꯈꯤꯕꯅꯤ꯫" ꯅꯨꯔꯩꯅ, "ꯑꯕꯣꯛ, ꯑꯩ ꯋꯥꯈꯜ ꯇꯥꯕ ꯉꯝꯗ꯭ꯔꯦ꯫" ꯇꯣꯝꯕꯤꯁꯅꯥꯅ, "ꯐꯠꯇ꯭ꯔꯕ ꯃꯇꯤꯛ ꯃꯌꯥꯏꯅ ꯌꯣꯝꯂꯕ ꯅꯈꯣꯏꯒꯤ ꯌꯨꯝꯐꯝꯅꯤ꯫ ꯅꯣꯡꯃ ꯅꯣꯡꯃꯒꯤ ꯇꯞꯅ ꯇꯞꯅ ꯂꯥꯛꯁꯤꯜꯂꯛꯇꯨꯅ ꯄꯨꯟꯁꯤ ꯂꯣꯏꯕ ꯁꯣꯏꯗ꯭ꯔꯦ꯫ ꯑꯗꯨꯅ ꯏꯁꯨ ꯅꯨꯄꯤ ꯑꯃꯠꯇ ꯉꯥꯏꯔꯕ ꯄꯥꯝꯕꯩꯗꯤ ꯑꯈꯪ ꯑꯍꯩ ꯇꯥꯟꯅꯗꯨꯅ ꯉꯜꯂꯤꯉꯩꯗ ꯌꯦꯡꯊꯣꯛꯅꯕ ꯇꯧ꯫ ꯑꯕꯣꯛ ꯆꯠꯂꯒꯦ꯫ ꯌꯥꯝꯅ ꯀꯨꯏꯅ ꯅꯪꯒ ꯋꯥꯔꯤ ꯁꯥꯕꯁꯨ ꯌꯥꯔꯣꯏ꯫" ꯋꯥꯍꯩꯁꯤ ꯍꯥꯏꯔꯝꯂꯒ ꯇꯣꯝꯕꯤꯁꯅꯥ ꯁꯣꯛꯀꯠꯇꯨꯅ ꯊꯝꯂꯤꯕ ꯏꯁꯤꯡꯗꯣ ꯄꯨꯗꯨꯅ ꯉꯝꯕꯣꯏ ꯉꯝꯗꯕꯣꯏ ꯆꯠꯈꯤꯕꯗꯨ ꯅꯨꯔꯩ ꯅꯨꯡꯉꯥꯏꯇꯅ ꯌꯦꯡꯗꯨꯅ ꯂꯩꯍꯧꯏ꯫ ꯑꯁꯨꯝꯅ ꯅꯨꯔꯩꯁꯨ ꯏꯁꯤꯡꯗꯣ ꯁꯣꯛꯀꯠꯂꯦ ꯍꯥꯏꯔꯒ ꯃꯌꯨꯝ ꯇꯝꯅ ꯂꯥꯛꯄꯒꯤ ꯃꯥꯏꯀꯩꯗ ꯅꯤꯡꯊꯦꯝꯁꯨ ꯉꯥꯏꯗꯨꯅ ꯂꯩꯔꯝꯃꯤ ꯃꯃꯥꯟꯅꯕ ꯊꯦꯝꯕꯨꯡꯒ꯫ ꯊꯦꯝꯕꯨꯡꯅ, "ꯂꯥꯛꯑꯦꯇꯨ, ꯀꯧꯍꯧꯔꯣ, ꯑꯩꯗꯤ ꯀꯧꯕ ꯉꯝꯃꯔꯣꯏ꯫ ꯑꯁꯤꯕꯨ ꯅꯨꯄꯤꯅꯦꯅ ꯅꯪꯅ ꯀꯃꯥꯏꯅ ꯅꯨꯡꯁꯤꯔꯨꯔꯤꯅꯣ? ꯃꯅꯥ ꯇꯥꯊꯤꯕꯁꯦ꯫" ꯅꯤꯡꯊꯦꯝꯅ, "ꯑꯩ ꯈꯨꯀꯧ ꯑꯃ ꯇꯧꯒꯦ ꯌꯦꯡꯉꯨ, ꯈꯨꯝꯃꯛꯇꯕ ꯉꯝꯕ꯭ꯔꯥ ꯌꯦꯡꯒꯦ꯫" ꯊꯦꯝꯕꯨꯡꯅ, "ꯁꯣꯏꯔꯣꯏ ꯅꯪ, ꯉꯁꯤꯗꯤ ꯈꯨꯄꯥꯛ ꯆꯥꯕꯒꯤ ꯅꯨꯃꯤꯠ ꯁꯨꯔꯦꯗꯅ꯫" ꯃꯥꯡꯗ ꯆꯠꯈꯠꯈꯤꯕ ꯅꯨꯔꯩꯕꯨ ꯌꯦꯡꯅ ꯇꯨꯡꯂꯣꯝꯗ ꯇꯞꯅ ꯏꯟꯅꯔꯛꯇꯨꯅ ꯀꯧꯔꯛꯂꯤ꯫ ꯅꯤꯡꯊꯦꯝꯅ, "ꯏꯕꯨꯡ ꯏꯕꯦꯝꯃ ꯅꯨꯔꯩ, ꯋꯥꯡꯂꯦꯟ ꯃꯤꯀꯨꯞ ꯑꯃꯠꯇ ꯉꯥꯏꯕꯤꯈꯨꯋꯣ, ꯌꯥꯋꯥ ꯑꯃꯠꯇ ꯍꯥꯏꯖꯍꯧꯒꯦ꯫" ꯅꯨꯔꯩ ꯄꯨꯔꯛꯂꯤꯕ ꯏꯁꯤꯡꯗꯣ ꯃꯐꯝ ꯆꯥꯅ ꯊꯝꯂꯦ ꯍꯥꯏꯔꯒ ꯇꯨꯡ ꯑꯣꯟꯊꯣꯛꯇꯨꯅ ꯌꯦꯡꯂꯛꯏ꯫ ꯅꯨꯔꯩꯅ, "ꯇꯥ ꯅꯤꯡꯊꯦꯝꯁꯦ ꯂꯤꯂꯥꯒ ꯌꯥꯎꯗꯣꯏꯒ ꯂꯩꯕ꯭ꯔꯣ? ꯂꯝꯕꯤꯁꯤꯗ ꯀꯩ ꯆꯥꯟꯅꯔꯤꯒꯦ?" ꯅꯤꯡꯊꯦꯝꯅ, "ꯍꯣꯏ, ꯂꯤꯂꯥ ꯌꯥꯎꯁꯤꯔꯥ ꯍꯥꯏꯗꯅ ꯁꯨꯝ ꯅꯉꯣꯟꯗ ꯋꯥꯍꯩꯁꯦ ꯍꯥꯏꯕ ꯇꯝꯂꯤꯕꯅꯤ꯫" ꯅꯨꯔꯩꯅ, "ꯇꯥꯟ ꯌꯥꯝ ꯆꯥꯗꯦꯀꯣ ꯇꯥ ꯅꯤꯡꯊꯦꯝ꯫ ꯂꯤꯂꯥ ꯌꯥꯎꯒꯦ ꯍꯥꯏꯔꯗꯤ ꯍꯥꯏꯒꯗꯕ ꯋꯥꯍꯩ ꯋꯥꯇꯥꯗꯣ ꯌꯨꯝꯗ ꯑꯣꯏꯅ ꯇꯝꯃꯨꯔꯣ꯫" ꯅꯤꯡꯊꯦꯝꯅ, "ꯅꯉꯣꯟꯗ ꯑꯣꯏꯅ ꯇꯝꯕꯁꯤꯅ ꯑꯀꯥꯏꯕ ꯂꯩꯇꯕ꯭ꯔꯥ ꯈꯜꯂꯤꯗ꯫ ꯑꯗꯣ ꯅꯪ ꯅꯅꯥꯗꯤ ꯄꯪꯗꯦ ꯍꯥꯏꯕꯁꯤꯃꯗꯤ ꯈꯪꯍꯧꯔꯦ꯫ ꯀꯧꯕꯗ ꯈꯔ ꯈꯔ ꯈꯨꯝꯕꯤꯔꯛꯎ꯫ ꯇꯥꯅ ꯇꯥꯅ ꯇꯥꯁꯤꯟꯅꯗꯕꯁꯦ ꯅꯥ ꯄꯪꯉꯤ ꯀꯥꯏꯅ ꯍꯥꯏꯅꯕꯅꯤ꯫" ꯅꯨꯔꯩꯅ, "ꯅꯪꯒꯤ ꯈꯣꯟꯖꯦꯜꯗꯣ ꯇꯥꯗꯣꯏ ꯁꯔꯨꯛ ꯅꯥ ꯄꯪꯖꯔꯒꯦ꯫" ꯁꯤ ꯍꯥꯏꯔꯝꯂꯒ ꯅꯨꯔꯩ ꯁꯅꯥꯕꯨꯜꯗꯣ ꯌꯦꯞꯇꯨꯅ ꯑꯃꯨꯛ ꯆꯠꯈ꯭ꯔꯦ꯫ ꯊꯦꯝꯕꯨꯡ ꯃꯌꯥ ꯍꯤꯒꯠꯇꯨꯅ ꯅꯤꯡꯊꯦꯝꯒꯤ ꯂꯦꯡꯕꯥꯟꯗ ꯀꯣꯟꯗꯨꯅ ꯍꯥꯏꯔꯛꯏ, "ꯁꯅꯥ ꯏꯕꯨꯡꯉꯣ, ꯈꯣꯡꯁꯥꯜꯂꯁꯦ꯫" ꯅꯤꯡꯊꯦꯝꯅ, "ꯀꯔꯦꯝꯅꯔꯤꯕ ꯅꯪꯁꯦ?" ꯊꯦꯝꯕꯨꯡꯅ, "ꯑꯗꯨꯏ ꯅꯠꯇꯦ, ꯅꯪꯒꯤ ꯅꯨꯄꯤ ꯈꯨꯀꯧꯗꯣ ꯑꯗꯨꯝꯅ ꯇꯧꯔꯗꯤ ꯅꯪ ꯅꯨꯄꯤ ꯊꯤ ꯈꯪꯉꯅꯤ꯫" ꯅꯤꯡꯊꯦꯝꯅ, "ꯅꯪ ꯂꯣꯏ ꯁꯤꯜꯂꯣꯍꯦ꯫ ꯀꯧꯕ ꯈꯨꯝꯗꯕꯗꯨꯗ ꯈꯨꯝꯃꯛꯅꯕ ꯎꯄꯥꯏ ꯇꯧꯗꯨꯅ ꯀꯧꯔꯨꯕꯅꯤ꯫ ꯅꯪ ꯂꯩꯍꯧꯔꯣ, ꯑꯩ ꯆꯠꯂꯦ꯫" ꯊꯦꯝꯕꯨꯡꯅ, "ꯉꯥꯏꯈꯣꯅꯦ!" ꯅꯣꯛ ꯅꯣꯛꯇꯨꯅ ꯅꯤꯡꯊꯦꯝꯕꯨ ꯇꯥꯟꯅꯈꯤ꯫ ꯑꯁꯨꯝꯅ ꯃꯇꯝꯗꯤ ꯍꯧꯈꯤꯕ ꯈꯪꯍꯧꯗꯦ꯫ ꯅꯨꯃꯤꯗꯥꯡꯒꯤ ꯆꯥꯛ ꯆꯥꯅꯕ ꯃꯇꯝꯗꯨꯗ ꯆꯥꯛꯈꯨꯝꯗꯨꯗ ꯊꯣꯏꯕ, ꯊꯝꯕꯥꯜ, ꯅꯨꯔꯩ ꯆꯥꯛ ꯆꯥꯔꯤꯉꯩ ꯃꯇꯝꯗꯨꯗ ꯃꯅꯤ ꯌꯨ ꯉꯥꯎꯔꯒ ꯆꯥꯛꯈꯨꯝ ꯑꯗꯨ ꯇꯝꯅ ꯂꯥꯛꯂꯤ꯫ ꯍꯣꯏ ꯃꯥꯏ ꯍꯥꯏꯗꯦ꯫ ꯃꯄꯥꯅ ꯆꯥꯔꯤꯕ ꯆꯥꯛ ꯄꯨꯈꯝꯗꯨꯗ ꯈꯣꯡꯄꯥꯛꯅ ꯀꯥꯎꯁꯤꯜꯂꯛꯏ꯫ ꯊꯣꯏꯕ ꯆꯥꯛ ꯄꯨꯈꯝ ꯑꯗꯨꯗ ꯀꯥꯎꯁꯤꯜꯂꯛꯄꯗꯨꯗ ꯃꯁꯥꯗꯣ ꯆꯥꯛꯅ ꯄꯨꯡꯇꯩ ꯇꯩ꯫ ꯐꯨꯛ ꯍꯧꯒꯠꯂꯛꯂꯦ ꯍꯥꯏꯔꯒ ꯊꯣꯏꯕ ꯃꯆꯥꯅꯤꯄꯥ ꯃꯅꯤꯗ ꯀꯤꯟꯅ ꯁꯥꯐꯨ ꯀꯟꯅ ꯊꯤꯜꯂꯤ꯫ ꯃꯅꯤꯁꯨ ꯃꯁꯥꯗꯨ ꯌꯨ ꯉꯥꯎꯖꯔꯕꯁꯨ ꯑꯗꯨꯛꯀꯤ ꯃꯇꯤꯛ ꯀꯟꯕ ꯍꯥꯏꯕꯗꯨ ꯑꯣꯏꯕꯅ ꯈꯥꯝꯇꯣꯛꯂꯤꯕ ꯊꯝꯕꯥꯜ ꯅꯨꯔꯩ ꯃꯈꯣꯏ ꯑꯅꯤꯁꯨ ꯃꯅꯤꯅ ꯈꯪꯏꯟ ꯏꯜꯂꯛꯄꯗ ꯎꯞꯁꯤꯟꯗꯨꯅ ꯇꯨꯁꯜꯂꯤ꯫ ꯃꯄꯥ ꯃꯆꯥꯗꯨ ꯈꯥꯝꯅꯕ ꯉꯝꯗ ꯐꯨꯅꯔꯤ꯫ ꯆꯥꯛꯈꯨꯝ ꯑꯗꯨꯗ ꯃꯅꯤꯅ ꯃꯄꯥꯕꯨ ꯇꯞ ꯇꯥꯉꯩ ꯐꯨꯔꯝꯂꯦ ꯍꯥꯏꯔꯒ ꯁꯥꯎꯅ ꯆꯥꯛꯈꯨꯝꯗꯨꯗꯒꯤ ꯊꯣꯛꯈ꯭ꯔꯦ꯫ ꯅꯨꯔꯩ ꯃꯄꯥꯕꯨ ꯍꯨꯒꯠꯅꯕ ꯆꯪꯁꯤꯜꯂꯛꯄꯗ ꯃꯅꯤ ꯃꯃꯤꯠꯇꯨ ꯃꯨꯁꯤꯟ ꯃꯨꯅ ꯄꯥꯡꯂꯒ ꯊꯣꯛꯈꯤꯕꯗꯨ ꯎꯍꯧꯏ꯫ ꯊꯝꯕꯥꯜ ꯈꯣꯡ ꯁꯦꯛꯂꯤ ꯁꯦꯛꯂꯤ ꯊꯣꯏꯕꯕꯨ ꯍꯨꯒꯠꯀꯦ ꯍꯥꯏꯗꯨꯅ ꯇꯧꯕꯗ ꯊꯣꯏꯕꯅ, "ꯅꯪ ꯑꯩꯉꯣꯟꯗ ꯁꯣꯛꯂꯛꯀꯅꯨ꯫ ꯎꯔꯦꯗꯅ ꯅꯆꯥꯅꯤꯄꯥꯒꯤ ꯃꯑꯣꯡꯁꯦ꯫ ꯑꯩꯅ ꯉꯁꯥꯏ ꯈꯨꯄꯥꯛꯅ ꯊꯥꯔꯨꯕꯒꯤ ꯌꯨ ꯉꯥꯎꯁꯤꯜꯂꯛꯂꯒ ꯐꯨꯔꯝꯃꯤꯕꯁꯦ ꯅꯪ ꯄꯦꯜꯂꯕ ꯅꯠꯇ꯭ꯔꯣ? ꯅꯪꯁꯨ ꯉꯁꯥꯏ ꯅꯆꯥꯅꯤꯄꯥꯁꯤꯒꯤ ꯍꯥꯀꯟꯗ ꯑꯩꯉꯣꯟꯗ ꯈꯨꯄꯥꯛꯅ ꯊꯥꯈꯤꯕ ꯇꯥꯏꯅ꯫ ꯌꯥꯔꯦ, ꯉꯁꯤꯗꯒꯤ ꯅꯪꯁꯨ ꯑꯩꯉꯣꯟꯗ ꯋꯥ ꯑꯃꯠꯇ ꯍꯥꯏꯔꯛꯀꯅꯨ꯫" ꯑꯁꯣꯛꯄ ꯃꯄꯥꯕꯨ ꯁꯝꯗꯨꯅ ꯀꯥ ꯇꯝꯅ ꯄꯨꯁꯤꯜꯂꯛꯂꯤ ꯍꯥꯏꯔꯒ ꯍꯤꯗꯥꯛ ꯂꯥꯡꯊꯛ ꯇꯧꯗꯨꯅ ꯅꯨꯔꯩ ꯃꯄꯥꯕꯨ ꯁꯣꯛꯂꯤꯕ ꯃꯐꯝꯁꯤꯡꯗꯨꯗ ꯍꯤꯗꯥꯛ ꯇꯩꯕꯤꯔꯝꯃꯤ ꯍꯥꯏꯔꯒ ꯆꯥꯛꯈꯨꯝ ꯇꯝꯅ ꯂꯥꯛꯂꯤ꯫ ꯊꯝꯕꯥꯜꯁꯨ ꯀꯞꯇꯨꯅ ꯂꯩꯔꯝꯃꯤ꯫ ꯅꯨꯔꯩ ꯂꯥꯛꯄ ꯎꯕꯗ ꯃꯃꯤꯠ ꯄꯩꯅ ꯌꯦꯡꯂꯝꯂꯦ ꯍꯥꯏꯔꯒ ꯃꯈꯣꯏꯒꯤ ꯀꯥ ꯇꯝꯅ ꯆꯪꯈ꯭ꯔꯦ꯫ ꯅꯨꯔꯩ ꯆꯥꯏꯔꯤꯕꯁꯤꯡꯗꯨ ꯂꯣꯏꯁꯤꯜꯂꯦ ꯍꯥꯏꯔꯒ ꯀꯣꯜ ꯂꯤꯛ ꯐꯦꯡꯒꯦ ꯍꯥꯏꯗꯅ ꯍꯦꯛ ꯊꯣꯛꯂꯛꯄꯒ ꯃꯈꯣꯏꯒꯤ ꯅꯣꯕꯥꯞ ꯄꯥꯝꯕꯤ ꯑꯗꯨꯗ ꯉꯔꯥꯡꯒꯤ ꯃꯇꯧꯒꯨꯝ ꯑꯉꯥꯡ ꯃꯆꯥ ꯃꯌꯥꯝ ꯁꯥꯟꯅꯗꯨꯅ ꯂꯩꯔꯤꯕꯗꯨ ꯎꯕꯗ ꯑꯀꯤ ꯄꯥꯈꯠꯄꯒ ꯂꯣꯏꯅꯅ ꯀꯣꯜ ꯂꯤꯛꯇꯨ ꯃꯆꯤ ꯃꯔꯨꯝ ꯃꯐꯝ ꯆꯥꯅ ꯊꯝꯂꯝꯂꯦ ꯍꯥꯏꯔꯒ ꯊꯨꯅ ꯆꯥꯛꯈꯨꯝꯒꯤ ꯊꯣꯡꯗꯨ ꯂꯣꯟꯁꯤꯟꯗꯨꯅ ꯃꯥꯒꯤ ꯀꯥ ꯇꯝꯅ ꯂꯥꯛꯇꯨꯅ ꯐꯃꯨꯡꯗꯨꯗ ꯍꯥꯊꯨ ꯍꯥꯊꯨ ꯀꯥꯈꯠꯂꯛꯇꯨꯅ ꯀꯤꯅ ꯐꯝꯗꯨꯅ ꯂꯩꯔꯤ꯫ ꯑꯁꯣꯝꯗꯅ ꯂꯥꯏ ꯁꯥꯟꯅꯗꯨꯅ ꯂꯩꯔꯤꯕ ꯃꯇꯧ ꯂꯩꯕꯤ ꯈꯥꯛꯅ ꯈꯥꯛꯅ ꯅꯣꯛꯇꯨꯅ ꯅꯨꯡꯉꯥꯏꯕ ꯐꯣꯡꯗꯣꯛꯂꯤ꯫ ꯃꯇꯧ ꯂꯩꯕꯤꯅ, "ꯍꯧꯖꯤꯛꯇꯤ ꯑꯩꯒꯤ ꯄꯣꯠꯁꯦꯝꯒꯤ ꯀꯜꯂꯕ ꯃꯌꯥꯏꯅ ꯑꯃꯠꯇ ꯈꯥꯛꯇꯅ ꯅꯈꯣꯏ ꯂꯣꯏꯅꯃꯛ ꯑꯩꯒꯤ ꯈꯨꯕꯥꯛꯅꯨꯡꯗ ꯇꯥꯔꯅꯤ꯫ ꯅꯆꯥ ꯅꯤꯄꯥ ꯃꯅꯤꯒꯤ ꯑꯁꯤꯕ ꯍꯛꯆꯥꯡꯁꯨ ꯍꯌꯦꯡ ꯎꯕ ꯐꯪꯂꯅꯤ꯫" ꯁꯤ ꯍꯥꯏꯗꯅ ꯃꯈꯥ ꯇꯥꯅ ꯃꯅꯤꯒꯤ ꯊꯋꯥꯏ ꯃꯤ ꯀꯧꯊꯣꯛꯇꯨꯅ ꯁꯥꯟꯅꯕ ꯍꯧꯔꯛꯂꯤ꯫ ꯑꯁꯣꯝꯗꯅ ꯃꯅꯤ ꯋꯥꯈꯜ ꯇꯥꯗꯅ ꯇꯨꯝꯗꯨꯅ ꯂꯩꯔꯤ꯫ ꯃꯄꯨꯟꯁꯤꯒꯤ ꯅꯤꯁꯥ ꯑꯃꯠꯇ ꯁꯤꯖꯤꯟꯅꯗꯕ ꯑꯣꯏꯕꯅ ꯃꯁꯥꯅ ꯇꯧꯔꯤꯕꯁꯤ ꯀꯔꯤꯅꯣ ꯈꯪꯖꯗꯦ꯫ ꯋꯥꯈꯜ ꯑꯃꯗꯅꯤ ꯉꯁꯤ ꯃꯥꯅ ꯃꯄꯥꯗ ꯈꯨꯠ ꯊꯥꯈꯤꯕ ꯑꯗꯨꯁꯨ ꯇꯧꯒꯦ ꯌꯥꯎꯅ ꯇꯧꯈꯤꯕ ꯅꯠꯇꯦ꯫ ꯃꯇꯧ ꯂꯩꯕꯤꯒꯤ ꯄꯣꯠꯁꯦꯝꯒꯤ ꯀꯜꯂꯕ ꯃꯌꯥꯏꯅ ꯐꯠꯇꯕ ꯂꯣꯏꯅ ꯑꯣꯏꯅꯕꯒꯤꯗꯃꯛ ꯈꯥꯏꯕꯨꯡ ꯈꯥꯏꯕꯨꯡ ꯇꯥꯅꯕ ꯁꯤꯜꯂꯛꯄꯅꯤ꯫ ꯁꯨꯝꯅ ꯊꯣꯏꯕꯒꯤ ꯏꯃꯨꯡ ꯀꯥꯡꯈꯣꯡ ꯆꯥꯏꯕ ꯍꯥꯏꯕꯗꯨ ꯑꯣꯏꯔꯛꯂꯤ꯫ ꯇꯨꯝꯗꯨꯅ ꯂꯩꯔꯤꯕ ꯃꯅꯤꯗꯨ ꯊꯣꯏꯕꯅ ꯀꯥꯗꯨꯗ ꯆꯪꯂꯛꯇꯨꯅ ꯍꯧꯗꯣꯔꯛꯏ꯫ ꯊꯣꯏꯕꯅ, "ꯃꯅꯤ, ꯃꯅꯤ, ꯇꯥꯕ꯭ꯔꯣ? ꯁꯦ, ꯍꯧꯒꯠꯂꯨ꯫ ꯅꯪꯕꯨ ꯅꯣꯡꯉꯥꯟꯕꯒ ꯑꯃꯠꯇ ꯈꯪꯗ꯭ꯔꯕ꯭ꯔꯣ? ꯑꯩꯈꯣꯏꯒꯤ ꯃꯅꯤꯡ ꯊꯪꯕꯒꯤ ꯅꯣꯕꯥꯞ ꯄꯥꯝꯕꯤꯁꯦ ꯌꯥꯟꯊꯠꯂꯨꯁꯤ꯫ ꯅꯣꯕꯥꯞ ꯄꯥꯝꯕꯤ ꯑꯁꯤꯅ ꯂꯝ ꯀꯟꯁꯤꯟꯗꯨꯅ ꯂꯩ꯫ ꯅꯣꯕꯥꯞ ꯄꯥꯝꯕꯤꯁꯤ ꯌꯥꯟꯊꯠꯂꯦ ꯍꯥꯏꯔꯒꯅꯦ, ꯑꯦꯟꯁꯥꯡ ꯅꯥꯄꯤ ꯊꯥꯖꯤꯟꯅꯕ ꯇꯧꯁꯤ꯫" ꯃꯅꯤ ꯃꯄꯥꯅ ꯍꯧꯗꯣꯛꯂꯤꯕꯗꯨ ꯇꯥꯔꯗꯨꯅ ꯉꯥꯎꯔꯤ ꯉꯥꯎꯔꯤ ꯍꯧꯒꯠꯂꯛꯇꯨꯅ ꯃꯄꯥꯒꯤ ꯃꯇꯨꯡ ꯏꯟꯗꯨꯅ ꯅꯣꯕꯥꯞ ꯍꯧꯔꯤꯕ ꯃꯥꯏꯀꯩꯗꯨ ꯇꯝꯅ ꯂꯥꯛꯂꯤ꯫ ꯃꯅꯤꯒꯤ ꯃꯃꯤꯠꯇꯗꯤ ꯑꯌꯨꯛꯀꯤ ꯃꯇꯝ ꯑꯣꯏꯅ ꯎꯍꯜꯂꯤ꯫ ꯃꯄꯥꯗꯨꯒꯤ ꯇꯨꯡꯗ ꯏꯟꯅꯗꯨꯅ ꯑꯁꯨꯝ ꯑꯁꯨꯝ ꯂꯥꯛꯄꯅ ꯅꯣꯕꯥꯞ ꯃꯈꯣꯡꯗꯨ ꯌꯧꯔꯦ꯫ ꯊꯣꯏꯕꯅ, "ꯃꯅꯤ, ꯊꯧꯔꯤꯁꯦ ꯎꯁꯥꯁꯤꯗ ꯌꯥꯟꯈꯠꯂꯨ꯫ ꯅꯣꯕꯥꯞ ꯃꯁꯥꯁꯦ ꯆꯤꯡꯊꯗꯨꯅ ꯀꯛꯅꯕ꯫" ꯃꯅꯤ ꯃꯄꯥꯅ ꯄꯤꯔꯛꯂꯤꯕ ꯊꯧꯔꯤꯗꯣ ꯅꯣꯕꯥꯞ ꯃꯁꯥꯗꯨꯗ ꯌꯥꯟꯁꯤꯟꯈ꯭ꯔꯦ꯫ ꯑꯗꯨꯝꯅ ꯍꯦꯛ ꯇꯧꯕꯒ ꯃꯅꯤꯒꯤ ꯃꯉꯛꯁꯝ ꯑꯗꯨꯗ ꯊꯧꯔꯤꯗꯨꯅ ꯌꯦꯠꯁꯤꯜꯂꯛꯏ꯫ ꯊꯧꯔꯤꯗꯨ ꯆꯤꯡꯈꯠꯈ꯭ꯔꯦ꯫ ꯈꯨꯗꯛ ꯑꯗꯨꯗ ꯑꯗꯨꯒ ꯃꯈꯣꯡꯗꯨ ꯐꯤꯗ꯭ꯔꯤꯡ ꯐꯤꯗ꯭ꯔꯤꯡ ꯀꯥꯎꯗꯨꯅ ꯃꯤꯀꯨꯞ ꯑꯗꯨꯃꯛꯇꯗ ꯃꯅꯤꯒꯤ ꯊꯋꯥꯏ ꯂꯧꯈ꯭ꯔꯦ꯫ ꯊꯣꯏꯕ ꯁꯥꯅ ꯂꯥꯛꯂꯤꯕ ꯂꯥꯏ ꯐꯠꯇꯕꯗꯨꯅ ꯄꯨꯝꯅꯃꯛꯁꯤ ꯃꯇꯧ ꯂꯩꯕꯤꯅ ꯃꯤꯇ꯭ꯔꯪ ꯂꯥꯡ ꯊꯥꯛꯇꯨꯅ ꯃꯅꯤꯕꯨ ꯍꯥꯠꯇꯣꯛꯈꯤ꯫ ꯅꯣꯡꯅ ꯃꯄꯨꯡ ꯐꯥꯅ ꯉꯥꯜꯂꯛꯂꯕꯗ ꯅꯨꯔꯩ ꯉꯔꯥꯡ ꯃꯅꯤꯡꯂꯣꯝꯗ ꯅꯣꯡꯉꯥꯜꯂꯛꯂꯒ ꯐꯦꯡꯂꯒꯦ ꯍꯥꯏꯗꯨꯅ ꯊꯝꯈꯤꯕ ꯀꯣꯜ ꯂꯤꯛꯁꯤꯡꯗꯨ ꯐꯦꯡꯒꯦ ꯍꯥꯏꯗꯨꯅ ꯊꯣꯛꯂꯛꯄꯗ ꯅꯣꯕꯥꯞ ꯄꯥꯝꯕꯤ ꯑꯗꯨꯒꯤ ꯃꯁꯥꯗ ꯀꯅꯥꯒꯨꯝꯕ ꯑꯃ ꯊꯧꯔꯤ ꯌꯥꯜꯂꯒ ꯂꯩꯕꯗꯨ ꯎꯕꯗ ꯄꯥꯈꯠꯅ ꯃꯃꯥ ꯃꯄꯥ ꯑꯅꯤꯕꯨ ꯀꯧ ꯀꯧꯗꯨꯅ ꯏꯃꯨꯡ ꯇꯝꯅ ꯆꯦꯟꯁꯤꯜꯂꯛꯏ꯫ ꯊꯣꯏꯕ, ꯊꯝꯕꯥꯜ, ꯅꯨꯔꯩꯅ ꯃꯈꯨꯠ ꯁꯝꯗꯨꯅ ꯇꯥꯛꯂꯤꯕ ꯖꯥꯒꯥꯗꯨ ꯇꯝꯅ ꯂꯥꯛꯄꯗ ꯈꯪꯕ ꯉꯝꯂꯦ ꯁꯤꯔꯝꯂꯤꯕꯗꯨ ꯃꯅꯤꯅꯤ ꯍꯥꯏꯕ꯫ ꯊꯝꯕꯥꯜ ꯃꯆꯥꯕꯨ ꯀꯧ ꯀꯧꯗꯨꯅ ꯋꯥꯟꯊ ꯋꯥꯟꯊꯗꯨꯅ ꯀꯞꯄꯤ꯫ ꯅꯨꯔꯩꯁꯨ ꯃꯕꯨꯡ ꯀꯧ ꯀꯧꯗꯨꯅ ꯀꯞꯄꯤ꯫ ꯃꯗꯨꯒꯤ ꯈꯣꯟꯖꯦꯜ ꯑꯗꯨ ꯇꯥꯕꯗ ꯈꯨꯜꯗꯨꯒꯤ ꯃꯤꯌꯥꯝꯁꯨ ꯆꯪꯉꯛꯇꯨꯅ ꯌꯦꯡꯂꯤ꯫ ꯂꯥꯛꯂꯤꯕ ꯃꯤꯌꯥꯝ ꯑꯗꯨꯅ ꯉꯥꯡꯅꯔꯤ, "ꯃꯇꯧ ꯀꯔꯝꯅ ꯊꯣꯛꯈꯤꯕ ꯊꯧꯗꯣꯛ? ꯅꯨꯡꯉꯥꯏꯈꯤꯗ꯭ꯔꯦꯗ" ꯍꯥꯏꯗꯨꯅ꯫ ꯑꯁꯨꯝꯅ ꯈꯨꯜꯗꯨꯒꯤ ꯅꯨꯄꯥ ꯑꯃꯅ ꯃꯤꯁꯤꯗꯨꯒꯤ ꯃꯇꯥꯡꯗ ꯂꯪꯂꯥ ꯂꯪꯖꯤꯟ ꯈꯪꯅꯕꯒꯤꯗꯃꯛ ꯄꯨꯂꯤꯁꯇ ꯀꯣꯜ ꯇꯧꯗꯨꯅ ꯂꯥꯛꯅꯕ ꯍꯥꯏꯈꯤ꯫ ꯉꯥꯏꯍꯥꯛꯀꯤ ꯃꯇꯨꯡ ꯄꯨꯂꯤꯁꯁꯨ ꯌꯧꯔꯛꯇꯨꯅ ꯊꯧꯔꯤ ꯌꯥꯟꯗꯨꯅ ꯂꯩꯔꯤꯕ ꯃꯅꯤꯒꯤ ꯍꯛꯆꯥꯡꯗꯨ ꯂꯧꯊꯔꯛꯇꯨꯅ ꯄꯣꯁꯃꯣꯔꯇꯦꯝ ꯇꯧꯅꯕꯒꯤꯗꯃꯛ ꯍꯣꯁꯄꯤꯇꯥꯜꯗ ꯄꯨꯈ꯭ꯔꯦ꯫ ꯊꯝꯕꯥꯜꯁꯨ ꯈꯨꯜꯗꯨꯒꯤ ꯅꯨꯄꯤ ꯅꯍꯥ ꯈꯔꯅ ꯀꯞꯇꯨꯅ ꯂꯩꯔꯤꯕꯗꯨꯕꯨ ꯊꯦꯝꯖꯤꯟꯕꯤ꯫ ꯅꯨꯔꯩꯗꯤ ꯀꯞꯄ ꯍꯦꯟꯃꯟꯈꯤꯕꯅ ꯋꯥꯈꯜ ꯇꯥꯗ ꯂꯦꯛꯊꯔꯛꯏ꯫ ꯃꯤꯌꯥꯝ ꯆꯪꯗꯨꯅ ꯅꯨꯔꯩ ꯃꯥꯒꯤ ꯀꯥꯗ ꯄꯨꯁꯤꯜꯂꯛꯂꯦ ꯍꯥꯏꯔꯒ ꯋꯥꯈꯜ ꯇꯥꯅꯕꯅꯤ ꯍꯥꯏꯗꯅ ꯃꯀꯣꯛꯇ ꯏꯁꯤꯡ ꯊꯥꯗꯨꯅ ꯂꯥꯏꯀꯠꯅꯔꯤ꯫ ꯊꯣꯏꯕꯁꯨ ꯃꯪꯒꯣꯜ ꯃꯆꯤ ꯑꯃꯗ ꯋꯥꯈꯜꯅ ꯎꯪꯗꯨꯅ ꯂꯩꯔꯤ꯫ ꯑꯁꯣꯝꯗꯅ ꯃꯇꯧ ꯂꯩꯕꯤꯗꯤ ꯊꯣꯏꯕꯅ ꯑꯋꯥꯕ ꯇꯥꯕꯗꯨ ꯎꯕꯗ ꯊꯃꯣꯏ ꯄꯦꯟꯅ ꯅꯣꯛꯆꯔꯤ꯫ ꯅꯥꯀꯜ ꯑꯃꯔꯣꯝꯗꯅ ꯊꯦꯝꯕꯨꯡ ꯍꯥꯊꯨ ꯍꯥꯊꯨ ꯆꯦꯜꯂꯛꯇꯨꯅ, "ꯍꯣ ꯅꯤꯡꯊꯦꯝ, ꯅꯤꯡꯊꯦꯝ! ꯀꯩꯅꯣ ꯃꯥꯁꯤꯕꯨ, ꯀꯩꯅꯣ ꯃꯁꯤꯕꯨ ꯂꯩꯇꯕ ꯖꯥꯠꯂꯣ?" ꯏꯕꯣꯆꯧꯅ, "ꯍꯩꯠ, ꯇꯥꯅꯤꯡꯗꯦ꯫ ꯑꯌꯨꯛꯁꯤꯗ ꯃꯃꯥꯡꯗ ꯏꯆꯥꯎ ꯆꯥꯎꯅ ꯐꯝꯃꯤꯕ ꯃꯄꯥ ꯑꯩꯉꯣꯟꯗꯗꯤ ꯏꯇꯥꯎ ꯂꯩꯕ꯭ꯔꯥ, ꯄꯥꯕ ꯍꯥꯏꯗꯨꯅ ꯍꯪꯕꯒꯤ ꯃꯍꯨꯠꯇ ꯍꯦꯛ ꯂꯥꯛꯄꯒ ꯎꯔꯥꯎ ꯊꯔꯥꯎ꯫ ꯌꯨꯝ ꯃꯩ ꯆꯥꯛꯄꯁꯤ ꯃꯉꯥꯏꯔꯦꯅꯦ꯫ ꯅꯄꯥ ꯊꯣꯔꯥꯏ ꯃꯆꯥ ꯅꯪꯗ ꯍꯥꯠꯂꯒꯦ꯫" ꯋꯥꯍꯩꯁꯦ ꯍꯥꯏꯔꯒ ꯏꯕꯣꯆꯧ ꯃꯅꯥꯛꯇ ꯂꯩꯔꯤꯕ ꯐꯦꯅꯥꯠꯇꯨꯅ ꯊꯦꯝꯕꯨꯡ ꯇꯝꯅ ꯂꯪꯉꯛꯏ꯫ ꯊꯦꯝꯕꯨꯡꯅ, "ꯀꯩꯅꯣ ꯄꯥꯕ? ꯑꯩꯗꯤ ꯄꯥꯕ ꯑꯗꯨꯗ ꯂꯩ ꯍꯥꯏꯗꯤ ꯀꯃꯥꯏꯅ ꯎꯗꯣꯏꯅꯣ? ꯑꯦꯟꯁꯥꯡ ꯅꯥꯄꯤ ꯍꯧꯔꯤꯕ ꯃꯔꯛꯇꯨꯗ ꯀꯨꯜꯂꯒ ꯂꯩꯔꯗꯤ ꯀꯃꯥꯏ ꯈꯪꯗꯣꯏꯅꯣ?" ꯑꯗꯨꯝꯅ ꯍꯥꯏꯅꯔꯤꯉꯩ ꯅꯤꯡꯊꯦꯝ ꯊꯣꯛꯂꯛꯏ꯫ ꯅꯤꯡꯊꯦꯝꯅ, "ꯄꯥꯕ, ꯆꯥꯛ ꯊꯤꯔꯝꯂꯕꯅꯤꯀꯣ꯫ ꯀꯣꯟ ꯐꯦꯡꯕ ꯀꯥꯎꯅꯤꯀꯣ꯫" ꯏꯕꯣꯆꯧꯅ, "ꯀꯌꯥꯗꯅꯣ ꯌꯦꯡꯉꯨꯅꯦ꯫ ꯉꯥꯡꯅꯔꯤꯉꯩꯁꯤꯗ ꯑꯃꯃꯨꯛ ꯌꯥꯎꯁꯤꯜꯂꯛꯏꯅꯦ꯫ ꯅꯣꯏ ꯑꯅꯤꯗ ꯍꯥꯠꯂꯒ ꯂꯣꯏꯔꯦꯗ꯫" ꯂꯩꯇꯨꯝ ꯑꯃ ꯈꯨꯜꯂꯦ ꯍꯥꯏꯔꯒ ꯅꯤꯡꯊꯦꯝ ꯇꯝꯅ ꯂꯪꯉꯛꯂꯤ꯫ ꯅꯤꯡꯊꯦꯝꯅ, "ꯃꯇꯥ ꯑꯃꯅꯤ ꯃꯁꯤ ꯑꯍꯟꯁꯤ꯫ ꯂꯥꯛꯑꯣ ꯏꯇꯥꯎ, ꯆꯠꯍꯧꯔꯁꯤ꯫" ꯁꯨꯝꯅ ꯆꯦꯟꯆꯠ ꯇꯧꯗꯨꯅ ꯂꯥꯛꯄꯅ ꯈꯨꯜꯒꯤ ꯂꯝꯄꯥꯛ ꯃꯆꯥ ꯂꯩꯔꯤꯕꯗꯨ ꯌꯧꯔꯛꯄꯗ ꯁꯣꯔ ꯊꯕꯦꯠ ꯊꯕꯦꯠ ꯍꯣꯜꯂꯤ꯫ ꯊꯦꯝꯕꯨꯡꯅ, "ꯏꯇꯥꯎ, ꯁꯤꯗ ꯉꯥꯏꯍꯥꯛ ꯐꯝꯈꯤꯁꯤ꯫ ꯑꯁ, ꯀꯩꯅꯣꯝ ꯇꯧꯔꯦꯗ ꯊꯕꯥꯛꯀꯥꯁꯤ꯫" ꯅꯤꯡꯊꯦꯝꯅ, "ꯇꯧꯅꯤ ꯅꯪ, ꯒꯟꯖꯥꯗꯨ ꯈꯔ ꯈꯔ ꯌꯥꯝ ꯊꯛꯆꯜꯂꯨ꯫ ꯅꯇꯨ ꯊꯤꯗ꯭ꯔꯤꯉꯩꯗ ꯍꯥꯔꯥ ꯊꯨꯡ ꯁꯤꯅꯕ꯫" ꯊꯦꯝꯕꯨꯡꯅ, "ꯌꯥꯔꯦ, ꯅꯪꯁꯨ꯫ ꯑꯩꯅ ꯅꯣꯏꯗ ꯂꯥꯛꯏꯁꯦ ꯅꯨꯡꯉꯥꯏꯇꯕ ꯄꯥꯎ ꯑꯃ ꯇꯝꯒꯦꯅ ꯂꯥꯛꯏꯅꯤ꯫" ꯅꯤꯡꯊꯦꯝꯅ, "ꯀꯩ ꯄꯥꯎꯅꯣ? ꯅꯨꯔꯩ ꯆꯦꯟꯈ꯭ꯔꯦ ꯀꯥꯏꯅ ꯍꯥꯏꯔꯛꯇꯣꯏꯔꯣ? ꯑꯗꯨ ꯑꯣꯏꯔꯗꯤ ꯇꯝꯃꯅꯨ ꯌꯥꯔꯦ꯫" ꯊꯦꯝꯕꯨꯡꯅ, "ꯏꯇꯥꯎ ꯅꯪꯁꯨꯀꯣ, ꯅꯣꯏ ꯄꯥꯕꯒ ꯆꯞ ꯃꯥꯟꯅꯩ꯫ ꯃꯤꯅ ꯋꯥ ꯍꯥꯏꯕ ꯂꯣꯏꯗ꯭ꯔꯤꯉꯩꯗ ꯍꯦꯛꯇ ꯈꯪ ꯍꯩꯔꯕꯒꯨꯝꯅ ꯍꯩꯄꯥ ꯁꯥꯖꯤꯜꯂꯛꯏ꯫" ꯅꯤꯡꯊꯦꯝꯅ, "ꯍꯣꯏ, ꯑꯗꯨꯕꯨꯗꯤ ꯆꯨꯝꯃꯤ ꯅꯪ ꯍꯥꯏꯗꯣ꯫ ꯃꯄꯥ ꯃꯥꯟꯗ꯭ꯔꯗꯤ ꯅꯣꯏ ꯅꯄꯥꯗꯣ ꯃꯥꯜꯂꯨ ꯌꯥꯄꯣꯠꯇꯦ꯫" ꯊꯦꯝꯕꯨꯡꯅ, "ꯌꯥꯔꯦ ꯇꯣꯛꯑꯣ, ꯑꯣ ꯑꯥꯏ ꯈꯨꯝ ꯇꯧꯕꯒ ꯉꯥꯏꯍꯥꯛ ꯂꯦꯞꯄꯤꯁꯤ꯫ ꯑꯩꯅ ꯍꯥꯏꯗꯣꯏ ꯋꯥꯁꯦ꯫" ꯅꯤꯡꯊꯦꯝꯅ, "ꯅꯪ ꯍꯥꯏꯗꯣꯏ ꯋꯥꯗꯣ ꯍꯌꯦꯡ ꯍꯥꯏꯕꯅ ꯐꯔꯅꯤ, ꯀꯨꯏꯃꯟꯈ꯭ꯔꯦ꯫" ꯊꯦꯝꯕꯨꯡꯅ, "ꯍꯥꯏꯔꯒꯦꯁꯤ꯫ ꯅꯨꯔꯩꯒꯤ ꯃꯕꯨꯡꯗꯣ ꯊꯧꯔꯤ ꯌꯥꯜꯂꯒ ꯁꯤꯔꯝꯃꯤ ꯍꯥꯏꯗꯅꯅꯦ, ꯋꯥ ꯋꯥ ꯂꯥꯎꯅꯍꯧꯏ꯫" ꯅꯤꯡꯊꯦꯝꯅ, "ꯅꯨꯄꯤ ꯀꯥꯏꯅꯕꯒꯤ ꯑꯣꯏꯖꯥꯠꯂꯣ?" ꯊꯦꯝꯕꯨꯡꯅ, "ꯑꯗꯨꯗꯤ ꯅꯪ ꯂꯣꯏ ꯈꯪꯉꯕꯅꯤꯅ ꯂꯩꯍꯧꯔꯣ, ꯑꯩ ꯆꯠꯂꯦ꯫" ꯅꯤꯡꯊꯦꯝꯅ, "ꯉꯥꯏꯈꯣꯅꯦ, ꯃꯁꯤ ꯑꯉꯥꯎꯕꯁꯤꯗꯤ꯫" ꯊꯦꯝꯕꯨꯡ ꯆꯦꯟꯆꯠ ꯆꯠꯇꯨꯅ ꯍꯣꯏ ꯃꯥꯏ ꯍꯥꯏꯔꯝꯗ ꯁꯥꯎꯅ ꯆꯦꯟꯈ꯭ꯔꯦ꯫ ꯅꯤꯡꯊꯦꯝꯅ ꯀꯧꯔꯤꯕꯒꯗꯨ ꯇꯥꯗꯈꯩ꯫ ꯃꯈꯣꯏ ꯑꯅꯤꯒꯤ ꯍꯧꯅꯕꯤꯅꯤ, ꯑꯃꯅ ꯋꯥ ꯉꯥꯡꯕ ꯇꯝꯕ ꯇꯥꯅꯗꯦ꯫ ꯅꯤꯡꯊꯦꯝꯁꯨ ꯃꯌꯨꯝ ꯑꯗꯣꯝꯗ ꯑꯃꯨꯛ ꯆꯪꯂꯛꯂꯦ ꯍꯥꯏꯔꯒ ꯆꯨꯔꯤ ꯇꯥꯐꯝꯗꯨꯗ ꯐꯝꯂꯤ꯫ ꯏꯃꯨꯡꯗꯒꯤ ꯏꯕꯣꯆꯧꯕꯗꯨ ꯆꯥꯛ ꯇꯣꯛꯂꯦ ꯍꯥꯏꯔꯒ ꯃꯈꯨꯠ ꯃꯁꯥ ꯇꯩꯊꯣꯛ ꯇꯩꯊꯣꯛꯇꯨꯅ ꯊꯣꯛꯂꯛꯂꯤ꯫ ꯆꯨꯔꯤ ꯇꯥꯐꯝꯗ ꯐꯝꯂꯤꯕ ꯃꯆꯥꯅꯨꯄꯥꯕꯨ ꯌꯦꯡꯅ ꯏꯕꯣꯆꯧꯅ, "ꯍꯥꯏ, ꯀꯩꯗꯧꯔꯒꯦꯅꯦ? ꯅꯃꯥꯟꯅꯕ ꯆꯣꯡꯂꯝ ꯆꯥꯗꯕꯗꯨꯅ ꯍꯣꯔꯦꯜ ꯅꯨꯃꯤꯗꯥꯡ ꯀꯔꯤ ꯊꯛ ꯆꯥꯁꯤ ꯍꯥꯏꯔꯝꯂꯒꯦ? ꯁꯦꯜ ꯄꯤꯌꯨꯒ ꯍꯥꯏꯔꯛꯀꯅꯨꯀꯣ ꯉꯁꯤꯗꯤ꯫" ꯅꯤꯡꯊꯦꯝꯅ, "ꯑꯁ ꯄꯥꯕ, ꯑꯩ ꯀꯩ ꯍꯥꯏꯈ꯭ꯔꯒꯦ? ꯃꯔꯤ ꯃꯈꯣꯡ ꯁꯝꯅꯗꯕ ꯋꯥ ꯉꯥꯛꯇ꯫ ꯑꯗꯨ ꯄꯥꯕ, ꯊꯕꯛ ꯆꯠꯇꯣꯏ ꯂꯩꯕ꯭ꯔꯣ?" ꯏꯕꯣꯆꯧꯅ, ꯀꯔꯤ ꯑꯃꯨꯛ ꯏꯃꯨꯡꯁꯤꯗ ꯆꯥ ꯊꯛ ꯇꯧꯒꯦ ꯍꯥꯏꯅꯣ ꯑꯩ ꯆꯠꯈ꯭ꯔꯒ?" ꯅꯤꯡꯊꯦꯝꯅ, "ꯄꯥꯕ, ꯄꯥꯕ, ꯑꯋꯥꯡ ꯂꯩꯀꯥꯏꯒꯤ ꯃꯤ ꯁꯤꯕ ꯌꯥꯎꯏ ꯍꯥꯏꯔꯤꯁꯦ ꯍꯪꯕ ꯆꯠꯂꯣꯏꯗ꯭ꯔꯣ?" ꯏꯕꯣꯆꯧꯅ, "ꯀꯅꯥ ꯁꯤꯔꯒꯦꯅꯦ?" ꯅꯤꯡꯊꯦꯝꯅ, "ꯌꯨꯝ ꯍꯣꯡꯂꯛꯄ ꯊꯣꯏꯕꯒꯤ ꯃꯆꯥ ꯅꯤꯄꯥ ꯃꯅꯤꯗꯨ ꯊꯧꯔꯤ ꯌꯥꯜꯂꯒ ꯁꯤꯔꯝꯃꯤ ꯍꯥꯏꯌꯦ꯫" ꯏꯕꯣꯆꯧꯅ, "ꯑꯩꯗꯤ ꯈꯪꯗꯦꯅꯦ, ꯑꯩꯗꯤ ꯀꯔꯤ ꯇꯧꯕꯩ ꯆꯠꯇꯣꯏꯕ? ꯁꯛ ꯃꯥꯏ ꯈꯪꯅꯗꯨꯅ ꯅꯣꯡꯃꯇ ꯀꯧꯅꯕꯁꯨ ꯅꯠꯇꯦ꯫" ꯅꯤꯡꯊꯦꯝꯅ, "ꯃꯤ ꯁꯤꯔꯦ ꯍꯥꯏꯔꯗꯤ ꯑꯍꯜ ꯑꯃ ꯑꯣꯏꯕꯒꯤ ꯃꯆꯠꯄ ꯌꯥꯏꯅ, ꯈꯪꯅꯕ ꯈꯪꯅꯗꯕ꯫" ꯏꯕꯣꯆꯧꯅ, "ꯅꯪꯅ ꯏꯀꯨꯕꯣꯛ ꯁꯥꯔꯒ ꯄꯥꯎꯇꯥꯛ ꯄꯤꯔꯤꯕꯅꯤꯅꯦ ꯑꯩꯁꯦ, ꯍꯥ? ꯑꯩꯁꯦ ꯅꯪꯗꯧꯅ ꯊꯧ ꯂꯩꯇꯗꯅ ꯊꯧ ꯊꯤꯕ ꯆꯠꯄꯗꯣ ꯅꯠꯇꯦꯅꯦ ꯈꯪꯉꯣ, ꯊꯧ ꯊꯤꯕ ꯆꯠꯄꯗꯣ ꯅꯠꯇꯦꯅꯦ꯫" ꯅꯤꯡꯊꯦꯝꯅ, "ꯑꯗꯨ ꯕꯥꯕꯥ, ꯑꯩ ꯋꯥ ꯑꯃꯇꯪ ꯍꯥꯏꯒꯦ꯫" ꯏꯕꯣꯆꯧꯅ, "ꯁꯦꯜ ꯇꯤꯡꯉꯣꯏꯗꯕ ꯑꯣꯏꯔꯕꯗꯤ ꯍꯥꯏꯌꯨ ꯌꯥꯏ꯫" ꯅꯤꯡꯊꯦꯝꯅ, "ꯄꯥꯕ, ꯊꯣꯏꯕꯒꯤ ꯃꯆꯥꯅꯨꯄꯤꯗꯣ ꯑꯩꯒ ꯍꯥꯏꯐꯦꯠ ꯍꯥꯏꯐꯦꯠ ꯀꯧꯅꯩ꯫ ꯑꯁꯤꯕ ꯍꯪꯕꯕꯨ ꯆꯠꯇ꯭ꯔꯗꯤ ꯐꯖꯒꯗ꯭ꯔꯅꯦ?" ꯏꯕꯣꯆꯧꯅ, "ꯍꯥꯏꯐꯦꯠ ꯍꯥꯏꯐꯦꯠ ꯈꯪꯅꯔꯗꯤ ꯅꯪꯁꯨ ꯍꯥꯏꯐꯦꯠ ꯍꯥꯏꯐꯦꯠ ꯆꯠꯄꯤꯔꯨꯆꯣ ꯆꯠꯂꯣ꯫" ꯅꯤꯡꯊꯦꯝꯅ, "ꯑꯗꯨ ꯄꯥꯕꯒ ꯈꯔ ꯆꯠꯃꯤꯟꯅꯔꯨꯁꯤ꯫" ꯏꯕꯣꯆꯧꯅ, "ꯑꯩꯁꯤꯕꯨ ꯅꯪꯒꯤ ꯅꯃꯤꯠꯇ ꯊꯦꯝꯕꯨꯡ ꯑꯣꯏꯅ ꯎꯔꯨꯔꯕ꯭ꯔꯣ? ꯆꯠꯀꯦꯁꯨ ꯅꯃꯥꯟꯅꯕ ꯃꯊꯧ ꯂꯩꯇꯕ ꯃꯌꯥꯝꯗꯣ ꯀꯧꯔ ꯆꯠꯂꯨ꯫" ꯅꯤꯡꯊꯦꯝꯅ, "ꯄꯥꯕꯅ ꯈꯨꯜꯁꯤꯒꯤ ꯑꯍꯜ ꯑꯣꯏꯕꯅꯤꯅ ꯄꯥꯕꯅ ꯆꯠꯄ ꯇꯥꯔꯗꯤ ꯑꯩꯁꯨ ꯏꯟꯅꯔꯛꯄ ꯌꯥꯏꯅ꯫ ꯃꯤꯁꯨ ꯀꯔꯤꯁꯨ ꯈꯜꯂꯔꯣꯏ, ꯃꯤꯅꯁꯨ ꯀꯔꯤꯁꯨ ꯈꯜꯂꯔꯣꯏ꯫ ꯏꯃꯥꯟꯅꯒ ꯆꯠꯄꯗꯨꯁꯨ ꯃꯤꯅ ꯀꯩ ꯀꯩ ꯈꯟꯈꯤꯒꯗ꯭ꯔꯥ ꯍꯥꯏꯗꯨꯅ ꯁꯨꯝ꯫" ꯏꯕꯣꯆꯧꯅ, "ꯌꯥꯔꯦ, ꯅꯪ ꯋꯥꯗꯨ ꯇꯣꯛꯑꯣ꯫ ꯑꯩ ꯊꯕꯛ ꯆꯠꯇꯣꯏ ꯂꯩ꯫ ꯑꯩꯅ ꯍꯜꯂꯛꯄꯗ ꯆꯥꯛ ꯊꯣꯡꯉꯝꯃꯨ꯫ ꯌꯨꯝꯗꯒꯤ ꯆꯠꯊꯣꯛꯂꯝꯒꯅꯨ꯫ ꯑꯗꯨꯒ ꯅꯤꯡꯊꯦꯝ, ꯅꯪ ꯑꯋꯥꯡ ꯂꯩꯀꯥꯏꯒꯤ ꯊꯣꯏꯕ ꯍꯥꯏꯕ꯭ꯔꯥ, ꯑꯁꯤꯕ ꯌꯥꯎꯏ ꯍꯥꯏꯕꯗꯨ ꯏꯄꯥꯒꯤ ꯑꯌꯥꯕ ꯌꯥꯎꯗꯅ ꯆꯠꯂꯝꯕ ꯇꯥꯔꯗꯤ ꯅꯪ ꯑꯐꯕ ꯈꯛ ꯑꯣꯏꯔꯣꯏ꯫" ꯅꯤꯡꯊꯦꯝꯅ, "ꯑꯩꯈꯣꯏ ꯄꯥꯕꯁꯤꯃ꯫" ꯏꯕꯣꯆꯧꯅ, "ꯑꯗꯨꯗ ꯐꯝ ꯂꯩꯗꯣꯏ ꯁꯔꯨꯛ ꯄꯥꯕꯒꯤ ꯁꯥꯏꯀꯜꯁꯦ ꯁꯦꯡꯗꯣꯛꯑꯝꯃꯨ꯫ ꯏꯆꯥ ꯊꯥꯛꯄ ꯉꯝꯅꯕ ꯏꯄꯥ ꯂꯥꯏ ꯈꯣꯏꯔꯝꯕ ꯆꯠꯂꯨꯒꯦ꯫" ꯅꯤꯡꯊꯦꯝꯅ, "ꯑꯁ, ꯑꯩꯈꯣꯏ ꯄꯥꯕꯁꯤꯃ ꯁꯥꯏꯀꯜ ꯁꯦꯡꯗꯣꯛꯑꯣ ꯐꯖꯅ ꯍꯥꯏ ꯌꯥꯕꯗꯨꯗ ꯀꯣꯆꯤ ꯀꯣꯠꯇꯣꯏ ꯇꯧ ꯂꯩ꯫ ꯑꯗꯨ ꯄꯥꯕ, ꯑꯩ ꯋꯥ ꯑꯃꯇꯪ ꯍꯥꯏꯗꯧ ꯂꯩꯀꯣ꯫" ꯏꯕꯣꯆꯧꯅ, "ꯌꯥꯔꯦ, ꯋꯥꯒ ꯍꯥꯏꯕꯤꯔꯅꯨ꯫ ꯅꯪꯅ ꯍꯥꯏꯕ ꯋꯥꯁꯦ ꯑꯩꯒꯤ ꯁꯦꯜ ꯇꯤꯡꯅꯕ ꯉꯥꯛꯇ ꯑꯣꯏꯅꯦ꯫" ꯑꯁꯨꯝꯅ ꯅꯨꯡꯊꯤꯜ ꯃꯇꯝ ꯌꯧꯔꯛꯂꯕꯗ ꯊꯦꯝꯕꯨꯡ ꯏꯕꯣꯆꯧ ꯆꯠꯈꯤꯕꯗꯨ ꯎꯕꯗ ꯍꯔꯥꯎ ꯍꯔꯥꯎ ꯃꯃꯥꯟꯅꯕ ꯃꯈꯣꯏ ꯑꯍꯨꯝ ꯇꯧꯗꯨꯅ ꯃꯈꯨꯠꯇ ꯌꯦꯜ ꯑꯃ ꯄꯥꯏꯗꯨꯅ ꯂꯥꯛꯂꯦ ꯍꯥꯏꯔꯒ ꯅꯤꯡꯊꯦꯝꯕꯨ ꯀꯟꯅ ꯀꯟꯅ ꯀꯧꯔꯤ꯫ ꯅꯤꯡꯊꯦꯝ ꯇꯨꯝꯂꯝꯕꯗꯒꯤ ꯈꯪꯕꯣꯏ ꯂꯥꯛꯄꯣꯏ ꯈꯪꯍꯧ ꯍꯧꯒꯠꯇꯨꯅ ꯄꯥꯈꯠꯅ ꯃꯄꯥꯟꯂꯣꯝꯗ ꯊꯣꯛꯂꯛꯏ꯫ ꯅꯤꯡꯊꯦꯝꯅ, "ꯊꯦꯝꯕꯨꯡ ꯏꯕꯣ, ꯅꯪ ꯑꯃ ꯈꯣꯠꯂꯩ ꯈꯣꯟꯗꯥꯗꯨꯒ ꯐꯖꯕꯅꯦ꯫ ꯑꯩꯈꯣꯏ ꯄꯥꯕꯅ ꯅꯪ ꯂꯥꯛꯄ ꯁꯥꯎꯔꯤꯁꯤꯁꯨ ꯅꯪꯒꯤ ꯁꯛꯇ ꯑꯗꯨꯅꯅꯤ꯫" ꯊꯦꯝꯕꯨꯡꯅ, "ꯑꯦꯟꯁꯥꯡ ꯑꯍꯥꯎꯕ ꯄꯤꯖꯒꯦ ꯂꯥꯛꯄ ꯑꯁꯤꯗ ꯅꯪꯅ ꯈꯠꯅ ꯍꯧꯔꯛꯄꯗꯨ ꯇꯥꯕ ꯂꯥꯛꯄꯒ ꯆꯞ ꯃꯥꯟꯅꯔꯦꯅꯦ ꯍꯥ? ꯐꯔꯦ, ꯆꯠꯂꯒꯦ꯫" ꯅꯤꯡꯊꯦꯝꯅ, "ꯑꯁ ꯏꯇꯥꯎ, ꯅꯪ ꯁꯤꯃꯀꯣ, ꯐꯥꯒꯤ ꯇꯧꯕꯒ ꯌꯥꯗꯦ꯫ ꯅꯨꯄꯤꯗꯧꯅ ꯌꯥꯝ ꯄꯩꯒꯜꯂꯤ꯫ ꯌꯥꯔꯦꯁꯦ ꯂꯥꯛꯑꯣ, ꯃꯥꯡꯒꯣꯜꯁꯤꯗ ꯐꯝꯃꯨ꯫" ꯏꯅꯥꯎꯕꯤꯅ, "ꯏꯇꯥꯎ, ꯑꯩꯈꯣꯏ ꯐꯝꯃꯤꯉꯩꯗ ꯅꯣꯏ ꯄꯥꯕ ꯂꯥꯛꯑꯗꯤ ꯇꯧꯗꯣꯏ ꯊꯕꯛꯁꯤ ꯌꯥꯔꯔꯣꯏꯗ꯫" ꯊꯦꯝꯕꯨꯡꯅ, "ꯑꯗꯨꯅꯤ, ꯑꯩꯈꯣꯏ ꯅꯣꯏ ꯃꯅꯤꯡꯂꯣꯝꯗ ꯌꯦꯟꯁꯦ ꯁꯦꯝꯕ ꯍꯧꯔꯝꯂꯒꯦ ꯏꯅꯥꯎꯕꯤꯒ꯫ ꯑꯗꯨꯒꯅꯦ, ꯆꯥꯎ, ꯅꯪꯅ ꯏꯃꯨꯡꯗꯒꯤ ꯇꯤꯜꯍꯧ ꯆꯅꯝ ꯄꯨꯊꯣꯔꯛꯑꯣ꯫" ꯅꯤꯡꯊꯦꯝꯅ, "ꯍꯣꯏ, ꯍꯣꯏ, ꯊꯨꯖꯅꯕ ꯇꯧꯁꯤ꯫ ꯑꯩꯈꯣꯏ ꯄꯥꯕ ꯂꯥꯛꯇ꯭ꯔꯤꯉꯩꯁꯤꯗ꯫ ꯑꯩ ꯑꯩꯈꯣꯏ ꯄꯥꯕ ꯂꯥꯛꯑꯒꯅꯦ, ꯏꯁꯧ ꯂꯥꯡꯉꯛꯇꯅꯕ ꯏꯃꯨꯡꯒꯤ ꯊꯕꯛ ꯆꯥꯏꯔꯤꯁꯤꯡꯁꯦ ꯂꯣꯏꯁꯤꯜꯂꯝꯈꯤꯒꯦ꯫" ꯑꯁꯣꯝꯗꯅ ꯅꯨꯔꯩ ꯍꯣꯏꯗꯅꯤ꯫ ꯃꯅꯤꯒꯤ ꯑꯁꯤꯕ ꯍꯛꯆꯥꯡ ꯄꯨꯔꯛꯄ ꯉꯥꯏꯕ ꯑꯣꯏꯅ ꯃꯤꯌꯥꯝꯗꯨ ꯄꯨꯟꯁꯤꯟꯅꯗꯨꯅ ꯇꯧꯒꯗꯕ ꯊꯕꯛ ꯈꯥꯏꯗꯣꯛꯅꯗꯨꯅ ꯂꯩꯅꯔꯤ꯫ ꯊꯣꯏꯕ, ꯊꯝꯕꯥꯜ, ꯅꯨꯔꯩ ꯃꯥꯅ ꯃꯥꯅ ꯊꯣꯛꯄ ꯋꯥꯈꯜ ꯑꯃꯗ ꯎꯪꯗꯨꯅ ꯇꯨꯃꯤꯟ ꯇꯨꯃꯤꯟ ꯂꯩꯅꯩ꯫ ꯑꯁꯨꯝꯅ ꯅꯨꯃꯤꯠ ꯇꯥꯁꯤꯟꯈꯤꯕ ꯈꯪꯍꯧꯗꯕꯅ ꯏꯕꯣꯆꯧ ꯃꯌꯨꯝꯗ ꯍꯜꯂꯛꯄꯗ ꯃꯥꯡꯒꯣꯜꯗꯨ ꯙꯨꯞ ꯊꯥꯎꯃꯩ ꯐꯖꯅ ꯀꯠꯇꯨꯅ ꯂꯩꯔꯝꯕꯗꯨ ꯎꯕꯗ ꯃꯥꯏꯊꯣꯡꯗ ꯃꯃꯣꯟ ꯅꯣꯛꯆꯗꯨꯅ ꯍꯔꯥꯎ ꯍꯔꯥꯎ ꯏꯃꯨꯡ ꯆꯪꯉꯛꯏ꯫ ꯃꯆꯥꯅꯤꯄꯥ ꯂꯩꯕ ꯎꯗꯕꯗꯨꯗ ꯐꯤꯔꯣꯜ ꯍꯣꯡꯗꯣꯛꯂꯦ ꯍꯥꯏꯔꯒ ꯁꯨꯝ ꯊꯤꯔꯛꯄꯗ ꯃꯅꯤꯡꯂꯣꯝꯗ ꯃꯩꯖꯥꯎ ꯊꯥꯗꯅ ꯃꯈꯣꯏ ꯃꯔꯤ ꯅꯣꯛꯈꯦꯗꯅ ꯂꯩꯔꯤꯕꯗꯨ ꯎꯕꯗ ꯏꯕꯣꯆꯧꯅ, "ꯀꯌꯥꯗꯅꯣ ꯌꯦꯡꯉꯨꯅꯦ, ꯑꯩꯅ ꯌꯨꯝꯗꯒꯤ ꯍꯦꯟꯗꯣꯛꯀꯅꯨ ꯍꯥꯏꯔꯨꯕꯁꯤꯗꯤ ꯁꯨꯃꯥꯏꯅ ꯇꯧꯔꯝꯃꯨ ꯍꯥꯏꯕꯒ ꯆꯞ ꯃꯥꯟꯅꯔꯦꯗꯅ, ꯂꯩꯔꯝꯃꯨ ꯈꯪꯒꯅꯤꯗꯅ꯫" ꯏꯕꯣꯆꯧ ꯂꯩꯔꯤꯕ ꯃꯈꯣꯏ ꯃꯔꯤꯗꯨꯒꯤ ꯃꯅꯥꯛꯇ ꯈꯣꯡ ꯊꯥꯡ ꯇꯞꯅ ꯊꯥꯡꯗꯨꯅ ꯂꯥꯛꯂꯦ ꯍꯥꯏꯔꯒ ꯃꯈꯣꯏꯅ ꯁꯥꯟꯅꯔꯤꯕ ꯋꯥꯔꯤꯗꯨ ꯇꯥꯔꯤ꯫ ꯏꯅꯥꯎꯕꯤꯅ, "ꯏꯇꯥꯎ ꯅꯤꯡꯊꯦꯝ, ꯅꯪꯅꯗꯤ ꯈꯪꯗ꯭ꯔꯤꯕ, ꯑꯩꯈꯣꯏ ꯑꯕꯣꯛꯅ ꯍꯥꯏꯕꯗ ꯊꯣꯏꯕꯒ ꯌꯨꯝꯊꯪꯅꯅ ꯂꯩꯔꯤꯕ ꯑꯕꯣꯛꯇꯣꯝꯕꯤꯁꯦ, ꯑꯕꯣꯛꯇꯣꯝꯕꯤꯁꯅꯥ ꯍꯣꯏꯒꯤ ꯌꯨꯝꯗꯣ ꯃꯤ ꯄꯥꯡꯅ ꯆꯪꯅꯗꯦ ꯍꯥꯏ꯫ ꯃꯇꯝ ꯑꯃꯗ ꯑꯀꯤꯕ ꯊꯧꯗꯣꯛ ꯈꯔ ꯊꯣꯛꯈꯤꯕ ꯂꯩ ꯍꯥꯏꯅꯦ꯫ ꯑꯗꯣ ꯋꯥꯔꯤꯗꯨꯗꯤ ꯍꯥꯏꯗꯣꯛꯎ ꯌꯥꯗꯦ꯫ ꯑꯗꯣ ꯋꯥꯔꯤꯗꯨꯗꯤ ꯍꯥꯏꯗꯣꯛꯎ ꯌꯥꯗꯦ꯫ ꯑꯗꯨꯅꯅꯤ ꯅꯪꯅ ꯅꯨꯔꯩ ꯍꯣꯏꯗ ꯆꯠꯂꯨꯁꯤ ꯍꯥꯏꯕꯗ ꯑꯩꯅ ꯌꯥꯗ꯭ꯔꯤꯗꯣ꯫" ꯊꯦꯝꯕꯨꯡꯅ, "ꯏꯇꯥꯎ, ꯑꯗꯨꯃꯥꯏꯅ ꯑꯩꯈꯣꯏ ꯏꯃꯥ ꯍꯣꯏꯅꯁꯨ ꯍꯥꯏꯌꯦ꯫ ꯃꯈꯣꯏꯒꯤ ꯃꯔꯛꯇꯒꯤ ꯐꯛꯆꯥꯎꯅ ꯋꯥꯔꯤꯗꯨ ꯇꯥꯅ ꯇꯥꯅ ꯁꯣꯔꯣꯠ ꯁꯣꯔꯣꯠ ꯂꯥꯎꯕꯒꯤ ꯃꯈꯣꯜ ꯇꯥꯏ ꯍꯥꯏꯗꯨꯅ ꯌꯦꯡꯊꯣꯛꯂꯨꯕ ꯃꯇꯝꯗ, ꯍꯩꯅꯤꯡ ꯄꯥꯝꯕꯤ ꯃꯈꯣꯡ ꯑꯗꯨꯗ ꯀꯅꯥꯒꯨꯝꯕ ꯑꯃ ꯂꯨꯝꯗꯨꯅ ꯂꯩꯕꯗꯨ ꯎꯕꯗ ꯐꯛꯆꯥꯎꯅ ꯈꯣꯜ ꯀꯜꯂꯞ ꯇꯧꯅ, "ꯀꯅꯥꯅꯣ ꯑꯗꯨꯗ ꯂꯩꯗꯣ? ꯑꯩꯒꯤ ꯍꯧꯒꯠꯂꯛꯑꯗꯤ ꯅꯥꯇꯩ ꯀꯌꯥ ꯆꯥꯔꯣꯏꯀꯣ꯫ ꯅꯁꯛꯇꯨ ꯌꯦꯡꯒꯦ ꯊꯣꯛꯂꯛꯑꯣ꯫" ꯏꯕꯣꯆꯧꯅ, "ꯅꯣꯏ ꯅꯄꯥꯅꯤ, ꯇꯩ ꯆꯥꯔꯣꯏ ꯀꯥꯏꯅ ꯅꯪꯗ ꯍꯥꯠꯂꯒꯦꯗ ꯍꯩ꯫" ꯐꯛꯆꯥꯎꯅ, "ꯈꯨꯔꯥ, ꯑꯩ ꯈꯪꯖꯗ ꯇꯧꯕꯅꯤ꯫ ꯁꯥꯎꯕꯤꯈꯤꯅꯨ꯫ ꯑꯩꯈꯣꯏꯗꯤ ꯁꯣꯝꯗ ꯂꯥꯏ ꯐꯠꯇꯕꯒꯤ ꯋꯥꯔꯤ ꯁꯥꯟꯅꯕꯗꯨꯗ ꯂꯥꯏ ꯊꯣꯛꯂꯛꯂꯕꯣꯏ ꯅꯤꯡꯉꯨꯔꯦ꯫" ꯏꯕꯣꯆꯧ ꯃꯈꯣꯏꯅ ꯂꯩꯔꯤꯕꯗꯨꯒꯤ ꯃꯅꯥꯛꯇ ꯆꯪꯂꯛꯇꯨꯅ ꯐꯝꯃꯤ꯫ ꯏꯕꯣꯆꯧꯅ, "ꯅꯣꯏꯁꯤꯕꯨ ꯃꯍꯤ ꯃꯅꯥꯏꯒ ꯌꯥꯎꯕ꯭ꯔꯣ?" ꯅꯤꯡꯊꯦꯝꯅ, "ꯑꯁ, ꯑꯩꯈꯣꯏ ꯄꯥꯕꯁꯤꯃ ꯀꯥꯏꯗꯩ ꯋꯥꯅꯣ? ꯑꯩꯈꯣꯏ ꯑꯗꯨꯒꯨꯝꯕ ꯇꯧꯗꯦꯀꯣ꯫" ꯊꯦꯝꯕꯨꯡꯅ, "ꯈꯨꯔꯥ, ꯈꯨꯔꯥꯅꯕꯨ ꯊꯛꯅꯤꯡꯉꯗꯤ ꯑꯩꯈꯣꯏ ꯍꯦꯛꯇ ꯂꯧꯖꯔꯨꯒꯦ꯫" ꯏꯕꯣꯆꯧꯅ, "ꯀꯌꯥꯗꯨꯅ ꯌꯦꯡꯉꯨꯅꯤ, ꯃꯆꯣꯡ ꯄꯥꯛ ꯅꯥꯏꯗꯕ꯫" ꯁꯤ ꯍꯥꯏꯔꯒ ꯊꯦꯝꯕꯨꯡꯒꯤ ꯃꯅꯥ ꯑꯗꯨ ꯂꯩꯊꯠꯂꯤ꯫ ꯊꯦꯝꯕꯨꯡꯅ, "ꯑꯌꯣ, ꯑꯌꯣ, ꯅꯥꯏ ꯈꯨꯔꯥ꯫" ꯏꯕꯣꯆꯧꯅ, "ꯈꯪꯕ꯭ꯔꯥ? ꯑꯁꯨꯛ ꯌꯥꯝꯅ ꯃꯊꯣꯡ ꯆꯥꯗꯕꯁꯤꯕꯣ?" ꯐꯛꯆꯥꯎꯅ, "ꯑꯗꯨ ꯈꯨꯔꯥ, ꯋꯥ ꯑꯃꯇ ꯍꯪꯒꯦ꯫" ꯏꯕꯣꯆꯧꯅ, "ꯀꯩꯅꯣ ꯐꯛꯆꯥꯎ? ꯅꯪꯅ ꯀꯔꯤ ꯀꯥꯔꯟ ꯑꯃꯨꯛ ꯐꯨꯔꯛꯇꯧꯔꯤꯕ? ꯍꯪꯉꯣ, ꯍꯪꯉꯣ꯫" ꯐꯛꯆꯥꯎꯅ, "ꯑꯕꯣꯛꯇꯣꯝꯕꯤ ꯁꯅꯥꯍꯣꯏꯒꯤ ꯃꯃꯥꯡꯒꯤ ꯃꯇꯝꯗ ꯑꯀꯤꯕ ꯊꯧꯗꯣꯛ ꯈꯔ ꯊꯣꯛꯈꯤ ꯍꯥꯏꯁꯤꯕꯨ ꯀꯃꯥꯏ ꯇꯧꯕꯅꯣ? ꯈꯪꯉꯗꯤ ꯋꯥꯔꯤꯗꯨ ꯂꯤꯕꯤꯌꯨ꯫" ꯏꯕꯣꯆꯧꯅ, "ꯅꯨꯃꯤꯗꯥꯡꯁꯤꯗ ꯑꯗꯨꯒꯤ ꯋꯥꯔꯤꯗꯣ ꯂꯤꯌꯨ ꯍꯥꯏꯔꯛꯀꯅꯨꯅꯦ꯫ ꯋꯥꯔꯤꯁꯨ ꯌꯥꯝꯅ ꯁꯥꯡꯉꯤ꯫ ꯋꯥꯔꯤ ꯇꯥ ꯂꯣꯏꯔꯛꯄꯗꯅꯦ, ꯅꯌꯨꯝ ꯍꯟ ꯉꯝꯃꯣꯏ ꯇꯧꯔꯛꯀꯅꯤꯅꯦ꯫ ꯅꯣꯏꯁꯨ ꯊꯦꯡꯐꯥꯎ ꯂꯩꯒꯅꯨ꯫ ꯑꯩ ꯆꯪꯉꯦꯀꯣ꯫" ꯁꯨꯝꯅ ꯆꯥꯛ ꯇꯣꯛꯂꯕ ꯃꯇꯨꯡꯗ ꯋꯥꯔꯤꯗꯣ ꯈꯪꯗꯕ ꯌꯥꯗꯦ ꯍꯥꯏꯗꯅ ꯃꯈꯣꯏ ꯃꯔꯤ ꯊꯕꯛ ꯏꯪꯈꯥꯡ ꯊꯨꯅ ꯂꯣꯏꯁꯤꯜꯂꯦ ꯍꯥꯏꯔꯒ ꯃꯌꯨꯝꯗ ꯍꯟꯕꯒꯤ ꯃꯍꯨꯠꯇ ꯏꯕꯣꯆꯧꯅ ꯃꯌꯥꯏ ꯀꯥꯗ ꯃꯩꯐꯨ ꯇꯤꯛꯇꯨꯅ ꯂꯩꯔꯤꯕ ꯃꯅꯥꯛ ꯑꯗꯨꯗ ꯐꯤꯗꯥ ꯊꯥꯔꯦ ꯍꯥꯏꯔꯒ ꯃꯈꯣꯏ ꯄꯨꯟꯅ ꯐꯝꯊꯔꯛꯏ꯫ ꯏꯕꯣꯆꯧꯅ, "ꯀꯩꯗꯧꯔꯦ? ꯆꯥꯛ ꯇꯣꯛꯂꯗꯤ ꯅꯌꯨꯝꯗ ꯍꯜꯂꯣ ꯌꯥꯗ꯭ꯔꯣ ꯅꯣꯏꯕꯣ?" ꯐꯛꯆꯥꯎꯅ, "ꯈꯨꯔꯥ, ꯃꯇꯝꯁꯨ ꯄꯪꯊꯦꯡ ꯊꯦꯡꯗ꯭ꯔꯤ꯫ ꯄꯨꯡ 7 ꯈꯔ ꯍꯦꯜꯂꯛꯄꯗ ꯉꯥꯏꯔꯤ꯫ ꯋꯥꯔꯤꯗꯨ ꯂꯤꯕꯤꯔꯣ꯫ ꯑꯩꯈꯣꯏ ꯌꯥꯝ ꯇꯥꯅꯤꯡꯉꯦ ꯇꯧꯕꯅꯤ ꯈꯨꯔꯥ꯫" ꯏꯕꯣꯆꯧꯅ, "ꯐꯛꯆꯥꯎ, ꯅꯪꯒꯤ ꯑꯅꯝ ꯀꯟꯕꯁꯤꯗꯤ ꯍꯟꯗ꯭ꯔꯤꯗꯅ꯫ ꯋꯥꯔꯦ ꯈꯪꯂꯤꯕ ꯃꯤꯗꯨꯗ, ꯋꯥꯔꯤ ꯈꯪꯂꯤꯕ ꯃꯤꯗꯨꯗꯗꯤ ꯍꯪꯗꯦ꯫ ꯋꯥꯔꯤꯁꯤ ꯃꯨꯟꯅ ꯇꯥꯔꯣ ꯍꯥꯏꯔꯒꯦ꯫ ꯃꯃꯥꯡꯉꯩꯒꯤ ꯃꯇꯝꯗ ꯇꯣꯝꯕꯤꯁꯅꯥꯒꯤ ꯃꯆꯥꯅꯨꯄꯥ ꯀꯨꯟꯖꯣ ꯀꯧꯕ ꯑꯃ ꯂꯩꯔꯝꯃꯤ꯫ ꯃꯈꯣꯏ ꯑꯩꯈꯣꯏꯁꯦ ꯃꯔꯨꯞ ꯃꯄꯥꯡ ꯑꯣꯏꯅ ꯑꯗꯨꯝ ꯇꯤꯟꯅꯔꯛꯏ꯫ ꯅꯨꯄꯤ ꯇꯤꯟꯅꯔꯕ ꯃꯇꯝꯗꯗꯤ ꯍꯧꯖꯤꯛ ꯅꯣꯏꯗꯧꯅ ꯄꯨꯜꯂꯤꯕ ꯁꯨꯃꯥꯏꯅ ꯄꯨꯟꯕ ꯐꯪꯈꯤꯗ꯭ꯔꯦ꯫ ꯑꯩꯒꯤ ꯑꯩꯒꯤ ꯉꯝꯅꯅꯕ ꯊꯕꯛ ꯏꯪꯈꯥꯡ ꯁꯨꯗꯅ ꯌꯨꯝ ꯄꯨꯕ ꯉꯝꯅꯅꯕ ꯍꯣꯠꯅꯔꯛꯄꯗ ꯀꯨꯟꯖꯣ ꯃꯆꯥꯅꯨꯄꯤ ꯑꯅꯤꯁꯨꯕꯗꯨ ꯄꯣꯛꯄ ꯃꯇꯝꯗ ꯂꯩꯈꯤꯗꯦ꯫ ꯀꯨꯟꯖꯣꯒꯤ ꯅꯨꯄꯤꯁꯨ ꯑꯉꯥꯡ ꯎꯅꯕꯗ ꯂꯩꯈꯤꯗꯕꯅꯤ꯫ ꯀꯨꯟꯖꯣ ꯃꯆꯥꯅꯨꯄꯤ ꯑꯅꯤꯁꯨꯕꯗꯨ ꯊꯥ 11 ꯁꯨꯕ ꯃꯇꯝꯗ ꯄꯣꯛꯈꯤ꯫ ꯑꯉꯥꯡꯗꯨ ꯎꯅꯕꯒꯤ ꯃꯇꯝ ꯌꯧꯔꯛꯂꯕꯗ ꯃꯌꯣꯛꯅꯕꯤ ꯑꯃꯥꯏꯕꯤ ꯀꯧꯕ ꯆꯠꯄꯗ ꯀꯨꯟꯖꯣ ꯂꯩꯈꯤꯗꯕꯅꯤ꯫ ꯅꯨꯃꯤꯠꯇꯣ ꯅꯣꯡꯁꯨ ꯀꯟꯅ ꯆꯨꯕ ꯅꯨꯃꯤꯠ ꯑꯣꯏꯈꯤ꯫ ꯑꯈꯥꯛ ꯑꯔꯥꯎ ꯃꯔꯛꯇꯨꯗ ꯀꯨꯟꯖꯣ ꯑꯃꯥꯏꯕꯤ ꯀꯧꯕ ꯆꯠꯄꯗ ꯕ꯭ꯔꯖ ꯁꯤꯡꯖꯪ ꯇꯥꯔꯛꯇꯨꯅ ꯐꯤꯕꯝ ꯊꯤꯅ ꯁꯤꯈꯤ꯫ ꯀꯨꯟꯖꯣ ꯍꯜꯂꯛꯃꯟꯗ꯭ꯔꯕꯗ ꯀꯨꯟꯖꯣꯒꯤ ꯅꯨꯄꯤꯁꯨ ꯑꯉꯥꯡꯗꯨ ꯎꯅꯔꯝꯂꯒ ꯑꯔꯣꯏꯕ ꯑꯗꯨꯃꯛ ꯑꯣꯏꯈꯤ꯫ ꯄꯣꯛꯄꯗ ꯉꯥꯏꯔꯤꯕ ꯑꯉꯥꯡꯗꯨ ꯃꯨꯁꯤꯟ ꯍꯦꯛ ꯃꯨꯔꯗꯅ ꯃꯃꯤꯠꯇꯨꯁꯨ ꯏꯔꯪ ꯂꯪꯈꯩ ꯄꯥꯜꯂꯤ꯫ ꯇꯣꯝꯕꯤꯁꯅꯥꯗꯤ ꯃꯁꯨ ꯎꯕꯗ ꯄꯝꯕꯗꯤ ꯂꯥꯏꯔꯗꯅ ꯃꯃꯧ ꯅꯨꯄꯤ ꯇꯨꯃꯤꯟꯅ ꯂꯩꯈꯤꯕꯒ ꯀꯨꯟꯖꯣ ꯍꯜꯂꯛꯇꯕꯒꯤ ꯄꯥꯈꯠꯄꯒ ꯂꯣꯏꯅꯅ ꯌꯨꯝ ꯊꯪꯅꯕꯁꯤꯡꯗ ꯀꯧꯕ ꯅꯣꯡꯂꯛꯇꯨꯗ ꯆꯦꯟꯈꯤ꯫ ꯃꯇꯝꯗꯨꯗ ꯋꯥꯈꯜ ꯈꯔ ꯈꯔ ꯇꯥꯔꯕꯤ ꯀꯨꯟꯖꯣꯒꯤ ꯃꯆꯥꯅꯨꯄꯤ ꯑꯍꯜꯅ ꯂꯣꯏꯕ ꯍꯧꯗꯣꯡ ꯑꯃꯨꯕꯗꯣ ꯄꯝꯂꯦ ꯍꯥꯏꯔꯒ ꯃꯃꯥꯒꯤ ꯃꯅꯥꯛꯇ ꯆꯪꯂꯛꯄꯗꯅꯤ꯫ ꯍꯧꯗꯣꯡ ꯑꯃꯨꯕꯗꯨꯅ ꯀꯨꯟꯖꯣꯒꯤ ꯅꯨꯄꯤꯒꯤ ꯃꯁꯥꯗ ꯀꯥꯟꯗꯨꯅ ꯁꯣꯡꯂꯛꯂꯦ ꯍꯥꯏꯔꯒ ꯀꯨꯟꯖꯣꯒꯤ ꯅꯨꯄꯤꯒꯤ ꯃꯅꯥꯛꯇ ꯈꯣꯡꯗꯨꯅ ꯂꯩꯔꯝꯕꯗꯨ ꯇꯣꯝꯕꯤꯁꯅꯥ ꯂꯩꯀꯥꯏꯒꯤ ꯅꯨꯄꯤ ꯅꯍꯥ ꯈꯔ ꯀꯧꯔꯒ ꯆꯪꯂꯛꯄꯒ ꯇꯥꯟꯖꯥꯗꯨꯗ ꯍꯦꯛ ꯊꯦꯡꯅꯔꯨꯔꯦ꯫ ꯇꯣꯝꯕꯤꯁꯅꯥꯅ, "ꯀꯩꯅꯣ ꯇꯧꯔꯝꯂꯤꯕ ꯃꯇꯧꯁꯤꯗꯤ ꯃꯥꯡꯂꯦꯗꯅ꯫ ꯐꯖꯕꯤ, ꯍꯧꯗꯣꯡꯁꯦ ꯅꯪꯒꯤ ꯏꯃꯥꯒꯤ ꯍꯛꯆꯥꯡ ꯀꯥꯅ ꯆꯣꯡꯈꯤꯕ꯭ꯔꯣ?" ꯐꯖꯕꯤꯅ, "ꯆꯣꯡꯈꯤꯕꯅꯤ ꯑꯕꯣ꯫ ꯃꯃꯥꯅ ꯇꯨꯝꯅ ꯂꯩꯕꯁꯤꯗ ꯃꯤꯅꯨꯁꯤꯅ ꯆꯣꯡꯂꯦ ꯍꯥꯏꯔꯒꯅꯦ, ꯃꯃꯥꯒꯤ ꯃꯅꯥꯛꯇ ꯐꯝꯗꯨꯅ ꯈꯣꯡꯂ ꯂꯩꯔꯤꯁꯤꯅꯤ꯫ ꯑꯩꯅ ꯑꯃꯨꯛ ꯄꯝꯒꯦ ꯇꯧꯕꯗ ꯑꯩꯉꯣꯟꯗ ꯈꯣꯠꯀꯦ ꯇꯧꯔꯛꯏ꯫" ꯂꯩꯀꯥꯏꯗꯨꯒꯤ ꯅꯨꯄꯤ ꯑꯃꯅ, "ꯏꯆꯦ ꯇꯣꯝꯕꯤꯁꯅꯥ, ꯀꯩꯅꯣ ꯇꯧꯔꯝꯂꯤꯕ ꯃꯑꯣꯡꯁꯤꯕꯣ? ꯐꯠꯇ ꯅꯨꯡꯗ ꯊꯣꯛꯄ ꯇꯥꯔꯦ꯫ ꯑꯉꯥꯡ ꯃꯆꯥꯁꯤ ꯍꯥꯟꯅ ꯏꯔꯨ ꯃꯥꯏꯊꯖꯅꯕ ꯇꯧꯔꯁꯤ꯫ ꯑꯁꯤꯕ ꯍꯛꯆꯥꯡꯁꯤꯅ ꯃꯪꯒꯣꯜꯂꯣꯝꯗ ꯄꯨꯊꯣꯛꯂꯦ ꯍꯥꯏꯔꯒ ꯑꯍꯤꯡꯁꯤꯅ ꯂꯣꯏꯗ꯭ꯔꯤꯉꯩ ꯄꯣꯠꯂꯣꯏꯅꯕ ꯀꯨꯟꯖꯣꯁꯨ ꯍꯜꯂꯛꯇꯦ ꯇꯧꯔꯤꯁꯤ꯫ ꯀꯔꯥꯏ ꯌꯧꯈ꯭ꯔꯕꯖꯥꯠꯅꯣ?" ꯁꯨꯝꯅ ꯉꯥꯡꯅꯔꯤꯉꯩ ꯂꯩꯀꯥꯏꯗꯨꯒꯤ ꯅꯤꯄꯥ ꯈꯔꯅ ꯇꯧꯗꯨꯅ ꯀꯨꯟꯖꯣꯒꯤ ꯑꯁꯤꯕ ꯍꯛꯆꯥꯡꯗꯨꯕꯨ ꯃꯪꯒꯣꯜ ꯇꯝꯅ ꯄꯨꯁꯤꯜꯂꯛꯂꯦ ꯍꯥꯏꯔꯒ ꯇꯣꯝꯕꯤꯁꯅꯥꯕꯨ ꯀꯧꯊꯣꯛꯇꯨꯅ ꯀꯨꯟꯖꯣꯒꯤ ꯊꯋꯥꯏ ꯌꯥꯎꯗꯅ ꯇꯥꯗꯨꯅ ꯂꯩꯔꯝꯂꯦ ꯍꯥꯏꯔꯛꯄꯗꯨꯗ ꯇꯣꯝꯕꯤꯁꯅꯥ ꯋꯥꯈꯜ ꯇꯥꯗꯅ ꯂꯦꯛꯊꯔꯛꯏ꯫ ꯂꯥꯛꯂꯤꯕ ꯃꯤꯌꯥꯝꯗꯨꯁꯨ ꯃꯊꯥ ꯁꯥꯕ ꯍꯥꯏꯕꯗꯨ ꯑꯣꯏꯔꯝꯃꯤ꯫ ꯑꯗꯨꯝꯅ ꯑꯁꯤꯕ ꯍꯛꯆꯥꯡ ꯑꯅꯤꯗꯨ ꯃꯪꯒꯣꯜꯗ ꯐꯤ ꯑꯃꯅ ꯀꯨꯞꯁꯤꯟꯗꯨꯅ ꯊꯝꯂꯦ ꯍꯥꯏꯔꯒ ꯑꯃꯥꯏꯕ ꯂꯥꯛꯄ ꯉꯥꯏꯅ ꯂꯩꯔꯤꯉꯩ ꯃꯇꯝꯗꯨꯗ ꯑꯀꯟꯕ ꯅꯨꯡꯁꯤꯠ ꯑꯃ ꯀꯟꯅ ꯁꯤꯠꯆꯤꯜꯂꯛꯏ꯫ ꯑꯗꯨꯒ ꯀꯨꯟꯖꯣꯒꯤ ꯅꯨꯄꯤꯒꯤ ꯃꯊꯛꯇ ꯀꯨꯞꯇꯨꯅ ꯂꯩꯔꯤꯕ ꯐꯤ ꯑꯉꯧꯕꯗꯨ ꯍꯨꯝꯗꯣꯛꯈ꯭ꯔꯦ꯫ ꯃꯤꯌꯥꯝꯗꯨꯁꯨ ꯑꯀꯤ ꯄꯥꯈꯠꯄꯒ ꯂꯣꯏꯅꯅ ꯑꯁꯤꯕ ꯍꯛꯆꯥꯡꯗꯨꯗ ꯌꯦꯡꯗꯨꯅ ꯂꯩꯔꯤꯉꯩ, ꯀꯨꯟꯖꯣꯒꯤ ꯅꯨꯄꯤꯒꯤ ꯍꯛꯆꯥꯡꯗꯨ ꯃꯃꯤꯠ ꯃꯨꯁꯤꯟ ꯃꯨꯅ ꯄꯥꯡꯊꯣꯔꯛꯂꯦ ꯍꯥꯏꯔꯒ, ꯃꯁꯝ ꯃꯅꯥ ꯏꯐꯥ ꯐꯥꯈꯩ ꯂꯩꯔꯤꯕ ꯃꯤꯌꯥꯝꯗꯨꯗ ꯑꯣꯟꯁꯤꯟ ꯑꯣꯟꯁꯤꯟꯗꯨꯅ ꯑꯌꯥꯛꯄ ꯈꯣꯟꯖꯦꯜ ꯑꯃꯒ ꯂꯣꯏꯅꯅ ꯂꯥꯎ ꯈꯣꯡꯗꯨꯅ ꯁꯦꯠꯂꯒ ꯆꯥꯔꯒꯦ ꯍꯥꯏꯕꯒꯤ ꯃꯇꯥꯒꯨꯝ ꯆꯣꯡꯁꯤꯜꯂꯛꯂꯝꯃꯤ꯫ ꯃꯇꯝꯗꯨꯗ ꯑꯃꯥꯏꯕ ꯂꯥꯛꯄꯒ ꯇꯥꯟ ꯆꯥꯅꯅ ꯀꯨꯟꯖꯣꯒꯤ ꯅꯨꯄꯤꯒꯤ ꯃꯁꯥꯗꯨ ꯃꯌꯥꯝ ꯆꯪꯗꯅ ꯀꯟꯅ ꯐꯥꯖꯤꯟ ꯄꯨꯟꯁꯤꯟ ꯇꯧꯗꯨꯅ ꯂꯥꯏꯊꯧ ꯇꯧꯅꯕ ꯍꯣꯠꯅꯈꯤ꯫ ꯑꯃꯥꯏꯕ ꯃꯊꯟꯇ ꯂꯥꯏ ꯇꯥꯏꯅꯕꯗꯨ ꯉꯝꯗ꯭ꯔꯗꯨꯅ ꯑꯃꯥꯏꯕ ꯑꯅꯤ ꯑꯃꯃꯨꯛ ꯀꯧꯔꯨꯔꯦ ꯍꯥꯏꯔꯒ ꯃꯈꯣꯏ ꯑꯍꯨꯝ ꯆꯪꯗꯨꯅ ꯑꯔꯨꯕ ꯂꯥꯏꯊꯧ ꯇꯤꯟꯊꯧ ꯄꯥꯡꯊꯣꯛꯇꯨꯅ ꯅꯣꯡꯉꯥꯜꯂꯝꯗꯥꯏ ꯃꯇꯝꯗꯨꯗ ꯀꯨꯟꯖꯣꯒꯤ ꯅꯨꯄꯤꯒꯤ ꯃꯁꯥꯗ ꯆꯪꯂꯤꯕ ꯐꯠꯇ꯭ꯔꯕ ꯊꯋꯥꯏꯗꯨ ꯇꯥꯟꯊꯣꯛꯅꯕ ꯍꯣꯠꯅꯗꯨꯅ ꯑꯁꯨꯝꯅ ꯄꯣꯠꯂꯣꯏꯈꯤ꯫ ꯄꯣꯛꯂꯛꯂꯤꯕ ꯑꯉꯥꯡ ꯃꯇꯧ ꯂꯩꯕꯤꯗꯨꯅ ꯄꯨꯀꯛ ꯆꯥꯎꯔꯛꯂꯕ ꯃꯇꯝꯗ ꯃꯁꯨꯡ ꯃꯃꯥꯟꯅꯕꯤꯒ ꯁꯥꯟꯅꯃꯤꯟꯅꯕꯗ ꯃꯥꯅ ꯍꯦꯛ ꯏꯟꯊꯨꯕꯗ ꯅꯨꯡꯗ ꯃꯀꯣꯛ ꯌꯩꯁꯤꯟꯈꯤꯕꯗꯒꯤ ꯅꯨꯄꯤ ꯃꯆꯥ ꯈꯔꯁꯨ ꯂꯩꯈꯤꯗꯕ ꯌꯥꯎꯈꯤ꯫ ꯑꯉꯥꯡ ꯑꯇꯩꯒ ꯃꯥꯟꯅꯗꯕ ꯃꯇꯧ ꯂꯩꯕꯤ ꯁꯥꯟꯅꯕꯃꯛꯇ ꯑꯣꯏꯔꯕꯁꯨ ꯀꯥꯆꯤꯟ ꯀꯣꯌꯥ ꯑꯆꯤꯛꯄ ꯃꯐꯝꯗ ꯀꯅꯥꯒꯨꯝꯕ ꯑꯃꯒ ꯂꯣꯏꯅꯕꯒꯨꯝꯅ ꯇꯧꯏ꯫ ꯅꯣꯡꯃ ꯄꯨꯡꯀꯛ ꯆꯥꯎꯔꯛꯂꯕ ꯃꯇꯝꯗꯅꯤ ꯃꯆꯦ ꯐꯖꯕꯤꯒ ꯅꯤꯡꯉꯥꯏ ꯁꯪꯗꯥꯅꯔꯛꯄꯗꯒꯤ ꯃꯆꯦꯕꯨ ꯊꯥꯡꯅ ꯊꯤꯟꯈꯤ꯫ ꯍꯣꯁꯄꯤꯇꯥꯜꯗ ꯑꯔꯨꯕ ꯐꯤꯕꯝꯗ ꯁꯤꯕ ꯌꯥꯅ ꯂꯩꯕꯗꯒꯤ ꯐꯖꯕꯤ ꯀꯟꯅꯕ ꯍꯥꯏꯗꯅ ꯏꯪꯈꯣꯜ ꯌꯣꯟꯊꯣꯛꯇꯨꯅ ꯇꯣꯝꯕꯤꯁꯅꯥꯅ ꯃꯁꯨ ꯅꯨꯄꯤꯕꯨ ꯏꯝꯐꯥꯜꯒꯤ ꯃꯃꯤꯡ ꯂꯩꯕ ꯍꯣꯁꯄꯤꯇꯥꯜ ꯑꯃꯗ ꯄꯨꯗꯨꯅ ꯂꯥꯌꯦꯡꯈꯤ꯫ ꯃꯗꯨꯒꯤ ꯃꯇꯨꯡ ꯏꯪꯈꯣꯜ ꯂꯩꯔꯤꯕ ꯅꯤꯄꯥꯗꯨ ꯏꯝꯐꯥꯜꯗꯒꯤꯅꯤ꯫ ꯃꯈꯣꯏꯁꯨ ꯀꯨꯏꯅ ꯌꯨꯝꯗꯨꯗ ꯂꯩꯕ ꯉꯝꯈꯤꯗꯦ꯫ ꯃꯇꯝ ꯀꯨꯏꯔꯕꯒꯤ ꯇꯨꯡꯗ ꯍꯧꯖꯤꯛꯅ ꯑꯃꯨꯛ ꯊꯣꯏꯕ ꯀꯧꯕ ꯅꯤꯄꯥꯁꯤꯅ ꯂꯩꯗꯨꯅ ꯂꯩꯔꯤꯕꯁꯤꯅꯤ꯫ ꯑꯩꯁꯨ ꯑꯁ꯭ꯋꯥꯏ ꯐꯥꯎꯕꯗꯤ ꯈꯪꯏ, ꯌꯥꯝꯅ ꯃꯅꯨꯡ ꯍꯟꯖꯤꯟꯅ ꯈꯪꯕꯗꯤ ꯑꯣꯏꯗꯦ꯫ ꯊꯦꯝꯕꯨꯡꯅ, "ꯈꯨꯔꯥ, ꯇꯣꯝꯕꯤꯁꯅꯥꯒꯤ ꯃꯁꯨ ꯅꯨꯄꯤ ꯑꯅꯤ ꯑꯗꯨꯅ ꯀꯗꯥꯏ ꯂꯩꯈ꯭ꯔꯒꯦ?" ꯏꯕꯣꯆꯧꯅ, "ꯑꯩꯁꯨ ꯑꯋꯥꯡꯂꯣꯝꯗ ꯆꯠꯇꯕ ꯀꯨꯏꯔꯕꯅꯤꯅ ꯄꯥꯛ ꯈꯪꯗ꯭ꯔꯦ꯫ ꯃꯤꯅ ꯍꯥꯏꯅꯕꯗ ꯃꯁꯨ ꯅꯨꯄꯤ ꯐꯖꯕꯤꯗꯤ ꯃꯌꯨꯝ ꯄꯥꯟꯈ꯭ꯔꯦ ꯍꯥꯏꯗꯅ ꯇꯥꯏ꯫ ꯃꯇꯧ ꯂꯩꯕꯤꯗꯨꯗꯤ ꯎꯈꯤꯗꯕ ꯀꯨꯏꯔꯦ ꯍꯥꯏꯅꯩ꯫ ꯃꯔꯛ ꯃꯔꯛꯇ ꯎꯕ ꯅꯠꯇꯅ꯫" ꯏꯅꯥꯎꯕꯤꯅ, "ꯋꯥꯔꯤꯁꯤ ꯇꯥꯔꯨꯕꯗ ꯑꯩꯗꯤ ꯌꯨꯝꯗꯒ ꯍꯟꯕ ꯇꯜꯂꯤ꯫ ꯁꯤꯗ ꯂꯦꯛꯂꯅꯤ꯫" ꯐꯛꯆꯥꯎꯅ, "ꯀꯤꯗꯣꯏ ꯂꯩꯔꯗꯤ ꯀꯩꯗꯧꯕꯩ ꯋꯥꯔꯤ ꯇꯥꯕ ꯌꯥꯎꯔꯤꯅꯣ? ꯉꯁꯥꯏꯅ ꯅꯌꯨꯝꯗ ꯍꯟꯈꯣ ꯌꯥꯗ꯭ꯔꯣ?" ꯑꯗꯨꯝꯅ ꯃꯈꯣꯏ ꯃꯁꯦꯜ ꯃꯔꯩ ꯌꯦꯠꯅꯔꯤꯉꯩ ꯏꯅꯥꯎꯕꯤꯒꯤ ꯃꯃꯥꯅ ꯀꯣꯜ ꯇꯧꯔꯛꯂꯝꯃꯤ꯫ ꯐꯛꯆꯥꯎꯅ, "ꯅꯇꯨ ꯑꯣꯏꯔꯝꯅꯤ, ꯍꯧꯖꯤꯛꯇꯤ ꯀꯤꯕꯁꯨ ꯐꯔꯝꯃꯅꯤꯅꯦ꯫ ꯋꯥꯔꯤ ꯁꯥꯅ ꯁꯥꯅ ꯅꯌꯨꯝꯗ ꯍꯟꯈꯤ ꯌꯥꯔꯦ꯫" ꯏꯅꯥꯎꯕꯤꯅ, "ꯈꯨꯔꯥ ꯂꯩꯔꯤꯁꯤ ꯅꯃꯥꯏꯗꯨ ꯏꯀꯥꯏꯕ ꯈꯔ ꯈꯪꯉꯨ꯫ ꯀꯣꯜ ꯂꯥꯛꯏꯁꯤꯅ ꯅꯝꯕꯔꯁꯨ ꯈꯪꯗꯦ꯫" ꯊꯦꯝꯕꯨꯡꯅ, "ꯑꯗꯨꯗꯤ ꯂꯥꯎꯠ ꯁ꯭ꯄꯤꯀꯔ ꯊꯥꯔꯣꯗꯅ, ꯀꯩ ꯍꯥꯏꯅꯣ ꯇꯥꯒꯦ꯫" ꯏꯅꯥꯎꯕꯤꯅ, "ꯅꯣꯏꯒꯤ ꯍꯦꯛ ꯉꯥꯡꯅꯕꯗꯅꯦ ꯃꯤꯁ ꯀꯣꯜ ꯇꯥꯈ꯭ꯔꯦ꯫" ꯑꯃꯨꯛꯀꯁꯨ ꯇꯧꯔꯛꯏ꯫ ꯏꯅꯥꯎꯕꯤ ꯀꯣꯜꯗꯣ ꯂꯥꯎꯠ ꯁ꯭ꯄꯤꯀꯔ ꯊꯥꯗꯣꯛꯇꯨꯅ, "ꯍꯦꯜꯂꯣ?" ꯏꯅꯥꯎꯕꯤꯒꯤ ꯃꯃꯥꯅ, "ꯏꯕꯨꯡꯉꯣ, ꯅꯪꯕꯨ ꯀꯗꯥꯏ ꯂꯩꯒꯦ? ꯃꯇꯝꯒ ꯐꯠꯇꯕꯁꯤꯗ ꯆꯠꯈꯤꯕꯗꯒꯤ ꯑꯍꯤꯡ ꯅꯣꯡꯌꯥꯏ ꯌꯧꯗ꯭ꯔꯤ ꯐꯥꯎꯕ ꯍꯜꯂꯛꯅꯤ ꯈꯪꯗꯦ꯫" ꯏꯅꯥꯎꯕꯤꯅ, "ꯏꯃꯥ, ꯑꯩ ꯅꯤꯡꯊꯦꯝ ꯍꯣꯏꯗ ꯂꯩ, ꯆꯥꯛ ꯇꯣꯛꯇ ꯉꯥꯏꯔꯤ, ꯍꯜꯂꯛꯂꯒꯦ꯫ ꯀꯅꯥꯒꯤ ꯅꯝꯕꯔꯅꯣ ꯁꯤꯅ?" ꯏꯅꯥꯎꯕꯤꯒꯤ ꯃꯃꯥꯅ, "ꯅꯅꯦꯒꯤ ꯅꯝꯕꯔꯅꯤ, ꯅꯅꯦ ꯄꯥꯏꯍꯜꯂꯛꯀꯦꯁꯦ꯫" ꯏꯅꯥꯎꯕꯤꯒꯤ ꯃꯅꯦꯅ, "ꯏꯅꯥꯎꯕꯤ, ꯅꯪ ꯅꯤꯡꯊꯦꯝ ꯍꯣꯏꯗ ꯂꯦꯛꯀꯦꯁꯨ ꯂꯦꯛꯎꯅꯦ꯫ ꯏꯅꯦꯗꯤ ꯅꯪ ꯍꯜꯂꯛꯄꯗꯣ ꯄꯥꯈꯠꯂꯦ꯫ ꯑꯩꯁꯦ ꯉꯁꯥꯏ ꯑꯁꯤꯐꯝꯗ ꯂꯩꯀꯥꯏꯒ ꯑꯣꯏꯕꯁꯤꯗ ꯅꯨꯡꯉꯥꯏꯇꯦ ꯍꯪꯕ ꯆꯠꯂꯨꯕꯅꯤ꯫ ꯑꯗꯨꯕꯨ ꯃꯅꯤ ꯊꯧꯔꯤ ꯌꯥꯜꯂꯒ ꯁꯤꯔꯤꯕ ꯅꯣꯕꯥꯞ ꯃꯈꯣꯡꯗꯨꯗ ꯐꯩꯖꯥꯎꯗꯨ ꯁꯤꯔꯒ ꯂꯩꯔꯝꯂꯦ꯫ ꯀꯔꯝꯕ ꯁꯔꯛꯇ ꯆꯪꯗꯨꯅ ꯁꯤꯔꯝꯂꯤꯕꯅꯣ ꯈꯪꯗꯦ꯫ ꯃꯌꯥꯀꯗꯣ ꯀꯣꯡꯒꯣꯜ ꯀꯥꯔꯒ ꯆꯞ ꯇꯤꯡꯂꯒ ꯂꯩꯔꯝꯕꯗꯣ ꯏꯅꯦꯁꯨ ꯍꯦꯛ ꯊꯦꯡꯅꯔꯨꯔꯦ꯫" ꯏꯅꯥꯎꯕꯤꯅ, "ꯏꯅꯦ, ꯃꯅꯤꯒꯤ ꯑꯁꯤꯕ ꯍꯛꯆꯥꯡꯗꯨꯗꯤ ꯄꯣꯠꯂꯣꯏꯈ꯭ꯔꯕ꯭ꯔꯣ?" ꯃꯅꯦꯅ, "ꯄꯣꯁꯃꯣꯔꯇꯦꯝ ꯇꯧꯕꯗꯤ ꯂꯣꯏꯔꯕ ꯃꯥꯜꯂꯦ꯫ ꯍꯌꯦꯡ ꯑꯌꯨꯛ ꯇꯥꯗꯣꯏ ꯃꯥꯜꯂꯦ ꯄꯣꯠꯂꯣꯏꯕꯗꯣ꯫ ꯉꯁꯥꯏ ꯐꯩꯖꯥꯎꯒꯤ ꯏꯃꯨꯡ ꯃꯅꯨꯡꯒꯤ ꯃꯤ ꯍꯨꯞꯇꯅꯅꯦ ꯂꯥꯛꯂꯒꯅꯦ, ꯀꯅꯥꯅ ꯍꯥꯠꯂꯤꯅꯣ ꯈꯪꯗ꯭ꯔꯤ ꯃꯈꯩꯗꯤ ꯑꯁꯤꯕ ꯍꯛꯆꯥꯡ ꯂꯧꯔꯣꯏ ꯍꯥꯏꯗꯅ ꯄꯨꯂꯤꯁꯇ ꯑꯃꯨꯛ ꯁꯤꯟꯅꯈ꯭ꯔꯦ꯫ ꯈꯪꯗ꯭ꯔꯦ ꯏꯕꯨꯡꯉꯣ, ꯍꯌꯦꯡꯗꯒꯤꯗꯤꯅꯦ ꯅꯪꯒꯤ ꯀꯣꯏꯆꯠ ꯆꯠꯄꯗꯣ ꯂꯦꯞꯄꯨꯀꯣ꯫ ꯃꯅꯤ ꯍꯣꯏꯒꯤ ꯌꯨꯝꯒ ꯑꯩꯈꯣꯏꯒ ꯄꯨꯡꯂꯥꯞ ꯂꯥꯞꯅ ꯂꯩꯕꯁꯨ ꯅꯠꯇꯕꯅꯤꯅ ꯈꯨꯗꯣꯡꯊꯤꯕ ꯇꯥꯒꯗ꯭ꯔꯥ ꯄꯥꯈꯠꯂꯤ꯫ ꯐꯔꯦ ꯐꯔꯦ, ꯑꯗꯨꯗꯤ ꯅꯪꯁꯨ ꯅꯤꯡꯊꯦꯝ ꯍꯣꯏꯗ ꯐꯖꯅ ꯂꯩꯔꯣꯀꯣ꯫ ꯏꯅꯦ ꯊꯝꯃꯒꯦ꯫" ꯏꯕꯣꯆꯧꯅ, "ꯏꯆꯥ ꯁꯥ, ꯉꯁꯤꯒꯤꯗꯤ ꯅꯣꯏ ꯑꯃꯠꯇ ꯍꯟꯈ꯭ꯔꯅꯨ꯫ ꯄꯨꯡꯁꯤꯁꯨ 11:30 ꯇꯥꯔꯛꯀꯗꯧꯔꯦ꯫ ꯍꯌꯦꯡꯗꯩ ꯅꯨꯃꯤꯠ ꯇꯥꯗ꯭ꯔꯤꯉꯩꯗ ꯌꯨꯝꯗ ꯍꯟꯖꯅꯕ ꯇꯧꯀꯣ꯫ ꯈꯨꯔꯥ, ꯇꯨꯝꯃꯨꯔꯒꯦ꯫ ꯑꯁ, ꯌꯥꯈꯤꯔꯣꯏꯗ ꯈꯨꯔꯥ꯫ ꯇꯨꯝꯃꯁꯨ ꯄꯨꯟꯅ ꯃꯌꯥꯏ ꯀꯥꯁꯤꯗ ꯊꯥꯔꯒ ꯈꯨꯔꯥꯁꯨ ꯌꯥꯎꯅ ꯇꯨꯝꯒꯗꯕꯅꯤ꯫ ꯑꯣꯏꯔꯤꯕ ꯐꯤꯕꯝꯁꯤꯗ ꯑꯩꯈꯣꯏ ꯏꯊꯟꯗ ꯀꯃꯥꯏꯅ ꯇꯨꯝꯕ ꯌꯥꯗꯣꯏꯅꯣ? ꯏꯕꯣꯆꯧꯅ, ꯀꯤꯔꯗꯤ ꯀꯩꯗꯧꯕꯒꯤ ꯋꯥꯔꯤ ꯂꯤꯌꯨ ꯍꯥꯏꯔꯤꯅꯣ? ꯂꯩꯀꯥꯏ ꯀꯣꯏꯕꯅ ꯄꯥꯝꯃꯤꯕ ꯅꯣꯏ ꯃꯔꯤꯁꯨ ꯁꯣꯏꯗ꯭ꯔꯕꯅꯤ꯫ ꯅꯤꯡꯊꯦꯝꯅ, ꯑꯩꯈꯣꯏ ꯄꯥꯕꯅ ꯃꯔꯣꯜ ꯑꯃ, ꯁꯤꯗ ꯁꯨꯝ ꯇꯨꯝꯃꯁꯤ꯫ ꯏꯕꯣꯆꯧꯅ, ꯅꯣꯏ ꯃꯔꯤ ꯁꯨꯔꯤꯕꯨ ꯇꯨꯝꯃꯨ ꯀꯩꯅꯣ? ꯑꯩꯗꯤ ꯑꯏꯪꯕꯁꯤꯗ ꯇꯨꯝꯕ ꯉꯝꯃꯔꯣꯏ꯫ ꯅꯤꯡꯊꯦꯝꯅ, ꯑꯗꯨ ꯑꯣꯏꯔꯒꯅ ꯄꯥꯕꯒꯤ ꯐꯃꯨꯡꯗ ꯄꯨꯟꯅ ꯇꯨꯝꯃꯨꯔꯁꯤ꯫ ꯑꯩꯈꯣꯏ ꯈꯛꯇ ꯁꯤꯗ ꯂꯦꯛꯄ ꯉꯝꯃꯔꯣꯏ ꯄꯥꯕ, ꯄꯥꯕ ꯌꯥꯎꯗ꯭ꯔꯕꯗꯤ꯫ ꯁꯨꯝꯅ ꯉꯥꯡꯅꯕ ꯉꯝꯗꯅ ꯃꯈꯣꯏ ꯃꯔꯤ ꯄꯨꯟꯁꯤꯟꯗꯨꯅ ꯑꯃꯅ ꯑꯃ ꯍꯥꯏ ꯇꯧꯗꯨꯅ ꯅꯝꯐꯨꯗ ꯏꯕꯣꯆꯧꯒꯤ ꯐꯃꯨꯡ ꯑꯗꯨꯗ ꯀꯥꯈꯠꯇꯨꯅ ꯏꯕꯣꯆꯧꯒ ꯇꯨꯝꯅꯤ ꯍꯥꯏꯗꯨꯅ ꯂꯩꯈ꯭ꯔꯦ꯫ ꯏꯕꯣꯆꯧꯅ, ꯑꯩꯗꯤ ꯄꯦꯜꯂꯕꯅꯤ ꯇꯧꯔꯤꯁꯤ꯫ ꯑꯃ ꯉꯥꯡꯅꯕ ꯋꯥꯔꯤꯉꯩꯁꯤꯗ ꯀꯣꯛꯀ ꯏꯉꯥꯎ ꯉꯥꯎꯔꯦ꯫ ꯈꯔ ꯈꯔ ꯆꯪꯁꯤꯟꯅꯧꯁꯦ꯫ ꯑꯩ ꯉꯥꯏꯍꯥꯛꯇ ꯐꯝꯈꯤꯒꯦ꯫ ꯐꯛꯆꯥꯎꯅ, ꯈꯨꯔꯥ, ꯍꯦꯂꯣꯏ ꯀꯧꯊꯣꯛꯇꯨꯅ ꯁꯥꯟꯅꯔꯕꯗꯤ ꯀꯥꯟꯅꯕ ꯂꯧ ꯌꯥꯏ ꯍꯥꯏꯁꯤ ꯆꯨꯝꯕ꯭ꯔꯣ? ꯈꯨꯔꯥꯗꯤ ꯑꯃꯥꯏꯕ ꯑꯣꯏꯕꯅꯤꯅ ꯈꯪꯉꯝꯅꯤ꯫ ꯏꯕꯣꯆꯧꯅ, ꯇꯨꯝꯒꯦꯗꯤ ꯂꯩꯇꯗꯅ ꯑꯃꯨꯛ ꯋꯥꯆꯣꯏ ꯉꯥꯡꯕ ꯍꯧꯔꯛꯂꯕ꯭ꯔꯥ? ꯅꯔꯤꯜ ꯃꯇꯥ ꯑꯗꯨꯒ ꯍꯦꯂꯣꯏ ꯀꯧꯕꯗꯤ ꯂꯥꯏꯔꯗꯅ ꯉꯥꯎꯔ ꯆꯠꯅꯤ ꯈꯪꯗ꯭ꯔꯤ꯫ ꯊꯦꯝꯕꯨꯡꯅ, ꯑꯩꯁꯨ ꯈꯪꯅꯤꯡ ꯂꯩꯔꯤꯅꯤ, ꯑꯃꯨꯛꯇ ꯍꯥꯏꯕꯤꯌꯨ ꯈꯨꯔꯥ꯫ ꯏꯕꯣꯆꯧꯅ, ꯅꯪꯁꯨ ꯈꯪꯅꯤꯡ ꯂꯩꯔꯝꯂꯤꯕ, ꯍꯥ? ꯅꯣꯏ ꯃꯔꯤꯁꯦ ꯊꯥ ꯑꯃ ꯂꯩꯃꯤꯟꯅꯔꯕꯗꯤ ꯑꯩ ꯂꯝꯕꯤ ꯂꯝꯖꯥꯎꯗ ꯉꯥꯎꯔ ꯆꯠꯄ ꯁꯣꯏꯔꯔꯣꯏ꯫ ꯑꯩ ꯇꯨꯝꯃꯒꯦꯁꯦ, ꯀꯔꯟ ꯉꯥꯡꯉꯅꯨꯀꯣ꯫ ꯏꯅꯥꯎꯕꯤꯅ, ꯈꯨꯔꯥ, ꯇꯨꯝꯈꯤꯕꯒ ꯌꯥꯔꯣꯏꯗ, ꯄꯥꯎꯈꯨꯝ ꯄꯤꯔꯝꯗ꯭ꯔꯤ ꯐꯥꯎꯕꯗꯤ꯫ ꯏꯕꯣꯆꯧ, ꯀꯔꯤ ꯑꯉꯥꯡꯅꯣꯅꯦ ꯁꯤꯕꯣ? ꯑꯁꯨꯛ ꯉꯥꯡꯅꯕ ꯋꯥꯕꯁꯤꯕꯣ? ꯅꯣꯏ ꯃꯔꯤ ꯆꯪꯗꯅ ꯑꯩꯁꯦ ꯉꯁꯤꯗꯤ ꯐꯖꯅ ꯂꯥꯛꯅꯔꯦꯅꯦꯀꯣ꯫ ꯅꯤꯡꯊꯦꯝꯅ, ꯄꯥꯕ, ꯈꯪꯉꯗꯤ ꯀꯣꯛ ꯍꯥꯏꯔꯣꯗꯅ꯫ ꯏꯕꯣꯆꯧ ꯅꯤꯡꯊꯦꯝꯗ ꯃꯃꯤꯠ ꯄꯩꯅ ꯌꯦꯡꯉꯛꯏ꯫ ꯅꯤꯡꯊꯦꯝ ꯃꯃꯥꯏ ꯅꯣꯟꯊꯈꯤ꯫ ꯏꯕꯣꯆꯧꯅ, ꯐꯔꯦ ꯐꯔꯦ, ꯑꯩ ꯍꯥꯏꯔꯒꯦ꯫ ꯅꯣꯏ ꯑꯃꯠꯇ ꯇꯨꯝꯕ ꯌꯥꯔꯣꯏ ꯉꯁꯤꯗꯤ꯫ ꯋꯥꯔꯤ ꯁꯥꯟꯅꯔꯒ ꯅꯣꯡꯉꯥꯟ ꯐꯥꯎ ꯂꯩꯒꯗꯕꯅꯤ꯫ ꯇꯨꯝꯈꯤꯕ ꯃꯤꯗꯣ ꯑꯩꯅ ꯆꯤꯡꯊꯣꯛꯂꯒ ꯐꯨꯕ꯫ ꯁꯤꯗꯤ ꯌꯥꯅꯔꯦꯀꯣ? ꯃꯈꯣꯏ ꯃꯔꯤꯗꯨꯁꯨ ꯌꯥꯏ ꯌꯥꯏ ꯍꯥꯏꯗꯨꯅ ꯈꯨꯝꯃꯤ꯫ ꯏꯕꯣꯆꯧꯅ, ꯍꯦꯂꯣꯏ ꯁꯥꯟꯅꯕ ꯌꯥꯝꯅ ꯂꯨꯏꯅꯦ꯫ ꯑꯃꯥꯏꯕ ꯌꯥꯝꯅ ꯈꯪ ꯍꯩꯕ ꯅꯠꯇ꯭ꯔꯕꯗꯤ, ꯂꯥꯏ ꯇꯤꯟꯒꯤ ꯃꯔꯝꯗ ꯈꯔ ꯈꯪ ꯍꯩꯔꯦ ꯍꯥꯏꯗꯅ ꯍꯦꯛꯇ ꯁꯥꯟꯅꯕ ꯇꯥꯔꯕꯗꯤꯅꯦ, ꯂꯣꯏꯁꯤꯟꯕ ꯉꯝꯗꯕꯗꯒꯤ ꯉꯥꯎ ꯐꯩꯗꯅ ꯍꯦꯂꯣꯏꯗꯨꯅ ꯆꯦꯜꯂꯒ ꯄꯨꯕ ꯀꯌꯥ ꯑꯃꯁꯨ ꯌꯥꯎꯗꯕ ꯅꯠꯇꯦ꯫ ꯑꯗꯨꯅ ꯈꯪ ꯍꯩꯇ꯭ꯔꯗꯤꯅꯦ, ꯂꯥꯏ ꯇꯤꯟꯒꯤ ꯊꯕꯛꯁꯦ ꯈꯨꯠ ꯊꯥꯒꯦ ꯈꯟꯒꯅꯨ꯫ ꯃꯣꯏꯗꯒꯤ ꯀꯥꯟꯅꯕ ꯂꯧꯒꯦ ꯍꯥꯏꯔꯁꯨ ꯑꯩꯈꯣꯏꯅ ꯍꯦꯂꯣꯏꯗꯨꯅ ꯍꯥꯏꯔꯛꯄ ꯑꯄꯥꯝꯕ ꯄꯤꯗꯕ ꯌꯥꯗꯦ꯫ ꯌꯥꯝꯅ ꯂꯨꯏ꯫ ꯑꯗꯨꯅ ꯁꯤꯒꯨꯝꯕ ꯐꯠꯇꯕ ꯊꯕꯛꯁꯦ ꯈꯪꯒꯦ ꯍꯩꯒꯦ ꯅꯤꯡꯂꯨꯅꯨ ꯏꯆꯥꯁꯥ꯫ ꯐꯔꯦ, ꯐꯔꯦ, ꯅꯣꯏꯁꯨ ꯇꯨꯝꯅꯕ ꯇꯧꯔꯣ꯫ ꯏꯄꯥꯁꯨ ꯇꯨꯝꯂꯒꯦ꯫ ꯏꯁꯥꯁꯤ ꯑꯍꯜꯒꯤ ꯃꯇꯝ ꯑꯣꯏꯁꯤꯜꯂꯛꯄꯒ ꯋꯥꯏꯅꯦ, ꯆꯥꯛ ꯇꯣꯛꯑꯗꯤ ꯀꯨꯏꯅ ꯂꯩꯕꯁꯨ ꯉꯝꯗꯦ꯫ ꯏꯅꯥꯎꯕꯤꯅ, "ꯈꯨꯔꯥ, ꯋꯥ ꯑꯃ ꯍꯥꯏꯗꯣꯏ ꯂꯩꯕꯅꯤ, ꯁꯤꯃꯇꯪꯒ꯫" ꯏꯕꯣꯆꯧꯅ, "ꯑꯩꯗꯤ ꯉꯁꯤ ꯅꯨꯃꯤꯠꯁꯦ ꯀꯞꯄꯨ ꯀꯞꯅꯤꯡꯉꯦꯗ꯫ ꯀꯔꯤꯅꯣ ꯑꯩꯉꯣꯟꯗ ꯅꯣꯏ ꯃꯔꯤ ꯆꯪꯗꯅ ꯇꯧꯕꯤꯔꯤꯕꯁꯤꯕꯣ? ꯑꯁꯨꯛ ꯁꯥꯊꯤꯕ ꯑꯉꯥꯡꯁꯤꯡꯁꯤꯕꯣ? ꯅꯣꯏꯅ ꯍꯥꯏꯕ ꯑꯩ ꯂꯣꯏ ꯌꯥꯔꯒꯦ ꯍꯌꯦꯡꯒꯤ ꯅꯨꯃꯤꯠꯇ꯫ ꯍꯧꯖꯤꯛꯀꯤꯗꯤꯅꯦ, ꯑꯩ ꯇꯨꯝꯕꯗ ꯌꯦꯜꯂꯛꯂꯅꯨ, ꯅꯣꯏꯁꯨ ꯇꯨꯝꯃꯨ꯫" ꯁꯤ ꯍꯥꯏꯔꯝꯂꯒ ꯏꯕꯣꯆꯧ ꯇꯨꯝꯅꯕ ꯃꯃꯤꯠ ꯎꯏꯁꯟꯈ꯭ꯔꯦ꯫ ꯊꯦꯝꯕꯨꯡ ꯐꯛꯆꯥꯎ ꯃꯈꯣꯏ ꯑꯅꯤꯁꯨ ꯃꯌꯨꯝ ꯃꯌꯨꯝꯗ ꯀꯣꯜ ꯇꯧꯗꯨꯅ ꯅꯤꯡꯊꯦꯝ ꯍꯣꯏꯗ ꯂꯦꯛꯂꯅꯤ ꯄꯥꯎ ꯍꯥꯏꯔꯕ ꯃꯇꯨꯡꯗ ꯇꯨꯃꯤꯟ ꯇꯨꯃꯤꯟ ꯆꯦꯛꯃꯨꯛ ꯂꯥꯎꯗꯈꯩ ꯇꯨꯝꯊꯅꯈ꯭ꯔꯦ꯫ ꯁꯣꯝꯗꯅ ꯅꯨꯔꯩ ꯍꯣꯏꯗ ꯂꯦꯛꯅꯕꯅꯤ ꯍꯥꯏꯗꯨꯅ ꯂꯥꯛꯂꯤꯕ ꯂꯩꯀꯥꯏꯗꯨꯒꯤ ꯅꯨꯄꯤ ꯈꯔꯗꯨꯁꯨ ꯅꯨꯔꯩꯒꯤ ꯀꯥꯗ ꯂꯦꯛꯂꯤ꯫ ꯅꯨꯄꯥ ꯅꯍꯥ ꯈꯔ ꯑꯗꯨꯅ ꯃꯌꯥꯏ ꯀꯥꯗ ꯍꯦꯛ ꯂꯦꯛꯅꯕ ꯂꯩꯔꯤ꯫ ꯊꯣꯏꯕꯗꯤ ꯃꯆꯥꯒꯤ ꯑꯁꯤꯕ ꯍꯛꯆꯥꯡ ꯄꯣꯂꯣꯏꯗ꯭ꯔꯤꯉꯩꯗ ꯐꯩꯖꯥꯎꯅ ꯑꯃꯨꯛ ꯁꯤꯔꯝꯕꯁꯤꯗ ꯍꯦꯟꯅ ꯀꯣꯛ ꯁꯥꯕ ꯍꯥꯏꯕꯗꯨ ꯑꯣꯏꯈ꯭ꯔꯦ꯫ ꯃꯌꯥꯏ ꯀꯥꯒꯤ ꯐꯛꯂꯥꯡꯗꯨꯗ ꯉꯥꯊꯔꯒ ꯃꯀꯣꯛ ꯄꯥꯏꯗꯨꯅ ꯐꯝꯃꯒ ꯂꯩꯔꯤ꯫ ꯊꯝꯕꯥꯜꯁꯨ ꯃꯉꯥꯏꯔꯦ, ꯀꯩꯗꯧꯗꯣꯏꯅꯣ ꯍꯥꯏꯕ ꯑꯃꯠꯇ ꯈꯪꯖꯤꯜꯂꯛꯇ꯭ꯔꯦ꯫ ꯃꯊꯟꯇ ꯃꯈꯣꯏ ꯀꯥꯗ ꯑꯗꯨꯝ ꯇꯨꯝꯃꯒꯦ ꯌꯥꯔꯅꯤ ꯍꯥꯏꯗꯨꯅ ꯂꯩꯔꯤ꯫ ꯅꯨꯔꯩꯅꯗꯤ ꯃꯃꯥꯕꯨ ꯃꯊꯟꯇ ꯂꯩꯈꯤꯕꯁꯤ ꯄꯥꯝꯗꯦ, ꯈꯨꯗꯣꯡꯊꯤꯕ ꯇꯥꯒꯗ꯭ꯔꯥ ꯍꯥꯏꯗꯨꯅ꯫ ꯑꯗꯨꯕꯨ ꯅꯨꯔꯩꯒꯤ ꯋꯥꯈꯜꯗ ꯈꯟꯖꯕꯒꯤ ꯋꯥꯅꯤ, ꯃꯆꯤꯜ ꯊꯣꯛꯅ ꯍꯥꯏꯔꯨꯔꯕꯁꯨ ꯃꯃꯥꯅ ꯌꯥꯔꯛꯇꯧ ꯂꯩꯇꯦ ꯈꯜꯂꯤ꯫ ꯑꯁꯣꯝꯗꯅ ꯑꯍꯤꯡꯒꯤ ꯃꯤꯁꯤꯛ ꯃꯤꯔꯥꯎꯈꯣꯜ ꯇꯥꯗ꯭ꯔꯕ ꯃꯇꯝꯗꯨꯗ ꯂꯥꯏ ꯁꯥꯟꯅꯐꯝ ꯀꯥꯗꯨꯗ ꯃꯇꯧ ꯂꯩꯕꯤ ꯀꯣꯏꯆꯠ ꯆꯠꯇꯨꯅ ꯇꯨꯝꯗꯈꯩ ꯃꯕꯣꯛꯄꯨ ꯀꯃꯥꯏꯅ ꯇꯧꯅ ꯍꯥꯠꯁꯤꯒꯦ ꯈꯜꯂꯤ꯫ ꯃꯇꯧ ꯂꯩꯕꯤꯅ, "ꯑꯩꯒꯤ ꯊꯕꯛ ꯊꯧꯔꯝ ꯄꯨꯝꯕ ꯈꯪꯈ꯭ꯔꯗꯤ ꯑꯩꯅ ꯇꯧꯒꯦ ꯈꯜꯂꯤꯕꯁꯦ ꯀꯥꯏꯕ ꯇꯥꯔꯦ꯫ ꯍꯌꯦꯡꯒꯤ ꯅꯨꯃꯤꯠꯇ ꯑꯩꯅ ꯇꯧꯔꯤꯕ ꯑꯔꯣꯟꯕꯁꯦ ꯁꯣꯏꯗꯅꯃꯛꯀꯤ ꯈꯪꯉꯛꯄ ꯇꯥꯔꯦ꯫ ꯃꯔꯝꯗꯤ ꯑꯕꯣꯛꯅ ꯑꯩꯕꯨ ꯆꯤꯡꯅꯅꯤꯡꯉꯥꯏ ꯑꯣꯏꯕ ꯃꯑꯣꯡꯗ ꯅꯨꯔꯩꯗ ꯃꯔꯧ ꯂꯩꯅ ꯍꯥꯏꯔꯝꯂꯤꯕ ꯋꯥꯗꯨꯅ꯫ ꯍꯅꯨꯕꯤꯅ ꯇꯧꯔꯤꯁꯦ ꯃꯅꯝꯁꯨ ꯑꯣꯟꯊꯣꯛꯅ ꯀꯟꯈ꯭ꯔꯦ꯫ ꯑꯩꯒꯤ ꯏꯃꯤꯠꯃꯛꯅꯁꯨ ꯅꯨꯔꯩꯒ ꯋꯥꯔꯤ ꯁꯥꯟꯅꯕꯗꯨ ꯎꯍꯧꯔꯕꯅꯤ꯫ ꯑꯁꯤꯗꯁꯨ ꯅꯠꯇꯦ, ꯑꯩꯅ ꯑꯕꯣꯛꯄꯨ ꯀꯔꯤ ꯑꯔꯣꯟ ꯑꯊꯨꯞ ꯇꯧꯏ ꯈꯪꯅꯕ ꯇꯤꯟꯃꯨ ꯂꯥꯏꯃꯨ ꯀꯌꯥ ꯑꯃꯁꯨ ꯃꯇꯨꯡꯗ ꯏꯟꯅꯍꯜꯂꯤꯕꯅꯤ꯫ ꯑꯗꯨꯒ ꯍꯅꯨꯕꯤ ꯆꯤꯟꯊꯤꯕꯤꯁꯤꯅ ꯀꯅꯥꯁꯨ ꯋꯥꯔꯤ ꯁꯥꯗꯦ, ꯎꯅꯈꯤꯕ ꯂꯩꯇꯦ ꯍꯥꯏꯗꯅ ꯋꯥ ꯂꯣꯠꯄ ꯉꯝꯃꯤ꯫ ꯑꯗꯨ ꯑꯣꯏꯕ ꯇꯥꯔꯕꯗꯤ ꯍꯅꯨꯕꯤ, ꯅꯪ ꯁꯤꯕ ꯅꯠꯇꯅ ꯀꯩꯁꯨ ꯎꯄꯥꯏ ꯂꯩꯇꯦ꯫ ꯅꯪꯕꯨ ꯑꯩꯅ ꯍꯥꯠꯀꯅꯤ꯫" ꯋꯥꯍꯩꯁꯤ ꯍꯥꯏꯔꯝꯂꯒ ꯃꯇꯧ ꯂꯩꯕꯤ ꯃꯕꯣꯛꯅ ꯇꯨꯝꯂꯒ ꯂꯩꯔꯤꯕꯗꯨꯒꯤ ꯃꯅꯥꯛꯇ ꯆꯪꯁꯤꯜꯂꯛꯂꯦ ꯍꯥꯏꯔꯒ, ꯅꯨꯡꯉꯥꯏꯅ ꯇꯨꯝꯗꯨꯅ ꯂꯩꯔꯤꯕ ꯃꯕꯣꯛꯇꯨꯒꯤ ꯅꯥꯀꯜꯗ ꯂꯩꯔꯤꯕ ꯃꯣꯟꯗꯨ ꯂꯧꯔꯦ ꯍꯥꯏꯔꯒ ꯅꯝꯗꯨꯅ ꯍꯥꯠꯂꯒꯦꯗꯅ ꯀꯟꯅ ꯃꯨꯛꯂꯤ꯫ ꯉꯥꯏꯍꯥꯛꯇꯤ ꯇꯣꯝꯕꯤꯁꯅꯥ ꯑꯍꯜ ꯃꯇꯝ ꯑꯣꯏꯕꯒ ꯀꯌꯥ ꯂꯦꯡ ꯂꯥꯛꯄ ꯉꯝꯖꯗ ꯃꯈꯣꯡꯗꯨ ꯐꯃꯨꯡ ꯑꯗꯨꯗ ꯁꯨꯔꯨ ꯁꯨꯔꯨ ꯅꯩꯔꯝꯂꯦ ꯍꯥꯏꯔꯒ ꯑꯔꯣꯏꯕꯗꯨꯃꯛ ꯑꯣꯏꯈ꯭ꯔꯦ꯫ ꯃꯇꯧ ꯂꯩꯕꯤ ꯃꯕꯣꯛ ꯁꯤꯔꯦ ꯈꯪꯕꯗꯒꯤ ꯃꯣꯟꯗꯨ ꯑꯃꯨꯛ ꯃꯐꯝ ꯆꯥꯅ ꯊꯝꯂꯤ꯫ ꯃꯕꯣꯛꯄꯨ ꯃꯊꯟꯇ ꯁꯤꯖꯕ ꯃꯥꯟꯅꯕ ꯐꯃꯨꯡꯗꯨ ꯐꯖꯅ ꯍꯥꯟꯅꯒꯤ ꯃꯇꯧꯒꯨꯝ ꯁꯦꯝꯖꯤꯟꯗꯨꯅ ꯀꯥꯡꯈꯜꯗꯨ ꯌꯦꯞꯁꯤꯜꯂꯝꯃꯤ꯫ ꯃꯕꯣꯛꯀꯤ ꯀꯥꯗꯒꯤ ꯊꯣꯛꯂꯛꯂꯒ ꯃꯥꯒꯤ ꯇꯨꯝꯐꯝ ꯂꯩꯔꯤꯕ ꯀꯥꯗꯨꯗ ꯑꯃꯨꯛ ꯇꯨꯝꯕ ꯆꯪꯈ꯭ꯔꯦ꯫ ꯅꯣꯡꯅ ꯃꯄꯨꯡ ꯐꯥꯅ ꯉꯥꯜꯂꯛꯂꯕꯗ ꯃꯅꯤꯒꯤ ꯄꯣꯁ ꯃꯣꯔꯇꯦꯝ ꯔꯤꯄꯣꯔꯠꯇ ꯃꯁꯥ ꯃꯊꯟꯇ ꯁꯤꯖꯕꯅꯤ ꯈꯪꯕ ꯉꯝꯈꯤ꯫ ꯑꯌꯨꯛꯇꯨꯗ ꯃꯅꯤꯒꯤ ꯄꯣꯠꯂꯣꯏꯕ ꯍꯦꯛ ꯂꯣꯏꯕꯒ ꯇꯣꯝꯕꯤꯁꯅꯥ ꯂꯩꯇ꯭ꯔꯦ ꯄꯥꯎ ꯇꯥꯕꯗ ꯂꯩꯀꯥꯏ ꯃꯤ ꯈꯔꯁꯨ ꯂꯥꯛꯇꯨꯅ ꯄꯣꯠꯂꯣꯏꯅꯕ ꯁꯦꯝ ꯁꯥꯔꯤ꯫ ꯃꯇꯧ ꯂꯩꯕꯤ ꯃꯕꯣꯛꯄꯨ ꯀꯧ ꯀꯧꯗꯨꯅ ꯊꯃꯣꯏ ꯁꯣꯛꯅ ꯀꯞꯂꯝꯃꯤ꯫ ꯃꯇꯧ ꯂꯩꯕꯤꯒꯤ ꯇꯧꯔꯤꯕ ꯃꯑꯣꯡꯗꯨ ꯀꯌꯥꯗꯤ ꯃꯥꯟꯈ꯭ꯔꯦ ꯃꯕꯣꯛꯄꯨ ꯅꯨꯡꯁꯤꯖꯕ꯫ ꯂꯥꯛꯂꯤꯕ ꯃꯤꯌꯥꯝꯗꯨꯁꯨ ꯃꯇꯧ ꯂꯩꯕꯤꯒꯤ ꯃꯇꯧ ꯌꯦꯡꯕ ꯉꯝꯗ꯭ꯔꯗꯨꯅ ꯃꯃꯤꯠꯇꯒꯤ ꯃꯄꯤ ꯇꯥꯅ ꯀꯞꯄꯁꯨ ꯌꯥꯎꯅꯔꯤ꯫ ꯑꯁꯨꯝꯅ ꯃꯌꯥꯝ ꯆꯪꯗꯨꯅ ꯇꯣꯝꯕꯤꯁꯅꯥꯕꯨ ꯄꯣꯠꯂꯣꯏꯕ ꯃꯄꯨꯡ ꯐꯥꯅ ꯂꯣꯏꯁꯤꯟꯗꯨꯅ ꯃꯌꯨꯝ ꯃꯌꯨꯝꯗ ꯍꯟꯈꯤ꯫ ꯂꯩꯍꯧꯔꯤꯕ ꯑꯍꯜ ꯂꯃꯟ ꯈꯔ ꯑꯗꯨꯅ ꯍꯣꯔꯦꯟ ꯑꯁꯤ ꯐꯝꯗ ꯃꯤ ꯂꯦꯛꯅꯕꯒꯤ ꯋꯥ ꯍꯥꯏꯔꯛꯄꯗ ꯃꯇꯧ ꯂꯩꯕꯤꯅ ꯂꯦꯛꯇ꯭ꯔꯕꯁꯨ ꯌꯥꯔꯒꯅꯤ ꯍꯥꯏꯔꯛꯄꯗꯒꯤ ꯑꯍꯜ ꯂꯃꯟ ꯂꯥꯛꯂꯤꯕꯁꯤꯡꯗꯨꯁꯨ ꯋꯥ ꯃꯈꯥ ꯇꯥꯔꯝꯗ ꯃꯌꯨꯝꯂꯣꯝꯗ ꯂꯣꯏꯅ ꯍꯟꯅꯈ꯭ꯔꯦ꯫ ꯃꯌꯨꯝ ꯍꯦꯛ ꯆꯠꯈꯤꯕꯒ ꯃꯇꯧ ꯂꯩꯕꯤ ꯌꯨꯝꯒꯤ ꯊꯣꯡꯖꯥꯎꯗꯨ ꯆꯦꯠꯅ ꯂꯣꯟꯁꯤꯟꯗꯨꯅ ꯃꯥꯏꯊꯣꯡꯗ ꯃꯃꯣꯟ ꯅꯣꯛꯂꯒ ꯃꯥꯒꯤ ꯅꯤꯡꯕ ꯊꯨꯡꯂꯦ ꯈꯟꯅ ꯍꯔꯥꯎꯖꯔꯝꯃꯤ꯫ ꯅꯨꯡꯊꯤꯜꯒꯤ ꯃꯇꯝ ꯌꯧꯔꯛꯄꯗ ꯐꯩꯖꯥꯎꯁꯨ ꯃꯤꯅ ꯍꯥꯠꯄ ꯅꯠꯇꯦ ꯍꯥꯏꯔꯛꯄꯗꯒꯤ ꯑꯁꯤꯕ ꯍꯛꯆꯥꯡꯗꯨ ꯂꯧꯔꯨꯔꯒ ꯄꯣꯠꯂꯣꯏꯈꯤ꯫ ꯂꯩꯀꯥꯏꯗꯨꯗ ꯂꯩꯔꯤꯕ ꯃꯤꯑꯣꯏꯁꯤꯡꯗꯨꯒꯤ ꯋꯥꯈꯜꯗ ꯊꯧꯗꯣꯛꯁꯤꯒꯤ ꯃꯇꯥꯡꯗ ꯆꯃꯝꯅꯕꯗꯤ ꯐꯥꯎꯏ꯫ ꯅꯨꯔꯩꯗꯤ ꯆꯤꯡꯅꯕ ꯀꯌꯥꯅ ꯃꯁꯥꯗ ꯀꯔꯤ ꯇꯧꯁꯤꯒꯦ ꯈꯟꯗꯨꯅꯇ ꯂꯩ꯫ ꯊꯣꯛꯂꯤꯕꯁꯦ ꯂꯥꯏ ꯇꯤꯟꯒ ꯃꯔꯤ ꯂꯩꯅꯕ ꯅꯠꯇꯅ ꯀꯔꯤꯁꯨ ꯑꯣꯏꯔꯣꯏ ꯍꯥꯏꯗꯨꯅꯁꯨ ꯋꯥꯈꯜꯗ ꯃꯊꯟꯇ ꯈꯜꯂꯤ꯫ ꯑꯁꯨꯝꯅ ꯃꯇꯝꯗꯤ ꯍꯧꯖꯤꯟꯈꯤꯕ ꯈꯪꯍꯧꯗꯦ꯫ ꯃꯅꯤꯒꯤ ꯁꯣꯔꯥꯠꯁꯨ ꯃꯄꯨꯡ ꯐꯥꯅ ꯂꯣꯏꯁꯤꯟꯈ꯭ꯔꯦ꯫ ꯅꯣꯡꯃꯒꯤ ꯅꯨꯃꯤꯠꯅꯤ꯫ ꯃꯕꯨꯡ ꯃꯅꯤꯅ ꯂꯩꯔꯝꯕ ꯀꯥ ꯑꯗꯨ ꯂꯣꯏꯁꯤꯟꯒꯦ ꯍꯥꯏꯗꯨꯅ ꯅꯨꯔꯩ ꯀꯥꯗꯨ ꯇꯝꯅ ꯂꯥꯛꯂꯦ ꯍꯥꯏꯔꯒ ꯃꯕꯨꯡꯅ ꯂꯩꯔꯤꯉꯩꯗ ꯆꯥꯏꯔꯝꯂꯤꯕ ꯄꯣꯠ ꯆꯩꯁꯤꯡꯗꯨ ꯂꯣꯏꯁꯤꯟꯖꯩ꯫ ꯀꯥꯗꯨꯗ ꯎꯆꯤ ꯑꯁꯤꯕ ꯂꯩꯕꯒꯤ ꯄꯨꯝꯅꯝ ꯅꯝꯕꯒꯨꯝꯅ ꯅꯝꯊꯤꯕ ꯃꯅꯝ ꯑꯃꯁꯨ ꯅꯝꯃꯛꯂꯤ꯫ ꯅꯨꯔꯩꯅ, "ꯀꯩꯅꯣ ꯑꯩꯈꯣꯏ ꯇꯥꯆꯧꯒꯤ ꯀꯥꯁꯤꯗ ꯅꯝꯊꯤꯔꯤꯕꯁꯤꯕꯣ? ꯎꯆꯤ ꯑꯁꯤꯕꯒ ꯂꯩꯔꯕ ꯖꯥꯠꯂꯥ?" ꯁꯨꯝꯅ ꯀꯥꯆꯤꯜ ꯀꯣꯌꯥ ꯆꯪ ꯆꯪꯗꯅ ꯌꯦꯡꯂꯨꯕꯗ ꯀꯔꯤꯁꯨ ꯂꯩꯇꯕꯗꯨꯗ ꯃꯕꯨꯡꯒꯤ ꯀꯥꯡꯈ ꯃꯈꯥꯗꯨꯗ ꯄꯥꯛꯊꯗꯨꯅ ꯌꯦꯡꯂꯛꯄ ꯃꯇꯝꯗꯗꯤ ꯃꯁꯥ ꯄꯨꯝꯕ ꯏꯈꯦꯡ ꯉꯥꯛꯇ ꯉꯥꯏꯔꯕ, ꯄꯣꯛꯅ ꯄꯨꯡꯉꯧ ꯉꯧꯕꯤ, ꯃꯃꯤꯠꯇꯨꯅ ꯑꯃꯈꯛ ꯄꯥꯜꯂꯤ, ꯃꯆꯤꯜꯕꯥꯟꯗꯨꯁꯨ ꯅꯥꯔꯨꯝ ꯌꯧꯅ ꯁꯦꯒꯥꯏꯈꯩ ꯅꯨꯔꯩꯗ ꯌꯦꯡꯗꯨꯅ ꯅꯣꯛꯁꯤꯜꯂꯛꯏ꯫ ꯅꯨꯔꯩ ꯀꯤꯕ ꯍꯦꯟꯃꯟꯈꯤꯕꯅ ꯃꯄꯥ ꯇꯥꯅꯕꯅꯤ ꯍꯥꯏꯗꯅ ꯀꯟꯅ ꯀꯟꯅ ꯂꯥꯎꯔꯤ꯫ ꯅꯨꯔꯩꯅ ꯆꯦꯟꯒꯦ ꯍꯥꯏꯗꯅ ꯍꯦꯛ ꯍꯧꯒꯠꯄꯒ ꯅꯨꯔꯩꯒꯤ ꯃꯈꯣꯡ ꯅꯥꯝꯃ ꯇꯥꯞ ꯐꯥꯔꯦ ꯍꯥꯏꯔꯒ ꯀꯥꯡꯈ ꯃꯈꯥꯗꯨꯗ ꯆꯤꯡꯁꯤꯟꯅꯕ ꯍꯣꯠꯅꯔꯛꯏ꯫ ꯅꯨꯔꯩꯅ ꯀꯟꯅ ꯀꯟꯅ ꯂꯥꯎ ꯈꯣꯡꯗꯨꯅ ꯀꯧꯔꯛꯄꯗꯨꯗ ꯊꯣꯏꯕ ꯊꯝꯕꯥꯜ ꯃꯅꯤꯒꯤ ꯀꯥꯗ ꯂꯥꯛꯄ ꯃꯇꯝꯗꯗꯤ ꯅꯨꯔꯩ ꯈꯣꯡꯗ ꯆꯦꯠꯅ ꯐꯥꯔꯝꯕꯗꯨ ꯀꯔꯤꯁꯨ ꯑꯃꯨꯛ ꯂꯩꯔꯝꯗ꯭ꯔꯦ꯫ ꯊꯝꯕꯥꯜꯅ, "ꯀꯔꯤ ꯑꯃꯨꯛ ꯇꯧꯔꯒꯦ ꯑꯁꯨꯛ ꯀꯟꯅ ꯂꯥꯎꯔꯤꯕꯁꯤꯕꯣ? ꯅꯪꯕꯨ ꯉꯥꯎꯔꯕ꯭ꯔꯣ?" ꯅꯨꯔꯩ ꯃꯃꯥ ꯃꯄꯥ ꯑꯅꯤꯗ ꯃꯥꯅ ꯊꯦꯡꯅꯈꯤꯕ, ꯍꯧꯖꯤꯛ ꯎꯈꯤꯕ ꯄꯨꯝꯕ ꯃꯌꯦꯛ ꯁꯦꯡꯅ ꯇꯝꯂꯝꯃꯤ꯫ ꯊꯝꯕꯥꯜ ꯀꯥꯗꯨꯗꯒꯤ ꯊꯣꯛꯈ꯭ꯔꯦ ꯍꯥꯏꯔꯒ ꯀꯣꯜ ꯇꯧꯈꯤ꯫ ꯅꯨꯔꯩꯁꯨ ꯃꯄꯥꯒ ꯃꯥꯡꯒꯣꯜꯂꯣꯝꯗ ꯊꯣꯛꯂꯛꯇꯨꯅ ꯃꯆꯥꯅꯨꯄꯤꯕꯨ ꯊꯦꯝꯖꯤꯟꯕꯤꯔꯝꯃꯤ꯫ ꯁꯨꯝꯅ ꯉꯥꯏꯍꯥꯛꯀꯤ ꯃꯇꯨꯡ ꯚꯦꯟ ꯑꯃꯗ ꯅꯨꯄꯤ ꯑꯍꯨꯝ ꯂꯥꯛꯂꯦ ꯍꯥꯏꯔꯒ ꯅꯨꯔꯩꯕꯨ ꯄꯨꯅꯕ ꯃꯈꯨꯠ ꯄꯥꯏꯗꯨꯅ ꯆꯤꯡꯂꯤ꯫ ꯅꯨꯔꯩꯁꯨ ꯃꯄꯥꯗ ꯆꯦꯠꯅ ꯌꯥꯜꯂꯤ꯫ ꯊꯣꯏꯕꯅ, "ꯅꯣꯏ ꯀꯅꯥ ꯀꯅꯥꯅꯣ? ꯀꯔꯤ ꯃꯔꯝꯒꯤ ꯑꯩꯒꯤ ꯏꯆꯥꯅꯨꯄꯤꯕꯨ ꯐꯥꯔꯒ ꯄꯨꯒꯦ ꯇꯧꯔꯤꯕꯅꯣ?" ꯚꯦꯟ ꯗ꯭ꯔꯥꯏꯚꯔꯗꯨꯅ, "ꯇꯥꯗ, ꯂꯥꯟꯅ ꯈꯟꯕꯤꯒꯅꯨ꯫ ꯂꯥꯛꯆꯔꯤꯕ ꯑꯩꯈꯣꯏꯁꯦ ꯃꯦꯟꯇꯦꯜ ꯍꯣꯁꯄꯤꯇꯥꯜꯗꯒꯤꯅꯤ꯫ ꯏꯆꯥ ꯑꯁꯤꯕꯨ ꯅꯥꯕ ꯐꯔꯒ ꯑꯩꯈꯣꯏ ꯑꯃꯨꯛ ꯊꯤꯟꯖꯔꯛꯀꯦ꯫" ꯋꯥꯍꯩꯁꯦ ꯍꯥꯏꯔꯝꯂꯒ ꯅꯨꯔꯩꯕꯨ ꯅꯝꯐꯨꯗ ꯄꯨꯔꯒ ꯆꯠꯈ꯭ꯔꯦ꯫ ꯅꯨꯔꯩ ꯍꯤꯛꯅ ꯍꯤꯛꯅ ꯀꯞꯇꯨꯅ, "ꯕꯕꯥ, ꯑꯩ ꯆꯠꯅꯤꯡꯗꯤꯌꯦ, ꯑꯩ ꯑꯉꯥꯎꯕꯤ ꯅꯠꯇꯤꯌꯦ, ꯑꯩꯕꯨ ꯑꯃꯨꯛꯇ ꯈꯥꯝꯕꯤꯌꯣ, ꯏꯃꯥ!" ꯊꯝꯕꯥꯜꯗꯤ ꯏꯃꯨꯡꯗ ꯅꯨꯔꯩꯗ ꯃꯃꯤꯠ ꯐꯩꯅ ꯌꯦꯡꯂꯝꯂꯒ ꯆꯪꯈ꯭ꯔꯦ꯫ ꯊꯣꯏꯕ ꯂꯩꯕꯥꯛ ꯃꯈꯥꯗꯨꯗ ꯐꯝꯊꯔꯛꯇꯨꯅ ꯅꯨꯔꯩ ꯆꯠꯈꯤꯕꯗꯨ ꯌꯦꯡꯗꯨꯅ, "ꯏꯆꯥ ꯊꯣꯏꯕꯤ, ꯅꯪꯕꯨ ꯏꯄꯥꯅ ꯈꯥꯝꯕ ꯉꯝꯗꯦ ꯍꯥꯏꯗꯅ ꯋꯥꯔꯧꯅꯨꯀꯣ꯫" ꯊꯣꯏꯕ ꯐꯝꯂꯝꯕꯗꯒꯤ ꯐꯨꯛ ꯍꯧꯒꯠꯂꯒ ꯁꯥꯎꯅ ꯏꯃꯨꯡꯗ ꯊꯝꯕꯥꯜꯒꯤ ꯃꯅꯥꯛ ꯇꯝꯅ ꯆꯪꯉꯛꯑꯦ ꯍꯥꯏꯔꯒ ꯈꯨꯄꯥꯛꯅ ꯃꯃꯥꯏꯗꯨꯗ ꯁꯥꯐꯨ ꯀꯟꯅ ꯊꯥꯈꯤꯕ ꯈꯪꯍꯧꯗꯦ꯫ ꯊꯣꯏꯕꯅ, "ꯅꯪꯃꯨꯛ ꯄꯨꯛꯆꯦꯜ ꯄꯤꯛꯄ ꯅꯨꯄꯤꯁꯦ ꯑꯅꯤ ꯁꯨꯅ ꯂꯩꯔꯝꯒꯅꯤ ꯍꯥꯏꯕ ꯑꯩ ꯊꯥꯖꯗꯦ꯫ ꯅꯕꯨꯛ ꯊꯣꯛꯀꯤ ꯅꯆꯥ ꯅꯠꯇꯦ ꯍꯥꯏꯗꯅ ꯅꯪꯅ ꯑꯗꯨꯛ ꯇꯥꯊꯤ ꯇꯥꯑꯣꯏꯅ ꯈꯟꯕ ꯑꯉꯥꯡꯁꯤꯅꯗꯤ ꯄꯤꯛꯂꯤꯉꯩꯗꯒꯤ ꯍꯧꯅ ꯅꯪꯒꯤ ꯃꯤꯅꯨꯡꯁꯤꯇꯕꯨ ꯐꯪꯂꯕꯗꯤ ꯈꯟꯅ ꯑꯄꯣꯛꯄꯤ ꯃꯃꯥꯒꯨꯝꯅ ꯅꯨꯡꯁꯤꯔꯤ꯫ ꯑꯗꯨꯕꯨ ꯑꯩ ꯅꯪꯒꯤ ꯋꯥꯈꯜꯂꯣꯟꯁꯤ ꯇꯨꯀꯠꯆꯩ꯫ ꯃꯇꯝꯗꯨꯗ ꯃꯈꯥ ꯇꯥꯅ ꯅꯪꯅ ꯃꯅꯤ ꯄꯣꯛꯂꯕ ꯃꯇꯨꯡ ꯃꯃꯥ ꯑꯣꯏꯕ ꯉꯝꯃꯔꯣꯏ ꯍꯥꯏꯔꯛꯄꯗꯒꯤ, ꯅꯪꯅ ꯏꯆꯥ ꯅꯨꯄꯤ ꯑꯃ ꯄꯥꯝꯃꯤ ꯍꯥꯏꯕꯗꯒꯤ ꯂꯩꯈꯤꯗ꯭ꯔꯕ ꯑꯩꯒꯤ ꯏꯅꯥꯎ ꯅꯤꯄꯥ ꯅꯥꯎꯆꯥꯅ ꯃꯥꯒꯤ ꯅꯨꯄꯤ ꯐꯖꯕꯤꯅ ꯃꯆꯥ ꯅꯨꯄꯤ ꯉꯥꯛꯇ ꯐꯥꯏꯕꯣꯛ ꯄꯣꯛꯂꯛꯄꯗꯨꯗ ꯑꯩꯒꯤ ꯐꯝꯗ ꯃꯆꯥ ꯅꯨꯄꯤ ꯑꯃ ꯂꯣꯟꯅ ꯁꯤꯟꯅꯔꯛꯈꯤ꯫ ꯃꯇꯝꯗꯣ ꯅꯥꯎꯆꯥꯅ, 'ꯇꯥꯗ, ꯅꯅꯥꯎ ꯅꯨꯄꯤꯗꯣ ꯃꯆꯥ ꯑꯅꯤ ꯐꯪꯖꯔꯦ꯫ ꯑꯗꯨ ꯇꯥꯗꯅ ꯅꯍꯥꯟꯋꯥꯏ ꯑꯉꯥꯡ ꯅꯨꯄꯤ ꯃꯆꯥ ꯂꯩꯔꯕꯗꯤ ꯌꯣꯛꯆꯒꯦ ꯑꯩꯉꯣꯟꯗ ꯍꯥꯏꯈꯤꯕꯗꯣ, ꯑꯩꯒꯤ ꯏꯆꯥ ꯅꯨꯄꯤ ꯑꯃꯗꯤ ꯇꯥꯗꯗ ꯄꯤꯖꯔꯒꯦ.'" ꯊꯣꯏꯕꯅ, "ꯑꯗꯨꯕꯨ ꯌꯥꯒꯗ꯭ꯔꯥꯅꯦ ꯏꯅꯥꯎ? ꯐꯖꯕꯤꯗ ꯐꯖꯅ ꯍꯥꯏꯅꯔꯕ꯭ꯔꯥ?" ꯅꯥꯎꯆꯥꯅ, "ꯇꯥꯗ, ꯍꯥꯏꯗ꯭ꯔꯕꯁꯨ ꯌꯥꯅꯤ꯫ ꯑꯩ ꯇꯨꯃꯤꯟꯅ ꯄꯤꯔꯛꯂꯒꯦ꯫ ꯍꯥꯏꯔꯨꯔꯕꯗꯤ ꯌꯥꯔꯛꯂꯔꯣꯏ꯫" ꯑꯁꯨꯝꯅ ꯑꯉꯥꯡꯗꯣ ꯐꯖꯕꯤ ꯈꯪꯍꯟꯗ ꯅꯥꯎꯆꯥꯅ ꯂꯣꯠꯅ ꯄꯤꯔꯛꯈꯤ꯫ ꯃꯇꯝ ꯈꯔ ꯃꯈꯣꯏ ꯑꯩꯈꯣꯏꯒ ꯄꯨꯟꯅ ꯂꯩꯃꯤꯟꯅꯔꯝꯂꯒ ꯅꯣꯡꯃ ꯅꯪꯒ ꯐꯖꯕꯤꯒ ꯈꯠꯅꯔꯛꯄꯗꯒꯤ ꯃꯈꯣꯏꯗꯤ ꯚꯔꯥꯗ ꯂꯩꯈꯤ꯫ ꯑꯗꯨꯒꯤ ꯃꯇꯨꯡ ꯃꯆꯥ ꯑꯅꯤ ꯐꯪꯖꯈꯤ꯫ ꯐꯖꯕꯤ ꯍꯣꯁꯄꯤꯇꯥꯜꯗ ꯃꯆꯥꯅꯨꯄꯤ ꯑꯅꯤꯕꯨ ꯀꯣꯟꯗꯨꯅ ꯇꯨꯝꯃꯒ ꯂꯩꯔꯤꯉꯩ ꯃꯇꯝꯗꯨꯗ ꯅꯥꯎꯆꯥꯅ ꯇꯨꯃꯤꯟꯅ ꯂꯣꯟꯅ ꯑꯉꯥꯡꯗꯨ ꯂꯧꯔꯛꯂꯦ ꯍꯥꯏꯔꯒ ꯑꯩꯉꯣꯟꯗ ꯏꯆꯥ ꯅꯨꯔꯩꯕꯨ ꯅꯤꯁꯤꯟꯅꯔꯛꯈꯤꯕ꯫ ꯑꯗꯨꯕꯨ ꯅꯪꯅ ꯑꯉꯥꯡꯁꯦ ꯃꯔꯤ ꯃꯈꯣꯡ ꯈꯪꯗꯦ, ꯑꯩꯒꯤ ꯑꯔꯣꯟꯕ ꯅꯨꯄꯤꯒꯤ ꯃꯆꯥ ꯑꯣꯏꯔꯝꯅꯤ ꯍꯥꯏꯗꯅ ꯇꯥꯊꯤ ꯇꯥꯑꯣꯏꯅ ꯇꯧꯔꯤꯕꯗꯨ ꯂꯥꯟꯒꯅꯤ꯫ ꯑꯩꯗꯤ ꯅꯪ ꯅꯠꯇꯅ ꯀꯅꯥꯗꯁꯨ ꯑꯔꯣꯟꯕ ꯊꯝꯈꯤꯕ ꯂꯩꯇꯦ꯫ ꯍꯧꯖꯤꯛꯇꯤ ꯅꯪꯒꯤ ꯑꯄꯥꯝꯕꯗꯣ ꯇꯧꯔꯣ ꯊꯝꯕꯥꯜ꯫ ꯋꯥꯍꯩꯁꯤ ꯍꯥꯏꯔꯝꯂꯒ ꯊꯣꯏꯕ ꯃꯃꯤꯠꯇꯒꯤ ꯃꯄꯤ ꯇꯥꯅ ꯀꯞꯇꯨꯅ ꯀꯥꯗꯨꯗꯒꯤ ꯊꯣꯛꯈ꯭ꯔꯦ꯫ ꯊꯝꯕꯥꯜ ꯑꯁꯦꯡꯕ ꯈꯪꯂꯕ ꯃꯇꯝꯗꯗꯤ ꯅꯨꯔꯩꯕꯨ ꯄꯤꯛꯂꯤꯉꯩꯗꯒꯤ ꯌꯣꯛꯄꯤꯔꯛꯄ ꯑꯣꯏꯔꯕꯁꯨ ꯃꯍꯥꯛꯅ ꯏꯟꯊꯤ ꯅꯨꯡꯉꯥꯏꯅ ꯇꯧꯈꯤꯗꯕꯁꯤꯡꯗꯨ ꯅꯤꯡꯁꯤꯡꯂꯛꯏ꯫ ꯅꯣꯡꯃꯒꯤ ꯅꯨꯃꯤꯠꯅꯤ꯫ ꯃꯅꯤꯕꯨ ꯊꯝꯕꯥꯜꯅ ꯆꯥꯛ ꯏꯟꯕꯤꯔꯤ꯫ ꯃꯅꯤꯅ, "ꯏꯃꯥ, ꯏꯆꯟꯁꯦ ꯁꯨꯝ ꯌꯦꯡꯂ ꯂꯩꯔꯦ ꯊꯣꯡꯖꯤꯟ ꯃꯄꯥꯟꯁꯤꯗ꯫ ꯏꯆꯟ, ꯅꯪꯁꯨ ꯂꯥꯛꯑꯣ, ꯏꯃꯥꯗ ꯆꯥꯛ ꯏꯜꯍꯜꯂꯣ꯫" "ꯏꯃꯥ, ꯑꯩꯗꯤ ꯌꯥꯔꯦ, ꯆꯥꯅꯤꯡꯗ꯭ꯔꯦ꯫" ꯅꯨꯔꯩꯅ, "ꯏꯃꯥ, ꯑꯩꯁꯨ ꯌꯥꯝ ꯂꯥꯝꯃꯤ, ꯏꯟꯕꯤꯌꯣ꯫" ꯊꯝꯕꯥꯜꯅ, "ꯅꯪꯅ ꯊꯣꯡꯖꯤꯟ ꯃꯔꯨꯝꯁꯤꯗ ꯂꯨꯝꯃꯒ ꯌꯦꯡ ꯂꯩꯔꯕꯅꯤꯅ ꯏꯆꯥ ꯅꯤꯄꯥꯁꯤ ꯆꯥꯛ ꯃꯕꯨꯛ ꯊꯟꯅ ꯆꯥꯈꯤꯗ꯭ꯔꯦꯗꯅ꯫" ꯊꯣꯡꯂꯤꯕ ꯆꯥꯛꯇꯨ ꯅꯨꯔꯩꯒꯤ ꯃꯌꯥ ꯑꯗꯨꯗ ꯀꯤꯠ ꯀꯤꯠ ꯅꯝꯁꯤꯜꯂꯤ꯫ "ꯁꯦ, ꯆꯥꯔꯣ, ꯆꯥꯔꯣ꯫ ꯀꯩ ꯁꯥꯔꯦ ꯍꯧꯖꯤꯛꯇꯤ? ꯃꯊꯣꯡ ꯃꯔꯝ ꯈꯪꯗꯕꯤꯁꯤꯗꯤ꯫ ꯅꯪꯕꯨ ꯑꯩꯅ ꯏꯆꯥꯅꯤꯗꯤ ꯈꯟꯗꯦ, ꯅꯨꯡꯁꯤꯕꯁꯨ ꯉꯝꯂꯣꯏ꯫" ꯊꯝꯕꯥꯜ ꯍꯧꯈꯤꯕ ꯊꯧꯗꯣꯛꯁꯤꯡꯗꯣ ꯅꯧꯍꯧꯅ ꯅꯤꯡꯁꯤꯡꯂꯛꯇꯨꯅ ꯃꯆꯥ ꯅꯨꯔꯩꯕꯨ ꯃꯊꯃꯣꯏꯗ ꯅꯨꯡꯁꯤꯕ ꯐꯥꯎꯔꯛꯏ꯫ ꯍꯤꯛꯅ ꯍꯤꯛꯅꯁꯨ ꯀꯞꯄꯤ꯫ ꯊꯝꯕꯥꯜꯅ, "ꯆꯨꯝꯃꯤ, ꯑꯩꯗꯤ ꯄꯨꯛꯆꯦꯜ ꯄꯤꯛꯄꯤ ꯅꯨꯄꯤꯅꯤ꯫ ꯏꯆꯥꯕꯨꯅ ꯏꯆꯥ ꯑꯣꯏꯅ ꯈꯟꯕ ꯃꯃꯥ ꯑꯣꯏꯖꯔꯕꯁꯨ ꯃꯥꯟꯅꯕ ꯃꯤꯠꯌꯦꯡ ꯊꯝꯕ ꯉꯝꯗꯕ ꯑꯩꯁꯦ ꯑꯐꯕ ꯅꯨꯄꯤꯅꯦꯗꯤ ꯍꯥꯏꯈ꯭ꯔꯔꯣꯏ ꯏꯄꯨꯔꯣꯏꯕꯅꯁꯨ꯫ ꯅꯨꯃꯤꯠꯇꯨꯗꯒꯤ ꯏꯆꯥ ꯅꯨꯔꯩꯅ ꯑꯩꯕꯨ ꯀꯤ ꯍꯪꯒꯣꯏꯅ ꯆꯠꯈꯤꯕꯁꯨ꯫" ꯋꯥꯍꯩꯁꯤ ꯍꯥꯏꯔꯒ ꯊꯃꯣꯏ ꯁꯣꯛꯅ ꯅꯤꯡꯉꯝꯗꯅ ꯀꯞꯆꯩ꯫ ꯑꯗꯨꯝꯅ ꯂꯩꯔꯤꯉꯩ ꯊꯝꯕꯥꯜꯗ ꯀꯣꯜ ꯑꯃ ꯇꯧꯔꯛꯂꯝꯃꯤ꯫ ꯉꯁꯥꯏ ꯅꯨꯔꯩꯕꯨ ꯂꯧꯕ ꯂꯥꯛꯄ ꯚꯦꯟ ꯗ꯭ꯔꯥꯏꯚꯔ ꯑꯗꯨꯅ, "ꯏꯇꯩꯃꯒꯤ ꯏꯆꯥꯅꯨꯄꯤꯗꯣ ꯒꯥꯔꯤꯗꯤ ꯆꯤꯡꯂꯣꯝꯗ ꯆꯣꯡꯊꯈ꯭ꯔꯦ꯫ ꯃꯁꯤꯒꯤ ꯗꯥꯏꯇꯗꯤ ꯑꯩꯈꯣꯏꯅ ꯄꯨꯐꯝ ꯊꯣꯛꯇꯦ ꯈꯜꯂꯤ꯫ ꯏꯇꯩꯃ, ꯏꯁꯥ ꯂꯥꯛꯂꯒ ꯑꯉꯥꯡꯗꯣ ꯑꯩꯈꯣꯏꯗ ꯁꯤꯟꯅꯔꯝꯕ ꯑꯣꯏꯔꯕꯗꯤ ꯗꯥꯏꯇꯁꯦ ꯑꯩꯈꯣꯏꯅ ꯄꯨꯐꯝ ꯊꯣꯛꯄꯅꯤ꯫ ꯋꯥꯔꯧ ꯌꯥꯗꯦ, ꯄꯨꯂꯤꯁꯇ ꯄꯥꯎ ꯄꯤꯔꯒ ꯊꯤꯕꯤꯕꯅ ꯐꯔꯅꯤ ꯈꯜꯂꯤ꯫" ꯊꯝꯕꯥꯜ ꯃꯀꯣꯛꯇ ꯃꯈꯨꯠ ꯍꯥꯞꯄꯤ꯫ ꯋꯥꯐꯝꯁꯦ ꯊꯣꯏꯕꯗ ꯍꯥꯏꯔꯨꯔꯕꯗꯤ ꯑꯆꯧꯕ ꯂꯥꯟꯖꯥꯎ ꯑꯃꯗꯤ ꯊꯣꯛꯂꯒꯅꯤ ꯈꯜꯂꯤ꯫ ꯑꯁꯣꯝꯗꯅ ꯅꯨꯡꯊꯤꯜꯒꯤ ꯃꯇꯝꯗꯨꯗ ꯏꯕꯣꯆꯧ ꯃꯪꯒꯣꯜꯗ ꯂꯥꯏꯒꯤ ꯑꯣꯏꯕ ꯂꯥꯏꯔꯤꯛ ꯈꯔ ꯄꯨꯊꯣꯛꯇꯨꯅ ꯌꯦꯡꯗꯨꯅ ꯂꯩꯔꯤ꯫ ꯃꯇꯝꯗꯨꯗ ꯊꯦꯝꯕꯨꯡ, ꯐꯛꯆꯥꯎ, ꯏꯅꯥꯎꯕꯤ ꯃꯈꯣꯏ ꯑꯍꯨꯝ ꯂꯥꯛꯇꯨꯅ ꯊꯥꯔꯤꯕ ꯐꯤꯗꯥ ꯑꯗꯨꯗ ꯐꯝꯊꯈ꯭ꯔꯦ꯫ ꯉꯁꯤꯗꯤ ꯍꯦꯛ ꯂꯥꯛꯄꯒ ꯅꯤꯡꯊꯦꯝꯒ ꯍꯥꯟꯅ ꯀꯧꯗꯦ꯫ ꯐꯛꯆꯥꯎꯅ, "ꯈꯨꯔꯥ, ꯑꯩꯈꯣꯏ ꯂꯥꯛꯏꯌꯦ꯫" ꯏꯕꯣꯆꯧꯅ, "ꯁꯛꯇꯥꯁꯤꯒ ꯑꯩꯈꯣꯏ ꯂꯥꯛꯏꯌꯦ ꯀꯥꯏꯅ꯫ ꯀꯩꯗꯧꯔꯦ ꯉꯁꯤꯗꯤ? ꯏꯪꯅ ꯇꯞꯅ ꯂꯥꯛꯏꯁꯤꯅ? ꯅꯇꯥꯎ ꯏꯃꯨꯡꯗ ꯂꯩꯕꯅꯤ, ꯆꯪꯈ꯭ꯔꯣ꯫ ꯅꯣꯏ ꯂꯥꯛꯄꯁꯦ ꯑꯩ ꯀꯣꯛ ꯌꯥꯝꯅ ꯉꯥꯎꯏꯅꯦ꯫ ꯁ꯭ꯋꯥꯏꯗ ꯑꯃꯨꯛ ꯃꯈꯦ ꯂꯥꯡꯂꯛꯂꯅꯨ꯫" ꯊꯦꯝꯕꯨꯡꯅ, "ꯈꯨꯔꯥ, ꯉꯔꯥꯡ ꯀꯩ ꯍꯥꯏꯅꯈꯤꯒꯦ? ꯏꯕꯣꯆꯧꯅ, "ꯏꯕꯣꯆꯧꯅ, ꯑꯩꯒ ꯅꯣꯏꯒ ꯀꯩ ꯍꯥꯏꯅꯈꯤꯕ ꯂꯩꯒꯦꯅꯦ? ꯑꯩ ꯑꯃꯠꯇ ꯈꯪꯗꯦ꯫" ꯏꯅꯥꯎꯕꯤꯅ, "ꯑꯩꯈꯣꯏꯅ ꯍꯥꯏꯕ ꯈꯨꯔꯥꯅ ꯂꯣꯏꯅ ꯌꯥꯅꯤ, ꯉꯔꯥꯡ ꯑꯍꯤꯡ ꯍꯥꯏꯈ꯭ꯔꯤꯗꯨꯗꯤ꯫" ꯏꯕꯣꯆꯧꯅ, "ꯑꯩ ꯍꯥꯏꯈꯤꯗꯦ꯫ ꯆꯣ, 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 ꯑꯁ꯭ꯋꯥꯏꯗ ꯌꯥꯝ ꯂꯥꯡꯒꯅꯨꯀꯣ, ꯑꯩ ꯂꯥꯏꯔꯤꯛ ꯄꯥꯔꯤꯕꯅꯤ꯫" ꯃꯈꯣꯏ ꯑꯍꯨꯝꯗꯨ ꯌꯦꯡꯅꯔꯒ ꯃꯤꯠꯆꯤ ꯈꯠꯅꯩ꯫ ꯐꯛꯆꯥꯎꯅ, "ꯐꯔꯦ ꯈꯨꯔꯥ, ꯍꯣꯔꯦꯟꯁꯨ ꯁꯤꯗ ꯂꯦꯛꯑꯅꯤ꯫ ꯑꯩꯈꯣꯏ ꯑꯃꯠꯇ ꯍꯜꯂꯔꯣꯏ꯫ ꯉꯔꯥꯡꯒꯤ ꯑꯗꯨꯃꯥꯏꯅ ꯋꯥꯔꯤ ꯂꯤꯗ ꯌꯥꯔꯣꯏ꯫" ꯋꯥꯍꯩꯁꯦ ꯍꯥꯏꯔꯝꯂꯒ ꯍꯧꯒꯠꯂꯒ ꯆꯠꯀꯦ ꯇꯧꯏ꯫ ꯃꯈꯣꯏ ꯃꯔꯤ ꯌꯦꯡꯅ ꯏꯕꯣꯆꯧꯅ, "ꯉꯥꯏꯈꯣ, ꯉꯥꯏꯈꯣ, ꯐꯝꯈꯣ, ꯋꯥꯔꯤ ꯁꯥꯈꯤꯁꯤ꯫ ꯍꯣꯔꯦꯟ ꯑꯍꯤꯡꯒ ꯂꯦꯛꯄꯤꯔꯅꯨ꯫ ꯀꯩꯅꯣ ꯅꯣꯏꯅ ꯑꯩꯉꯣꯟꯗꯒꯤ ꯄꯥꯝꯃꯤꯕꯁꯦ?" ꯅꯤꯡꯊꯦꯝꯁꯨ ꯏꯃꯨꯡꯗꯒꯤ ꯊꯣꯔꯛꯂꯦ ꯍꯥꯏꯔꯒ ꯃꯄꯥꯒꯤ ꯃꯅꯥꯛꯇ ꯐꯝꯃꯤ꯫ ꯊꯦꯝꯕꯨꯡꯅ, "ꯈꯨꯔꯥ, ꯑꯩꯈꯣꯏꯅ ꯍꯥꯏꯗꯣꯏ ꯋꯥꯁꯦ ꯌꯥꯗꯦ ꯍꯥꯏꯔꯛꯂꯗꯤꯅꯦ, ꯑꯩꯈꯣꯏ ꯁꯤꯗ ꯁꯨꯝ ꯂꯩꯔꯅꯤ, ꯌꯨꯝ ꯍꯜꯂꯔꯣꯏ꯫" ꯏꯕꯣꯆꯧꯅ, "ꯉꯥꯏꯈꯣꯗ ꯅꯣꯏꯕꯣ, ꯋꯥꯗꯣ ꯀꯩꯅꯣ ꯍꯥꯏꯕꯗꯨꯗꯤ ꯍꯥꯟꯅ ꯍꯥꯏꯈꯣꯗꯅ꯫" ꯐꯛꯆꯥꯎꯅ, "ꯈꯨꯔꯥ, ꯑꯩꯈꯣꯏꯅ ꯍꯥꯏꯗꯣꯏ ꯋꯥꯁꯦ ꯑꯇꯩ ꯀꯩꯁꯨ ꯅꯠꯇꯦꯗ꯫ ꯑꯃꯥꯏꯕꯒꯤ ꯁꯤꯟꯐꯝꯁꯦ ꯑꯩꯈꯣꯏ ꯌꯥꯝ ꯄꯥꯝꯖꯩ꯫ ꯑꯗꯨꯅ ꯈꯪ ꯍꯩꯅꯕ ꯇꯥꯛꯄꯤꯌꯨ ꯍꯥꯏꯖꯒꯦ ꯇꯧꯕꯅꯤ꯫" ꯏꯕꯣꯆꯧꯅ, "ꯋꯥꯔꯤꯒꯗꯤ ꯅꯨꯡꯉꯥꯏꯔꯤꯌꯦ꯫ ꯑꯗꯨ ꯅꯣꯏꯅ ꯑꯃꯥꯏꯕ ꯑꯣꯏꯅꯤꯡꯉꯤꯁꯤꯒꯤ ꯃꯔꯝ ꯃꯊꯪ ꯃꯊꯪ ꯍꯥꯏꯊꯔꯛꯎ꯫ ꯇꯥꯔꯒꯦ ꯈꯨꯔꯥ꯫" ꯐꯛꯆꯥꯎꯅ, "ꯑꯩꯅ ꯑꯃꯥꯏꯕ ꯑꯣꯏꯅꯤꯡꯉꯤꯁꯤꯅ ꯍꯦꯂꯣꯏ ꯁꯥꯟꯅꯕ ꯍꯩꯅꯤꯡꯕꯩꯅꯤ꯫" ꯏꯅꯥꯎꯕꯤꯅ, "ꯑꯩꯒꯤꯅ ꯈꯨꯔꯥ, ꯅꯨꯄꯤꯅ ꯁꯨꯡꯌꯥ ꯌꯥꯕꯤꯗꯦ꯫ ꯑꯗꯨꯅ ꯅꯨꯄꯤ ꯐꯥꯅꯕ ꯃꯍꯩꯗꯣ ꯄꯥꯝꯕꯒꯤ꯫" ꯊꯦꯝꯕꯨꯡꯅ, "ꯑꯩꯒꯤꯅ ꯍꯌꯦꯡꯋꯥꯏ ꯍꯩꯔꯀꯥꯟꯗ ꯑꯍꯩꯕ ꯑꯃꯥꯏꯕ ꯑꯃꯒ ꯃꯍꯩ ꯆꯥꯡꯌꯦꯡ ꯇꯧꯅꯕ ꯄꯥꯝꯕꯒꯤ꯫" ꯅꯤꯡꯊꯦꯝꯅ, "ꯑꯩꯒꯤꯗꯤ ꯀꯩꯁꯨ ꯂꯩꯇꯦꯗ꯫ ꯍꯌꯦꯡꯋꯥꯏ ꯏꯇꯨ ꯏꯆꯥꯗ ꯃꯤꯅ ꯍꯤꯀꯥꯞ ꯂꯩꯀꯥꯞ ꯇꯧꯔꯛꯄꯗ ꯑꯩꯅ ꯁꯠ ꯁꯠ ꯉꯥꯛꯊꯣꯛꯄ ꯉꯝꯕꯗꯨꯅꯤ ꯑꯩꯒꯤ ꯑꯄꯥꯝꯕꯗꯤ꯫" ꯏꯕꯣꯆꯧꯅ, "ꯑꯗꯨꯅ ꯂꯣꯏꯔꯕ꯭ꯔꯥ ꯍꯥꯏꯒꯗꯕ ꯋꯥ?" ꯃꯈꯣꯏ ꯃꯔꯤꯗꯣ ꯍꯔꯥꯎ ꯍꯔꯥꯎ ꯂꯣꯏꯔꯦ ꯈꯨꯝꯃꯛꯏ꯫ ꯏꯕꯣꯆꯧꯅ, "ꯅꯍꯥꯅ ꯃꯥꯏꯕ ꯁꯥꯔꯒ ꯃꯪ ꯊꯜꯂꯦ ꯑꯗꯨꯅꯤ ꯅꯣꯏ ꯋꯥꯐꯝꯁꯤ꯫ ꯑꯩ ꯅꯣꯏꯗ ꯃꯥꯏꯕ ꯑꯣꯏꯅꯕ ꯇꯥꯛꯄꯤ ꯇꯝꯕꯤꯕꯒ ꯉꯝꯂꯣꯏ꯫ ꯍꯌꯦꯡ ꯁꯦꯔꯥꯟ ꯇꯨꯔꯥꯟ ꯇꯧꯔꯨꯔꯒ ꯑꯣꯖꯥ ꯀꯅꯥꯅꯣ ꯊꯤꯒꯠꯂꯛꯄꯗ ꯑꯩ ꯃꯥꯏ ꯈꯨꯅꯕ ꯊꯕꯛꯅꯤ꯫ ꯃꯗꯨꯒꯤ ꯋꯥꯈꯜ ꯊꯥꯗꯣꯛꯎꯀꯣ꯫ ꯅꯊꯧ ꯑꯃ ꯇꯧꯅꯕ ꯍꯣꯠꯅꯧ꯫ ꯑꯉꯥꯡꯁꯨ ꯌꯥꯝ ꯑꯣꯏꯔꯤ꯫ ꯍꯟꯗꯣꯛꯑꯁꯦ, ꯑꯩ ꯁ꯭ꯋꯥꯏ ꯐꯥꯎꯊꯣꯛꯎꯒꯦ꯫ ꯅꯣꯏꯒ ꯋꯥꯔꯤ ꯁꯥꯕꯁꯦ ꯑꯩ ꯋꯥꯈꯜꯁꯦ ꯆꯣꯏꯒꯦ ꯇꯧꯏꯅꯦ꯫" ꯏꯕꯣꯆꯧ ꯍꯧꯒꯠꯂꯛꯂꯦ ꯍꯥꯏꯔꯒ ꯆꯠꯀꯦ ꯍꯥꯏꯗꯅ ꯍꯦꯛ ꯃꯈꯣꯡ ꯊꯥꯡꯕ ꯍꯧꯕꯒ ꯃꯈꯣꯏ ꯃꯔꯤꯗꯨꯅ ꯏꯕꯣꯆꯧꯒꯤ ꯃꯈꯣꯡ ꯄꯥꯏꯗꯨꯅ ꯌꯥꯜꯂꯤ꯫ ꯏꯕꯣꯆꯧꯅ, "ꯏꯍꯦ, ꯊꯥꯗꯣꯛꯎꯅꯦ ꯅꯣꯏꯕꯣ, ꯈꯣꯡꯒꯁꯤ ꯂꯣꯏꯅ ꯀꯦꯟꯕ ꯇꯥꯔꯦꯅꯦ꯫" ꯐꯛꯆꯥꯎꯅ, "ꯈꯨꯔꯥ, ꯆꯠꯈꯤꯕ ꯌꯥꯔꯣꯏ, ꯑꯩꯈꯣꯏꯅ ꯍꯥꯏꯔꯤꯁꯤ ꯌꯥꯗ꯭ꯔꯗꯤ꯫" ꯏꯕꯣꯆꯧꯁꯨ, "ꯑꯣꯟꯊꯣꯛꯄ ꯍꯥꯏꯗꯨꯅꯤꯅꯦ, ꯑꯩꯕꯨ ꯅꯣꯏ ꯃꯔꯤ ꯆꯪꯉꯒ ꯍꯥꯠꯂꯒꯦ ꯍꯥꯏꯕ꯭ꯔꯣ?" ꯊꯦꯝꯕꯨꯡꯅ, "ꯀꯩꯗꯧ ꯍꯥꯠꯇꯣꯏꯅꯣ? ꯑꯩꯈꯣꯏꯅ ꯍꯥꯏꯔꯤꯁꯤ ꯌꯥꯗ꯭ꯔꯗꯤ ꯈꯣꯡꯁꯦ ꯁꯨꯡꯊꯥ ꯊꯥꯗꯣꯛꯑꯣꯏ꯫" ꯏꯕꯣꯆꯧꯅ, "ꯀꯌꯥꯗ ꯁꯥꯊꯤꯔꯤꯕ ꯑꯉꯥꯡꯅꯣ ꯌꯦꯡꯉꯨꯅꯦ꯫ ꯍꯣꯏ, ꯍꯣꯏ, ꯌꯥꯔꯒꯦ꯫ ꯈꯣꯡꯁꯦ ꯍꯥꯟꯅ ꯑꯃꯨꯛꯇ ꯊꯥꯗꯣꯛꯎ, ꯑꯗꯨꯒ ꯐꯖꯅ ꯋꯥꯔꯤ ꯁꯥꯟꯅꯈꯤꯁꯤ꯫" ꯃꯈꯣꯏ ꯃꯔꯤꯗꯣ ꯀꯣꯜꯂꯝꯂꯤꯕ ꯈꯣꯡꯗꯣ ꯊꯥꯗꯣꯛꯂꯦ ꯍꯥꯏꯔꯒ ꯃꯐꯝ ꯆꯥꯅ ꯆꯥꯅ ꯑꯃꯨꯛ ꯐꯝꯅꯈ꯭ꯔꯦ꯫ ꯏꯕꯣꯆꯧ ꯁꯣꯔ ꯁꯥꯡꯅ ꯍꯣꯟꯗꯣꯛꯇꯨꯅ ꯐꯝꯊꯔꯛꯏ꯫ ꯏꯕꯣꯆꯧꯅ, "ꯏꯆꯥ ꯁꯥ, ꯑꯃꯥꯏꯕ ꯁꯤꯟꯐꯝꯁꯦ ꯑꯐ ꯅꯨꯡꯉꯥꯏꯒꯤ ꯁꯤꯟꯐꯝ ꯅꯠꯇꯦꯅꯦ꯫ ꯃꯤꯅꯁꯨ ꯀꯤ ꯍꯪꯒꯣꯏꯅ ꯆꯠꯄꯅꯤ꯫ ꯃꯤꯑꯣꯏ ꯈꯔ ꯈꯛꯇꯅ ꯐꯅ ꯈꯟꯕꯒꯤ ꯋꯥꯅꯤ꯫ ꯃꯤ ꯑꯌꯥꯝꯕꯅ ꯑꯃꯥꯏꯕ ꯑꯣꯏ ꯍꯥꯏꯕꯗ ꯁꯦꯔꯥꯟ ꯇꯨꯔꯥꯟ ꯑꯗꯨꯃꯛ ꯈꯟꯕꯤꯕꯁꯨ ꯀꯌꯥ ꯑꯃꯅꯤꯅꯦ꯫ ꯁꯤꯟꯐꯝꯁꯤ ꯍꯩꯕ ꯄꯥꯝꯂꯕꯗꯤꯅꯦ, ꯏꯁꯥ ꯈꯛꯀꯤ ꯈꯟꯕ ꯋꯥꯈꯜ ꯑꯗꯨꯃꯗꯤ ꯂꯥꯞꯅ ꯊꯝꯈ꯭ꯔꯣ꯫ ꯃꯤꯌꯥꯝꯒꯤ ꯐꯅꯕ ꯇꯧꯒꯦ ꯍꯥꯏꯗꯅ ꯈꯟꯕ ꯇꯥꯏ꯫ ꯅꯨꯄꯤ ꯐꯥꯅꯕ, ꯍꯦꯂꯣꯏ ꯀꯧꯊꯣꯛꯅꯕ ꯃꯍꯩꯗꯨꯗꯤ ꯑꯩꯗꯤ ꯇꯝꯕꯤꯕ ꯉꯝꯂꯣꯏ꯫ ꯌꯥꯝꯅ ꯂꯥꯏꯅ ꯈꯟꯒꯅꯨ, ꯌꯥꯝꯅ ꯂꯨꯕꯅꯤꯅꯦ ꯂꯥꯏꯊꯧ ꯇꯤꯟꯊꯧ ꯇꯧꯕ ꯍꯥꯏꯕꯁꯦ꯫" ꯐꯛꯆꯥꯎꯅ, "ꯈꯨꯔꯥ, ꯑꯩꯈꯣꯏꯅ ꯁꯨꯝ ꯐꯥꯒꯤ ꯇꯧꯕꯅꯤꯗ, ꯑꯩꯈꯣꯏ ꯃꯔꯤꯕꯨ ꯍꯩꯅꯕ ꯇꯝꯕꯤꯌꯨ꯫ ꯈꯨꯔꯥꯅ ꯌꯥꯗꯕ ꯊꯕꯛ ꯑꯃꯠꯇ ꯑꯩꯈꯣꯏ ꯇꯧꯖꯔꯣꯏ꯫ ꯉꯁꯤꯗ ꯑꯩ ꯑꯣꯖꯥ ꯍꯥꯏꯗꯅ ꯍꯦꯛꯇ ꯀꯧꯔꯒꯦ꯫" ꯁꯨꯝꯅ ꯃꯈꯣꯏ ꯃꯔꯤꯗꯣ ꯏꯕꯣꯆꯧꯗ ꯃꯈꯣꯡ ꯁꯣꯛꯅ ꯈꯨꯔꯨꯝꯃꯤ꯫ ꯏꯕꯣꯆꯧꯅ, "ꯌꯥꯔꯦ, ꯌꯥꯔꯦ, ꯅꯣꯏ ꯇꯝꯕꯤꯗꯣꯏꯁꯦ ꯑꯣꯟꯊꯣꯛꯅꯗꯤ ꯇꯟꯈ꯭ꯔꯦꯗ꯫ ꯖꯨꯠ ꯆꯥꯈꯤꯗ꯭ꯔꯕ ꯅꯈꯣꯏ ꯃꯔꯤꯁꯤꯕꯨ ꯀꯃꯥꯏꯅ ꯂꯥꯛꯅꯗꯣꯔꯤꯕꯅꯣ ꯈꯟꯕꯗ ꯑꯩꯗꯤ ꯃꯝꯃꯦ꯫" ꯐꯛꯆꯥꯎꯅ, "ꯈꯨꯔꯥ, ꯀꯩꯅꯣ ꯆꯤꯟꯗ ꯃꯨꯔꯨꯝ ꯃꯨꯔꯨꯝꯒ ꯁꯣꯜꯂꯤꯗꯨꯅ? ꯀꯩꯗꯧꯉꯩꯗꯒꯤ ꯍꯧꯁꯤ ꯍꯥꯏꯅꯣ?" ꯏꯕꯣꯆꯧꯅ, "ꯀꯩꯁꯨ ꯍꯥꯏꯗꯦꯗ, ꯅꯣꯏꯒꯤ ꯏꯃꯥ ꯄꯥꯕꯗꯒꯤ ꯑꯌꯥꯕ ꯍꯥꯟꯅ ꯂꯧꯔꯛꯈꯣꯀꯣ꯫ ꯀꯔꯤꯒꯨꯝꯕ ꯌꯥꯔꯛꯄ ꯊꯣꯛꯂꯗꯤ ꯌꯨꯝꯁꯤꯗ ꯄꯨꯔꯒ ꯐꯖꯅ ꯍꯥꯏꯅꯕ ꯂꯥꯛꯑꯣ꯫" ꯊꯦꯝꯕꯨꯡꯅ, "ꯍꯣꯏ ꯈꯨꯔꯥ, ꯍꯦꯛ ꯌꯥꯕꯒ ꯂꯥꯛꯆꯒꯦ꯫ ꯏꯅꯥꯎꯕꯤꯅ ꯌꯥꯅꯕ ꯍꯥꯏꯅꯔꯒꯦ꯫ ꯑꯗꯨ ꯈꯨꯔꯥ, ꯍꯪꯆꯤꯠꯁꯦ ꯅꯨꯃꯤꯠ ꯌꯥꯝ ꯐꯩ, ꯊꯕꯥꯟ ꯌꯦꯡꯕꯗ, ꯍꯪꯆꯤꯠꯇꯩ ꯇꯝꯕ ꯍꯧꯔꯁꯤ꯫" ꯏꯕꯣꯆꯧꯅ, "ꯏꯅꯥꯎꯕꯤ, ꯏꯆꯥꯗꯤ ꯊꯕꯥꯟ ꯌꯦꯡꯕ ꯌꯥꯝ ꯍꯩꯈ꯭ꯔꯦꯗ꯫ ꯑꯔꯥꯡꯕꯝ ꯑꯣꯏꯅ ꯐꯝꯕ ꯆꯠꯂꯗꯤ ꯃꯃꯤꯡ ꯆꯠꯀꯗꯕꯅꯤ꯫" ꯅꯤꯡꯊꯦꯝꯅ, "ꯑꯩꯈꯣꯏ ꯄꯥꯕꯁꯤꯃ ꯑꯣꯟꯊꯣꯛ ꯑꯣꯟꯊꯣꯛꯄ꯫ ꯑꯗꯨꯗꯤ ꯏꯇꯥꯎ, ꯋꯥꯔꯤꯁꯨ ꯂꯣꯏꯔꯕꯅꯤꯅ ꯑꯩꯈꯣꯏ ꯑꯃꯨꯛ ꯊꯣꯛꯑꯁꯤ꯫" ꯏꯕꯣꯆꯧꯅ, "ꯅꯣꯏꯒ ꯋꯥꯔꯤ ꯁꯥꯔꯤꯉꯩꯗꯅꯦ ꯅꯨꯃꯤꯠꯄꯨ ꯇꯥꯁꯤꯜꯂꯛꯏ꯫ ꯐꯔꯦ ꯏꯆꯥ ꯁꯥ, ꯅꯣꯏꯁꯤ ꯌꯨꯝꯗꯒꯤ ꯃꯄꯥꯜ ꯊꯣꯛꯀꯅꯨ꯫ ꯌꯨꯝꯗ ꯍꯟꯅꯅꯕ ꯇꯧꯔꯣ꯫ ꯑꯃꯨꯛ ꯄꯨꯟꯁꯤꯟꯅꯔꯅꯨꯅꯦ ꯅꯈꯣꯏ ꯃꯔꯤꯕꯣ꯫" ꯃꯈꯣꯏ ꯃꯔꯤꯁꯨ, "ꯍꯣꯏ ꯑꯣꯖꯥ" ꯍꯥꯏꯗꯅ ꯈꯨꯔꯨꯝꯂꯝꯂꯒ ꯃꯌꯨꯝ ꯃꯌꯨꯝꯗ ꯆꯠꯅꯈ꯭ꯔꯦ꯫ ꯅꯤꯡꯊꯦꯝꯁꯨ ꯃꯄꯥꯅ ꯃꯥꯏꯕ ꯇꯝꯒꯦ ꯌꯥꯔꯛꯄꯗꯨꯗ ꯍꯔꯥꯎ ꯍꯔꯥꯎ ꯏꯃꯨꯡꯒꯤ ꯊꯕꯛꯀꯥꯗꯨ ꯃꯄꯥꯗ ꯍꯥꯏꯗꯈꯩ ꯃꯁꯥꯅ ꯈꯪꯅ ꯋꯥꯏꯁꯤꯠ ꯋꯥꯏꯔꯝꯒ ꯇꯧꯔꯤ ꯄꯣꯠꯅꯤ꯫ ꯏꯕꯣꯆꯧ ꯃꯆꯥꯅꯤꯄꯥ ꯌꯦꯡꯅ ꯃꯄꯨꯛꯅꯤꯡꯗ ꯈꯜꯂꯤ, "ꯑꯣꯟꯊꯣꯛꯅꯁꯨ ꯃꯉꯥꯎ ꯊꯤꯈ꯭ꯔꯦꯗ, ꯃꯈꯣꯏ ꯃꯔꯤ ꯍꯦꯛ ꯆꯞ ꯃꯥꯟꯅꯩ꯫ ꯑꯁꯨꯛ ꯂꯨꯈ꯭ꯔꯕ ꯁꯤꯟꯐꯝꯁꯤꯕꯨ ꯑꯩꯅ ꯀꯃꯥꯏꯅ ꯇꯥꯛꯂꯁꯤꯒꯦ? ꯍꯣꯏꯗ, ꯈꯔ ꯂꯥꯡꯖꯕꯩ ꯋꯥꯅꯤ, ꯐꯠꯇꯕ ꯑꯉꯥꯡꯁꯨ ꯑꯃꯠꯇ ꯅꯠꯇꯦ꯫ ꯊꯦꯝꯃ ꯊꯦꯝꯃꯒ ꯁꯤꯖꯤꯟꯅꯔ ꯂꯣꯏꯔꯦꯗ꯫" ꯑꯗꯨꯝ ꯂꯦꯞꯇꯨꯅ ꯃꯥꯡꯒꯣꯜꯗꯨꯗ ꯂꯩꯔꯤꯉꯩ ꯅꯤꯡꯊꯦꯝꯅ, "ꯕꯥꯕꯥ, ꯑꯩ ꯋꯥꯏ ꯁꯤꯠꯆꯤꯟꯒꯦ, ꯏꯃꯨꯡꯗ ꯆꯪꯉꯛꯑꯣ, ꯄꯣꯊꯥꯔꯨꯔꯣ꯫" ꯏꯕꯣꯆꯧꯅ, "ꯏꯆꯥꯅ ꯋꯥꯈꯜ ꯇꯥꯔꯛꯄꯁꯤꯗꯤ ꯏꯄꯥ ꯄꯨꯛꯅꯤꯡꯕꯨ ꯅꯨꯡꯁꯤꯔꯛꯏꯗ꯫ ꯐꯔꯦ, ꯐꯔꯦ, ꯆꯥꯛꯇꯣ ꯏꯄꯥ ꯃꯩ ꯊꯥꯒꯠꯂꯨꯔꯒꯦ꯫" ꯅꯤꯡꯊꯦꯝꯅ, "ꯕꯥꯕꯥ, ꯑꯩ ꯑꯗꯨꯝ ꯊꯣꯡꯒꯦ ꯌꯥꯅꯤ꯫ ꯑꯗꯨꯏ ꯁꯔꯨꯛꯅꯦ, ꯐꯨꯡꯒꯥꯗ ꯃꯩ ꯍꯧꯒꯠꯂꯒ ꯂꯥꯏꯔꯤꯛ ꯄꯥꯔꯒ ꯂꯩꯌꯨ, ꯑꯩꯈꯣꯏ ꯍꯌꯦꯡ ꯇꯥꯛꯄꯤꯕ ꯌꯥꯅꯕ꯫" ꯏꯕꯣꯆꯧꯅ, "ꯏꯆꯥꯗꯤ ꯀꯣꯛ ꯑꯣꯟꯊꯣꯛꯅ ꯂꯩꯈ꯭ꯔꯦꯗ꯫ ꯑꯣꯏꯖꯕ ꯐꯪꯅꯕ ꯑꯃꯗꯤ ꯑꯗꯨꯝ ꯊꯦꯠꯂꯤꯅꯦ꯫ ꯐꯔꯦ, ꯐꯔꯦ, ꯂꯥꯏꯒꯤ ꯙꯨꯛ ꯊꯥꯎꯃꯩ ꯀꯥꯊꯧ ꯀꯠꯊꯣꯛ, ꯏꯄꯥ ꯆꯪꯉꯦꯀꯣ꯫" ꯁꯣꯝꯗꯅ ꯅꯨꯔꯩ ꯑꯍꯤꯡ ꯅꯣꯡꯌꯥꯏ ꯃꯇꯝꯗꯨꯗ ꯋꯥꯈꯜ ꯇꯥꯔꯛꯇꯨꯅ ꯃꯃꯤꯠ ꯄꯥꯡꯂꯛꯏ꯫ ꯃꯃꯤꯠ ꯍꯦꯛ ꯄꯥꯡꯂꯛꯄ ꯃꯇꯝꯗ ꯃꯥꯒꯤ ꯃꯅꯥꯛꯇ ꯃꯤꯌꯥꯏ ꯆꯜꯂꯕ ꯅꯤꯄꯥ ꯑꯃ ꯂꯩꯔꯝꯃꯤ꯫ ꯏꯉꯥꯎ ꯉꯥꯎꯅ ꯐꯨꯛ ꯂꯥꯎꯅ ꯍꯧꯒꯠꯂꯛꯂꯦ ꯍꯥꯏꯔꯒ ꯅꯨꯔꯩꯅ, "ꯑꯩꯅ ꯂꯩꯔꯤꯁꯤꯕꯨ ꯀꯗꯥꯏꯗꯅꯣ?" ꯅꯨꯄꯥ ꯑꯗꯨꯅ, "ꯄꯥꯈꯠꯈꯤꯅꯨ ꯅꯨꯄꯤ ꯃꯆꯥ, ꯑꯩꯅ ꯁꯤꯡ ꯆꯟꯕ ꯆꯠꯄꯗ ꯋꯥꯈꯜ ꯇꯥꯗ ꯆꯤꯡꯆꯦꯞꯁꯤꯗ ꯇꯥꯗꯨꯅ ꯐꯤꯕꯝ ꯁꯣꯛꯅ ꯂꯩꯔꯝꯕꯗꯒꯤ ꯅꯪꯕꯨ ꯑꯩꯅ ꯃꯐꯝꯁꯤꯗ ꯄꯨꯔꯛꯈꯤꯕꯅꯤ꯫" ꯅꯨꯔꯩꯅ, "ꯑꯩ ꯀꯣꯛꯁꯤ ꯉꯥꯎꯔꯤ ꯉꯥꯎꯔꯤ ꯇꯧꯏ꯫" ꯅꯤꯄꯥꯗꯨꯅ, "ꯏꯟꯊꯤꯖꯅ ꯄꯣꯊꯥꯔꯣ ꯅꯨꯄꯤ ꯃꯆꯥ, ꯅꯪꯅ ꯑꯔꯥꯝ ꯈꯧꯔꯥꯡꯂꯛꯂꯕꯁꯨ ꯅꯪꯒꯤꯅꯤ ꯍꯥꯏꯗꯅ ꯏꯄꯥꯅꯅꯦ ꯁꯦꯝꯃꯒ ꯊꯝꯂꯤꯕ ꯆꯥꯛꯌꯣꯝꯁꯦ ꯂꯧꯔꯒ ꯆꯥꯎꯀꯣ꯫" ꯑꯁꯨꯝꯅ ꯃꯇꯝ ꯈꯔꯒꯤ ꯃꯇꯨꯡꯗꯅꯤ꯫ ꯅꯣꯡꯃ ꯐꯖꯕꯤ ꯀꯩꯊꯦꯜꯗ ꯄꯣꯠ ꯂꯩꯕ ꯂꯥꯛꯄ ꯃꯇꯝꯗ ꯅꯨꯔꯩꯒ ꯃꯁꯛ ꯆꯞ ꯃꯥꯟꯅꯕꯤ ꯅꯨꯄꯤ ꯃꯆꯥ ꯑꯃꯒ ꯂꯥꯛꯃꯤꯟꯅꯕꯗꯨ ꯎꯕꯗ ꯊꯣꯏꯕꯅ ꯐꯖꯕꯤꯒꯤ ꯃꯇꯨꯡꯗ ꯇꯥꯟꯅꯔꯛꯇꯨꯅ ꯀꯧꯔꯛꯏ, ꯊꯣꯏꯕꯅ, "ꯐꯖꯕꯤ, ꯑꯃꯨꯛꯇ ꯉꯥꯏꯈꯣꯅꯦ, ꯅꯪ ꯐꯖꯕꯤ ꯅꯠꯇ꯭ꯔꯥ?" ꯐꯖꯕꯤ ꯀꯣꯛ ꯈꯨꯝꯗꯨꯅ, "ꯃꯥꯅꯤ ꯏꯇꯩ, ꯑꯩ ꯐꯖꯕꯤꯅꯤ꯫ ꯅꯨꯄꯤ ꯃꯆꯥꯁꯤꯅ ꯏꯆꯥ ꯅꯨꯄꯤꯅꯤ꯫" ꯊꯣꯏꯕꯅ, "ꯅꯆꯦꯁꯨ ꯒꯥꯔꯤ ꯃꯅꯨꯡꯗ ꯂꯩꯍꯧꯋꯤꯅꯦ, ꯉꯥꯏꯍꯥꯛꯇꯪ ꯋꯥꯔꯤ ꯁꯥꯟꯅꯈꯤꯁꯤ ꯂꯥꯛꯎ, ꯅꯆꯦ ꯎꯅꯔꯝꯈꯣꯅꯦ꯫" ꯅꯨꯔꯥꯕꯤꯅ, "ꯏꯃꯥ, ꯁꯛꯈꯪꯗꯕ ꯅꯤꯄꯥꯁꯤꯕꯨ ꯀꯅꯥꯅꯣ?" ꯐꯖꯕꯤꯅ, "ꯃꯥꯡꯗ ꯂꯦꯞꯂꯤꯕ ꯅꯨꯄꯥꯁꯦ ꯑꯇꯩ ꯀꯅꯥꯁꯨ ꯅꯠꯇꯦꯅꯦ, ꯅꯪꯒꯤ ꯄꯥꯕꯨꯡꯒ ꯍꯦꯛ ꯄꯣꯛꯃꯤꯟꯅꯕ ꯃꯌꯥꯝꯕꯅꯤ, ꯕꯥꯆꯧ ꯀꯧꯏ ꯏꯕꯦꯝꯃ꯫" ꯅꯨꯔꯥꯕꯤꯅ, "ꯑꯩꯗꯤ ꯃꯉꯣꯟꯗ ꯀꯩꯒꯤ ꯕꯥꯆꯧ ꯀꯧꯗꯣꯏꯕ? ꯏꯄꯥ ꯍꯥꯠꯄ ꯃꯤ ꯍꯥꯠꯄꯁꯤꯗ꯫ ꯏꯃꯥ ꯂꯩꯍꯧꯔꯣ, ꯑꯩ ꯌꯨꯝꯗ ꯂꯩꯔꯝꯂꯒꯦ꯫" ꯐꯖꯕꯤꯅ, "ꯏꯇꯩ, ꯑꯉꯥꯡꯅ ꯈꯪꯗꯗꯅ ꯄꯉꯥꯡ ꯉꯥꯡꯕꯅꯤ, ꯂꯥꯟꯅ ꯈꯟꯕꯤꯒꯅꯨ꯫" ꯊꯣꯏꯕꯅ, "ꯑꯩ ꯀꯩꯁꯨ ꯈꯟꯗꯦꯗ꯫ ꯑꯗꯨꯕꯨ ꯐꯖꯕꯤ, ꯑꯩꯁꯨ ꯉꯁꯤꯗꯤ ꯂꯥꯟꯅ ꯈꯟꯗꯅꯕ ꯎꯅꯔꯤꯉꯩꯁꯤꯗ ꯋꯥꯐꯝ ꯑꯃꯗꯤ ꯁꯦꯡꯗꯣꯛꯍꯧꯒꯦ꯫ ꯃꯇꯝ ꯀꯨꯏꯔꯕꯒꯤ ꯋꯥꯅꯤ, ꯍꯥꯏꯒꯦ ꯈꯟꯗꯅ ꯂꯥꯛꯄꯅꯤ꯫ ꯅꯪꯒꯤ ꯅꯐꯝꯗ ꯈꯪꯗꯕꯅ ꯃꯔꯝ ꯑꯣꯏꯈꯤꯕꯅ ꯋꯥꯐꯝꯁꯤ ꯉꯁꯤꯗꯤ ꯍꯥꯏꯔꯒꯦ, ꯃꯇꯥꯡ ꯆꯥꯔꯤꯉꯩꯁꯤꯗ꯫ ꯊꯣꯏꯕ ꯍꯧꯈꯤꯕ ꯃꯇꯝꯗ ꯅꯥꯎꯆꯥꯅ ꯐꯖꯕꯤꯒꯤ ꯃꯆꯥꯅꯨꯄꯤꯕꯨ ꯌꯣꯛꯅꯕ ꯄꯤꯔꯝꯈꯤꯕ, ꯍꯧꯖꯤꯛ ꯍꯧꯖꯤꯛ ꯑꯣꯏꯔꯤꯕ ꯊꯣꯛꯈꯤꯕ ꯊꯧꯗꯣꯛ ꯄꯨꯝꯕ ꯇꯝꯃꯤ꯫ ꯐꯖꯕꯤꯅ, "ꯑꯩꯒꯤ ꯏꯆꯥꯅꯨꯄꯤ ꯍꯤꯡꯂꯤ" ꯍꯥꯏꯕ ꯃꯃꯤꯠꯇꯒꯤ ꯃꯄꯤ ꯇꯥꯅ ꯀꯞꯂꯤ꯫ ꯁꯨꯝꯅ ꯐꯖꯕꯤꯅ ꯊꯝꯕꯥꯜꯗ ꯍꯧꯈꯤꯕ ꯃꯇꯝ ꯅꯨꯡꯉꯥꯏꯅꯈꯤꯗꯕ ꯀꯌꯥꯗꯨ ꯉꯥꯛꯄꯤꯌꯨ ꯍꯥꯏꯗꯅ ꯊꯝꯕꯥꯜꯗ ꯃꯈꯨꯠ ꯂꯣꯟꯅꯗꯨꯅ ꯈꯨꯔꯨꯝꯂꯦ ꯍꯥꯏꯔꯒ ꯌꯨꯝꯗ ꯍꯟꯈ꯭ꯔꯦ꯫ ꯅꯨꯃꯤꯠꯇꯨꯒꯤ ꯑꯍꯤꯡꯒꯤ ꯃꯇꯝꯅꯤ꯫ ꯐꯖꯕꯤ ꯃꯆꯥꯅꯨꯄꯤ ꯅꯨꯔꯥꯕꯤꯒꯤ ꯀꯥꯗ ꯆꯪꯂꯛꯇꯨꯅ, "ꯏꯕꯦꯝꯃ, ꯆꯥꯛꯁꯨ ꯆꯥꯎ ꯍꯥꯏꯕ ꯌꯥꯗꯦ꯫ ꯅꯪꯅ ꯐꯠꯇꯅ ꯈꯜꯂꯤꯗꯨ ꯆꯨꯝꯃꯤ꯫ ꯏꯃꯥꯒꯤ ꯑꯁꯣꯏꯕ ꯌꯥꯝꯅ ꯂꯩꯈꯤ꯫ ꯃꯇꯝꯗꯨꯗ ꯅꯪꯒꯤ ꯕꯥꯆꯧꯅ ꯅꯪꯒꯤ ꯄꯥꯕꯨꯡ ꯍꯥꯠꯂꯤ ꯍꯥꯏꯕꯗꯤ ꯀꯅꯥꯅ ꯍꯥꯏꯗꯅ ꯈꯪꯉꯤꯅꯣ? ꯅꯪꯅ ꯈꯜꯂꯤꯗꯣ ꯂꯥꯟꯒꯅꯤ ꯏꯕꯦꯝꯃ꯫" ꯅꯨꯔꯥꯕꯤꯅ, "ꯏꯃꯥ, ꯏꯗꯣꯝꯆꯥꯅ ꯈꯪꯅ ꯍꯥꯏꯔꯛꯂꯕ ꯋꯥꯐꯝꯅꯤ꯫ ꯁꯤꯗꯤ ꯏꯃꯥꯅ ꯑꯗꯨꯃꯛ ꯆꯨꯝꯃꯤ ꯂꯥꯜꯂꯤ ꯍꯥꯏꯗꯅ ꯁꯦꯝꯗꯣꯛ ꯁꯦꯝꯖꯤꯟ ꯇꯧꯅꯕ ꯍꯣꯠꯅꯔꯛꯏꯁꯤꯅ ꯀꯩꯒꯤꯅꯣ?" ꯐꯖꯕꯤꯅ, "ꯏꯃꯥ ꯋꯥ ꯍꯥꯏꯒꯦ ꯃꯨꯟꯅ ꯇꯥꯎ꯫ ꯅꯪꯒꯤ ꯄꯥꯕꯨꯡꯅ ꯍꯤꯡꯂꯤꯉꯩ ꯃꯇꯝꯗ ꯑꯩꯅ ꯍꯥꯏꯕ ꯋꯥꯗ ꯌꯥꯗꯨꯅꯇ ꯂꯥꯛꯏ꯫ ꯏꯃꯥꯅ ꯅꯣꯏꯒꯤ ꯕꯥꯆꯧ ꯍꯣꯏꯅ ꯅꯨꯡꯉꯥꯏ ꯌꯥꯏꯐꯅ ꯂꯩꯕꯗꯨ ꯎꯕꯗ ꯌꯥꯝꯅ ꯀꯜꯂꯛꯈꯤ꯫ ꯃꯇꯝꯗꯨꯗ ꯅꯪꯒꯤ ꯄꯥꯕꯨꯡꯗ ꯑꯩꯅ ꯏꯟꯁꯤꯟꯗꯨꯅ ꯆꯦꯛꯀꯣꯟꯗꯒꯤ ꯆꯦ ꯀꯌꯥ ꯍꯨꯔꯥꯜꯍꯟꯗꯨꯅ ꯂꯣꯟꯅ ꯀꯔꯕꯥꯔ ꯇꯧꯕ ꯍꯧꯈꯤ꯫ ꯅꯣꯡꯃꯗꯤ ꯅꯣꯏꯒꯤ ꯕꯥꯆꯧꯅ ꯁꯥꯎꯗꯨꯅ ꯅꯪꯒꯤ ꯄꯥꯕꯨꯡꯗ ꯉꯥꯡꯈꯤ꯫ ꯑꯇꯩ ꯀꯩꯁꯨ ꯑꯍꯦꯟꯕ ꯇꯧꯈꯤꯕ ꯂꯩꯇꯦ꯫ ꯅꯨꯃꯤꯠꯇꯨꯗ ꯅꯪꯒꯤ ꯄꯥꯕꯨꯡ ꯌꯨ ꯉꯥꯎꯔꯒ ꯒꯥꯔꯤ ꯀꯟꯅ ꯊꯧꯗꯨꯅ ꯌꯨꯝ ꯍꯜꯂꯛꯄꯗ ꯂꯝꯕꯤꯗ ꯑꯦꯛꯁꯤꯗꯦꯟ ꯊꯣꯛꯇꯨꯅ ꯂꯩꯈꯤꯗꯕꯅꯤ꯫ ꯄꯨꯝꯅꯃꯛꯁꯦ ꯑꯩꯅ ꯐꯠꯇꯕ ꯏꯟꯁꯤꯜꯂꯨꯕꯒꯤ ꯑꯁꯣꯏꯕꯅꯤ꯫ ꯑꯗꯨꯅ ꯉꯁꯤ ꯐꯥꯎꯕ ꯑꯩꯅ ꯅꯪꯒꯤ ꯃꯥꯆꯧꯕꯤꯒꯤ ꯃꯃꯥꯡꯗ ꯂꯦꯞꯄ ꯉꯝꯗꯅ ꯂꯥꯛꯂꯤꯕꯅꯤ꯫ ꯍꯧꯖꯤꯛꯇꯤ ꯅꯪ ꯂꯥꯟꯅ ꯑꯩꯈꯣꯏꯗ ꯃꯈꯣꯏꯗ ꯎꯕꯗꯣ ꯊꯥꯗꯣꯛꯑꯣ꯫ ꯃꯇꯝꯗꯨꯗ ꯊꯣꯡꯗꯣ, ꯍꯧꯖꯤꯛꯇꯤ ꯅꯪꯅ ꯂꯥꯟꯅ ꯃꯈꯣꯏꯗ ꯎꯕꯗꯣ ꯊꯥꯗꯣꯛꯑꯣ꯫ ꯃꯇꯝꯗꯨꯗ ꯊꯣꯡꯗꯣ ꯀꯣꯛ ꯀꯣꯛ ꯊꯤꯜꯂꯛꯏ꯫ ꯐꯖꯕꯤꯅ, "ꯀꯅꯥꯅꯣ?" ꯃꯇꯧ ꯂꯩꯕꯤꯅ, "ꯏꯆꯦ, ꯑꯩꯅꯤ꯫" ꯐꯖꯕꯤ ꯊꯣꯡꯗꯣ ꯍꯥꯡꯗꯣꯛꯏ꯫ "ꯅꯪꯗꯤ ꯑꯍꯤꯡꯁꯤꯗ ꯀꯗꯥꯏ ꯆꯠꯂꯨꯔꯤꯕ? ꯂꯥꯛꯀꯦꯁꯨ ꯉꯟꯅ ꯂꯥꯛꯎ ꯌꯥꯗ꯭ꯔꯣ? ꯆꯥꯛꯄꯨ ꯆꯥꯔꯛꯂꯕ꯭ꯔꯣ ꯅꯪꯕꯣ?" ꯃꯇꯧ ꯂꯩꯕꯤꯅ, "ꯀꯥꯏꯗꯩ ꯆꯥꯛꯅꯣꯗ? ꯊꯣꯡꯕꯒ ꯇꯟꯗꯅ ꯊꯣꯡꯗ꯭ꯔꯦ꯫ ꯁꯤꯗ ꯆꯥꯔꯨꯒꯦ ꯂꯥꯛꯏꯅꯤ꯫" ꯐꯖꯕꯤꯅ, "ꯐꯔꯦ, ꯐꯔꯦ, ꯑꯩ ꯆꯥꯛ ꯊꯤꯔꯝꯂꯒꯦ꯫ ꯅꯨꯔꯥꯕꯤꯁꯨ ꯆꯥꯗ꯭ꯔꯤꯕꯅꯤ, ꯆꯥꯃꯤꯟꯅꯔꯣ ꯂꯥꯛꯑꯣ꯫" ꯁꯨꯝꯅ ꯆꯥꯛ ꯇꯣꯛꯂꯕ ꯃꯇꯨꯡ ꯃꯌꯥꯏ ꯀꯥꯗꯨꯗ ꯄꯨꯟꯅ ꯐꯝꯃꯤ꯫ ꯐꯖꯕꯤꯅ, "ꯃꯇꯧ ꯂꯩꯕꯤ, ꯑꯩ ꯉꯁꯤꯗꯤ ꯅꯉꯣꯟꯗ ꯋꯥꯐꯝ ꯈꯔ ꯍꯥꯏꯒꯦ꯫ ꯏꯆꯥꯅꯨꯄꯤꯁꯨ ꯂꯩꯔꯤ꯫" ꯃꯇꯧ ꯂꯩꯕꯤꯅ, "ꯀꯩ ꯋꯥꯅꯣ ꯏꯆꯦ?" ꯐꯖꯕꯤꯅ, "ꯅꯍꯥ ꯑꯣꯏꯔꯤꯉꯩ ꯃꯇꯝꯗ ꯑꯐ ꯐꯠꯇ ꯀꯩꯅꯣ ꯈꯟꯊꯕ ꯉꯝꯗ ꯑꯩꯅ ꯅꯉꯣꯟꯗ ꯏꯟꯁꯤꯟꯗꯨꯅ ꯏꯇꯩ ꯑꯃꯗꯤ ꯏꯆꯦ ꯃꯈꯣꯏꯒꯤ ꯄꯨꯟꯁꯤꯗ ꯀꯥꯡꯈꯣꯡ ꯆꯥꯏꯅꯕꯅꯤ ꯍꯥꯏꯗꯅ ꯐꯠꯇꯕ ꯊꯕꯛ ꯇꯧ ꯍꯥꯏꯗꯨꯅ ꯏꯟꯁꯤꯟꯈꯤꯕꯗꯣ ꯉꯁꯤꯗꯩ ꯂꯦꯞꯄꯣ꯫" ꯃꯇꯧ ꯂꯩꯕꯤꯅ, "ꯀꯩ ꯃꯔꯝꯒꯤꯅꯣ ꯏꯆꯦ?" ꯐꯖꯕꯤꯅ, "ꯊꯣꯛꯈꯤꯕ ꯊꯧꯗꯣꯛꯁꯤꯡꯗꯣ ꯅꯆꯦ ꯑꯩꯅ ꯑꯍꯦꯟꯕ ꯄꯥꯝꯕꯗꯒꯤꯅꯤ ꯍꯥꯏꯕ ꯅꯪꯁꯨ ꯃꯌꯦꯛ ꯁꯦꯡꯅ ꯈꯪꯉꯕ ꯋꯥꯐꯝꯅꯤ꯫ ꯏꯁꯥꯅ ꯂꯥꯜꯂꯦ ꯈꯪꯅ ꯈꯪꯅ ꯑꯄꯤꯛꯄ ꯋꯥꯈꯜꯅ ꯐꯠꯇꯕ ꯃꯍꯩ ꯇꯧꯗꯨꯅ ꯃꯈꯣꯏꯗ ꯑꯋꯥꯕ ꯃꯈꯥ ꯇꯥꯅ ꯄꯤꯕ ꯑꯩ ꯄꯥꯝꯗ꯭ꯔꯦ꯫" ꯃꯇꯧ ꯂꯩꯕꯤꯅ, "ꯏꯆꯦ, ꯏꯆꯦꯒꯤ ꯋꯥꯐꯝꯁꯤꯗꯤ ꯑꯩꯕꯨ ꯍꯤꯔꯝꯁꯤꯗ ꯐꯠꯇꯕ ꯊꯕꯛ ꯇꯧ ꯏꯟꯁꯤꯟꯕꯤꯔꯒ ꯍꯧꯖꯤꯛꯇ ꯋꯥꯈꯜ ꯇꯥꯔꯛꯂꯒ ꯅꯣꯏ ꯃꯁꯦꯟ ꯌꯥꯁꯤꯟꯅꯔꯒ ꯑꯩꯕꯨ ꯅꯐꯠꯇꯕꯤ ꯇꯥꯍꯟꯕꯩ ꯋꯥꯅꯤꯅꯦ꯫ ꯐꯩ, ꯐꯩ꯫" ꯋꯥꯍꯩꯁꯤ ꯍꯥꯏꯔꯝꯂꯒ ꯃꯇꯧ ꯂꯩꯕꯤ ꯊꯣꯡꯗꯣ ꯍꯥꯡꯗꯣꯛꯂꯒ ꯁꯥꯎꯅ ꯆꯠꯈ꯭ꯔꯦ꯫ ꯃꯇꯝꯗꯨꯗ ꯅꯨꯔꯥꯕꯤꯅ, "ꯏꯗꯣꯝꯆꯥ, ꯉꯥꯏꯈꯨꯑꯣ, ꯑꯩꯁꯨ ꯂꯥꯛꯀꯦ꯫" ꯐꯖꯕꯤꯅ ꯅꯨꯔꯥꯕꯤꯒꯤ ꯃꯈꯨꯗꯥꯡꯗꯣ ꯄꯥꯏꯔꯒ ꯏꯃꯨꯡꯗ ꯆꯤꯡꯁꯤꯜꯂꯛꯂꯦ ꯍꯥꯏꯔꯒ ꯊꯣꯡꯗꯣ ꯂꯣꯟꯁꯤꯟꯈ꯭ꯔꯦ꯫ ꯅꯨꯔꯥꯕꯤ ꯃꯃꯥꯒ ꯃꯨꯛꯅꯔꯤ, ꯃꯗꯣꯝꯆꯥꯒꯤ ꯃꯅꯥꯛꯇ ꯆꯠꯀꯅꯤ ꯍꯥꯏꯗꯅ꯫ ꯃꯇꯝꯗꯨꯗ ꯐꯖꯕꯤꯅ ꯅꯨꯔꯥꯕꯤꯗ ꯈꯨꯄꯥꯛꯅ ꯀꯟꯅ ꯊꯥꯈꯤ꯫ ꯐꯖꯕꯤꯅ, "ꯅꯃꯥ ꯑꯃꯅ ꯍꯥꯏꯕ ꯋꯥꯗ ꯑꯁꯨꯛ ꯌꯥꯝꯅ ꯑꯅꯝ ꯀꯟꯕ꯫ ꯉꯁꯤ ꯑꯩꯒꯤ ꯄꯨꯛꯆꯦꯞꯇ ꯊꯥꯡꯐꯝ ꯃꯃꯤ ꯇꯥꯔꯤꯕꯁꯤ ꯌꯦꯡꯉꯨ꯫" ꯐꯖꯕꯤꯒꯤ ꯄꯨꯛꯆꯦꯞꯇ ꯂꯩꯔꯤꯕ ꯗꯥꯛꯐꯝꯗꯨ ꯅꯨꯔꯥꯕꯤꯗ ꯌꯦꯡꯍꯜꯂꯤ꯫ "ꯃꯁꯤꯒꯤ ꯗꯥꯛꯐꯝꯁꯦ ꯅꯗꯣꯝꯆꯥꯅ ꯑꯩꯉꯣꯟꯗ ꯊꯥꯡꯅ ꯊꯤꯟꯈꯤꯕꯒꯤ ꯗꯥꯛꯐꯝꯅꯤ꯫ ꯅꯗꯣꯝꯆꯥꯁꯤ ꯑꯐꯕꯅꯤ ꯍꯥꯏꯗꯅ ꯈꯟꯒꯅꯨ꯫ ꯂꯩꯈꯤꯗꯕ ꯅꯪꯒꯤ ꯅꯄꯥꯗꯣ ꯅꯗꯣꯝꯆꯥꯅ ꯌꯥꯝꯅ ꯄꯥꯝꯖꯕ ꯅꯤꯄꯥꯅꯤ꯫ ꯃꯇꯝꯗꯨꯗ ꯑꯩꯅ ꯆꯦꯟꯈꯤꯕꯗ ꯑꯕꯣꯛꯇ ꯑꯩꯕꯨ ꯏꯟꯊꯣꯛꯈꯤꯅꯕ ꯋꯥ ꯀꯌꯥ ꯍꯥꯏꯈꯤ꯫ ꯑꯩꯁꯨ ꯑꯔꯣꯟꯕ ꯋꯥꯐꯝꯁꯦ ꯈꯪꯕ ꯀꯨꯏꯗ꯭ꯔꯤ꯫ ꯍꯞꯇꯥ ꯑꯁꯤꯒꯤ ꯃꯃꯥꯡꯗ ꯅꯣꯡꯃ ꯑꯕꯣꯛꯇꯣ ꯋꯥꯅ ꯂꯩꯕꯒꯤ ꯃꯑꯣꯡꯗ ꯃꯪꯗ ꯌꯥꯝꯅ ꯇꯣꯏꯅ ꯎꯈꯤ꯫ ꯅꯨꯃꯤꯠꯇꯣ ꯑꯩꯅ ꯅꯗꯣꯝꯆꯥꯗ ꯀꯣꯜ ꯇꯧꯗꯨꯅ ꯌꯨꯝꯁꯤꯗ ꯅꯣꯏꯅꯤ ꯊꯝꯂꯝꯂꯦ ꯍꯥꯏꯔꯒ ꯊꯕꯛ ꯑꯃ ꯆꯠꯂꯨꯒꯦ ꯍꯥꯏꯗꯅ ꯑꯩ ꯂꯣꯠꯅ ꯑꯕꯣꯛꯀꯤ ꯅꯥꯛꯇ ꯆꯠꯈꯤ꯫" ꯐꯖꯕꯤꯅ, "ꯑꯕꯣꯛ, ꯑꯕꯣꯛ ꯂꯩꯇ꯭ꯔꯣ?" ꯐꯖꯕꯤꯅ, "ꯑꯕꯣꯛ, ꯑꯕꯣꯛ ꯂꯩꯇ꯭ꯔꯣ?" ꯇꯣꯝꯕꯤꯁꯅꯥꯅ, "ꯀꯅꯥꯅꯣ? ꯆꯪꯉꯛꯑꯣ, ꯑꯩ ꯆꯥꯛ ꯊꯣꯡꯉꯤ, ꯈꯨꯠ ꯊꯥꯗꯣꯛꯄ ꯌꯥꯗ꯭ꯔꯦ꯫" ꯐꯖꯕꯤꯅ, "ꯑꯕꯣꯛ, ꯑꯩ ꯂꯥꯛꯏꯌꯦ꯫" ꯇꯣꯝꯕꯤꯁꯅꯥ ꯃꯃꯤꯠꯇꯒꯤ ꯃꯄꯤ ꯇꯥꯅ, "ꯀꯨꯏꯔꯦꯗ ꯑꯩꯁꯨꯗꯤ ꯎꯈꯤꯗꯕ꯫ ꯑꯕꯣꯛ ꯅꯪꯕꯨ ꯎꯅꯕ ꯐꯪꯂꯔꯣꯏꯗ꯭ꯔꯥ ꯍꯥꯏꯗꯅ ꯁꯣꯜꯂꯛꯄꯗꯣ, ꯉꯁꯤꯗꯤ ꯑꯩꯒꯤ ꯑꯋꯥꯕꯁꯦ ꯃꯄꯨ ꯃꯥꯅ ꯎꯕꯤꯔꯦ꯫" ꯃꯇꯝꯗꯨꯗ ꯅꯗꯣꯝꯆꯥꯒꯤ ꯑꯔꯣꯟꯕ ꯋꯥꯐꯝ ꯀꯌꯥ ꯍꯥꯏꯔꯛ ꯇꯝꯂꯛꯈꯤ꯫ ꯑꯩꯅ ꯑꯕꯣꯛꯀꯤ ꯅꯥꯛꯇ ꯂꯥꯛꯄ ꯃꯇꯝꯗ ꯅꯪꯒꯤ ꯕꯥꯆꯧ ꯒꯥꯔꯤ ꯊꯧꯖꯤꯟꯈꯤꯕꯗꯨ ꯎꯍꯧꯏ꯫ ꯐꯖꯕꯤꯅ, "ꯑꯕꯣꯛ, ꯌꯨꯝꯊꯪꯅꯕꯗ ꯂꯩꯔꯤꯕꯁꯤꯕꯨ?" ꯇꯣꯝꯕꯤꯁꯅꯥꯅ, "ꯏꯝꯐꯥꯜꯗꯒꯤ ꯌꯨꯝ ꯍꯣꯡꯂꯛꯇꯨꯅ ꯃꯐꯝꯁꯤꯗ ꯂꯩꯕꯅꯤ꯫ ꯅꯪꯒꯤ ꯅꯅꯥꯎꯅꯨꯄꯤꯁꯤꯅ ꯑꯀꯟꯕ ꯃꯍꯩ ꯀꯌꯥ ꯇꯧꯗꯨꯅ ꯑꯋꯥꯐꯝꯗ ꯇꯥꯅꯕ ꯀꯟꯅ ꯁꯤꯜꯂꯤ꯫ ꯍꯥꯟꯅ ꯂꯩꯔꯝꯕ ꯌꯨꯝꯕꯨꯗꯨꯗꯤ ꯂꯩꯕ ꯉꯝꯗꯅ ꯆꯠꯈ꯭ꯔꯦꯗꯅ꯫ ꯃꯇꯝꯗꯨꯗ ꯑꯩꯅ ꯑꯕꯣꯛꯀꯤ ꯃꯐꯝꯗꯨꯗꯒꯤ ꯈꯪꯈꯤ, ꯅꯣꯏꯒꯤ ꯕꯥꯆꯧꯍꯣꯏ ꯃꯐꯝꯗꯨꯗ ꯂꯩꯔꯤ ꯍꯥꯏꯕꯁꯤ꯫ ꯑꯩꯁꯨ ꯑꯁꯦꯡꯕ ꯋꯥ ꯂꯣꯏꯅ ꯍꯥꯏꯈꯤ, ꯇꯝꯈꯤ꯫" ꯇꯣꯝꯕꯤꯁꯅꯥꯅ, "ꯐꯖꯕꯤ, ꯅꯅꯥꯎ ꯅꯨꯄꯤꯗꯤ ꯃꯄꯣꯛꯀꯤ ꯑꯣꯏꯅ ꯐꯠꯇꯕ ꯃꯤ ꯑꯣꯏꯗꯨꯅ ꯂꯥꯛꯂꯕꯅꯤ꯫ ꯅꯪꯒꯤ ꯅꯄꯨꯔꯣꯏꯕꯁꯨ ꯃꯥꯒꯤ ꯈꯨꯠꯇ ꯂꯩꯈꯤꯗꯕꯅꯤ꯫ ꯃꯥꯅ ꯄꯥꯝꯖꯕ ꯅꯨꯄꯥꯗ ꯅꯪꯅ ꯂꯩꯈꯤ ꯍꯥꯏꯗꯅ ꯅꯪꯕꯨ ꯏꯟꯊꯣꯛꯍꯟꯈꯤ꯫ ꯑꯕꯣꯛꯅ ꯅꯪꯕꯨ ꯃꯤꯔꯥꯏꯈꯤꯕꯗꯤ ꯂꯩꯇꯦꯀꯣ꯫ ꯑꯍꯟꯒꯤ ꯃꯇꯝ ꯑꯣꯏꯔꯛꯄꯅ ꯄꯥꯡꯒꯜ ꯊꯣꯛꯅ ꯃꯥꯕꯨ ꯋꯥꯔꯛꯄꯁꯨ ꯉꯝꯗ꯭ꯔꯦ꯫ ꯍꯧꯖꯤꯛꯁꯨ ꯃꯥꯒꯤ ꯃꯤꯑꯣꯠ ꯃꯤꯅꯩ ꯈꯥꯡꯗꯅ ꯋꯥꯅ ꯂꯩꯔꯤ꯫ ꯃꯄꯥꯟ ꯐꯥꯎꯕ ꯊꯣꯛꯍꯟꯗꯈꯩ ꯂꯩꯔꯤꯁꯤꯅꯤ꯫ ꯅꯪꯒꯤ ꯄꯨꯟꯁꯤꯗ ꯏꯃꯨꯡ ꯃꯍꯤ ꯂꯥꯡꯅꯕ, ꯀꯥꯡꯈꯣꯡ ꯆꯥꯏꯅꯕ ꯑꯀꯟꯕ ꯃꯍꯩ ꯀꯌꯥ ꯇꯧꯈꯤ꯫ ꯅꯪꯒꯤ ꯋꯥꯈꯜꯂꯣꯟꯕꯨꯁꯨ ꯊꯃꯥꯏꯗꯨꯅ ꯊꯝꯈꯤ꯫ ꯑꯁꯨꯝꯅ ꯑꯕꯣꯛꯅ ꯅꯗꯣꯝꯆꯥꯒꯤ ꯑꯔꯣꯟꯕ ꯐꯠꯇꯕ ꯀꯌꯥ ꯍꯥꯏꯔꯝꯈꯤ꯫ ꯃꯗꯨꯒꯤ ꯃꯇꯨꯡ ꯊꯥ ꯐꯥꯗꯅ ꯅꯪꯒꯤ ꯕꯥꯆꯧꯒꯤ ꯃꯆꯥꯅꯤꯄꯥ ꯃꯅꯤ ꯅꯗꯣꯝꯆꯥꯅ ꯑꯀꯟꯕ ꯃꯍꯩ ꯇꯧꯗꯨꯅ ꯍꯥꯠꯈꯤ꯫ ꯄꯨꯝꯅꯃꯛ ꯅꯗꯣꯝꯆꯥꯒꯤ ꯈꯨꯖꯤꯟ ꯊꯧꯔꯥꯡ ꯉꯥꯛꯇꯅꯤ꯫ ꯉꯁꯥꯏ ꯅꯪꯒꯤ ꯕꯥꯆꯧꯅ ꯃꯅꯤ ꯂꯩꯇ꯭ꯔꯦ ꯍꯥꯏꯔꯛꯈꯤ꯫ ꯑꯗꯨꯕꯨ ꯑꯩꯅꯗꯤ ꯌꯨꯝ ꯊꯪꯅꯔꯤꯕꯗꯣ ꯑꯩꯈꯣꯏꯒꯤ ꯌꯨꯝꯅꯦꯗꯤ ꯍꯥꯏꯔꯝꯗꯦ꯫ ꯅꯗꯣꯝꯆꯥꯁꯨ ꯃꯣꯏꯅ ꯃꯁꯛ ꯈꯪꯗꯕꯅꯤ꯫ ꯑꯗꯨꯕꯨ ꯍꯧꯖꯤꯛꯇꯤ ꯑꯩ ꯃꯁꯛ ꯃꯨꯟꯅ ꯈꯪꯏ꯫ ꯃꯇꯧ ꯂꯩꯕꯤ ꯀꯅꯥꯅꯣ ꯍꯥꯏꯕ꯫" ꯅꯨꯔꯥꯕꯤꯅ, "ꯏꯃꯥ, ꯑꯩꯅ ꯈꯪꯗꯕꯗꯒꯤ ꯏꯃꯥꯕꯨ ꯂꯥꯟꯅ ꯂꯧꯔꯨꯔꯦ꯫ ꯅꯆꯥꯕꯨ ꯉꯥꯛꯄꯤꯌꯨꯀꯣ꯫" ꯋꯥꯍꯩꯁꯦ ꯍꯥꯏꯔꯒ ꯃꯃꯥ ꯃꯆꯥ ꯀꯣꯟꯁꯤꯟꯅꯗꯨꯅ ꯀꯞꯃꯤꯟꯅꯩ꯫ ꯑꯁꯨꯝꯅ ꯊꯥꯕꯨꯝ ꯑꯃꯒꯤ ꯃꯇꯨꯡꯗ ꯑꯁꯣꯝꯗꯅ ꯊꯦꯝꯕꯨꯡ, ꯐꯛꯆꯥꯎ, ꯏꯅꯥꯎꯕꯤ, ꯅꯤꯡꯊꯦꯝ ꯃꯈꯣꯏ ꯃꯔꯤꯗꯨ ꯏꯕꯣꯆꯧꯅ ꯐꯨ ꯐꯨꯗꯨꯅ ꯑꯃꯥꯏꯕ ꯇꯝꯕꯤꯔꯤꯕꯗꯨ ꯍꯧꯖꯤꯛꯇꯤ ꯃꯄꯨꯡ ꯐꯥꯅ ꯈꯪ ꯍꯩꯔꯕ ꯍꯥꯏꯕꯗꯨ ꯑꯣꯏꯔꯦ꯫ ꯏꯕꯣꯆꯧꯅ ꯃꯈꯣꯏ ꯃꯔꯤꯕꯨ ꯑꯍꯤꯡ ꯇꯨꯝꯍꯟꯗꯈꯩ ꯂꯥꯛꯅꯈꯤ꯫ ꯂꯥꯏꯒꯤ ꯑꯣꯏꯕ ꯂꯥꯏꯔꯤꯛ ꯀꯌꯥ ꯄꯥꯍꯟꯈꯤ꯫ ꯂꯥꯏꯊꯧ ꯀꯔꯝꯅ ꯇꯧꯒꯅꯤ ꯍꯥꯏꯕꯁꯨ ꯇꯥꯛꯄꯤꯈꯤ꯫ ꯏꯕꯣꯆꯧꯅ ꯊꯥ ꯑꯃꯗ ꯈꯪꯕ ꯍꯩꯕ ꯉꯝꯗ꯭ꯔꯕꯗꯤ ꯃꯈꯥ ꯇꯥꯅ ꯇꯥꯛꯄ ꯉꯝꯂꯣꯏ ꯍꯥꯏꯕꯗꯒꯤ ꯃꯈꯣꯏ ꯃꯔꯤꯁꯨ ꯍꯩꯅꯤꯡꯕꯒꯤ ꯃꯌꯥꯏꯅ ꯈꯪꯕ ꯍꯩꯕ ꯉꯝꯈꯤꯕꯅꯤ꯫ ꯅꯣꯡꯃꯒꯤ ꯅꯨꯃꯤꯠꯅꯤ꯫ ꯂꯝꯄꯥꯛ ꯃꯆꯥ ꯑꯃ ꯂꯩꯔꯤꯕꯗꯨꯗ ꯃꯈꯣꯏ ꯃꯔꯤ ꯄꯨꯟꯁꯤꯟꯅꯗꯨꯅ ꯋꯥꯔꯤ ꯋꯥꯇꯥꯏ ꯀꯌꯥ ꯑꯃ ꯁꯥꯟꯅꯗꯨꯅ ꯃꯈꯣꯏꯒꯤ ꯍꯧꯅꯕꯤ ꯃꯔꯩ ꯌꯦꯠꯅꯗꯨꯅ ꯂꯩꯔꯤ꯫ ꯊꯦꯝꯕꯨꯡꯅ, "ꯏꯇꯥꯎ ꯅꯤꯡꯊꯦꯝ, ꯅꯪꯕꯨ ꯀꯩꯗꯧꯕ ꯌꯥꯎꯔꯒꯦ? ꯋꯥ ꯏꯉꯥꯡ ꯉꯥꯡꯗ꯭ꯔꯤꯁꯤꯕꯣ?" ꯅꯤꯡꯊꯦꯝꯅ, "ꯏꯇꯥꯎ, ꯅꯨꯔꯩꯗꯣ ꯎꯗꯕꯁꯨ ꯀꯨꯏꯔꯦ꯫ ꯐꯛꯆꯥꯎꯅ ꯇꯥꯕꯗ ꯃꯦꯟꯇꯦꯜ ꯍꯣꯁꯄꯤꯇꯥꯜ ꯑꯃꯗ ꯊꯝꯈꯤ ꯍꯥꯏ꯫ ꯃꯁꯤꯒꯤ ꯃꯔꯝꯗ ꯑꯩ ꯀꯔꯤꯒꯨꯝꯕ ꯈꯔꯗꯤ ꯈꯪꯅꯤꯡꯏ꯫" ꯊꯦꯝꯕꯨꯡꯅ, "ꯑꯗꯨ ꯑꯣꯏꯔꯗꯤ ꯃꯌꯨꯝꯗ ꯑꯣꯏꯅ ꯆꯠꯂꯒ ꯍꯪꯕꯤꯔꯨꯁꯤꯔꯣ?" ꯏꯅꯥꯎꯕꯤꯅ, "ꯌꯥꯏ ꯀꯩꯅꯣ, ꯍꯧꯖꯤꯛꯇꯤ ꯑꯩꯈꯣꯏꯁꯨ ꯑꯃꯥꯏꯕ ꯍꯥꯏꯕꯗꯨ ꯑꯣꯏꯔꯕꯅꯤꯅ ꯑꯕꯣꯛ ꯇꯣꯝꯕꯤꯁꯅꯥꯍꯣꯏꯒꯤ ꯃꯌꯨꯝ ꯂꯥꯟꯅ ꯆꯠꯄꯁꯨ ꯀꯤꯕꯤꯗ꯭ꯔꯦ꯫" ꯐꯛꯆꯥꯎꯅ, "ꯀꯤꯔꯣꯏ, ꯅꯪ ꯅꯔꯤꯜ ꯃꯇꯥꯗꯨꯒ꯫" ꯊꯦꯝꯕꯨꯡꯅ, "ꯍꯣꯏꯁꯦ, ꯑꯃꯕꯨ ꯑꯣꯏꯔꯦ, ꯑꯃꯕꯨ ꯑꯣꯏꯔꯦ, ꯆꯠꯂꯨꯔꯁꯤ ꯂꯥꯛꯑꯣ, ꯉꯜꯂꯤꯉꯩꯁꯤꯗ꯫" ꯁꯨꯝꯅ ꯃꯈꯣꯏ ꯃꯔꯤꯗꯨ ꯅꯨꯔꯩꯒꯤ ꯃꯌꯨꯝ ꯇꯝꯅ ꯋꯥꯔꯤ ꯁꯥꯅ ꯁꯥꯅ ꯂꯥꯛꯄꯗꯨꯅ ꯌꯧꯈꯤꯕ ꯈꯪꯍꯧꯗꯦ꯫ ꯁꯨꯔꯤ ꯇꯥꯐꯝꯗꯨꯗ ꯂꯦꯞ ꯐꯛꯆꯥꯎꯅ ꯅꯨꯔꯩꯕꯨ ꯍꯧꯅ ꯍꯧꯅ ꯀꯧꯏ꯫ ꯉꯥꯏꯍꯥꯛꯀꯤ ꯃꯇꯨꯡ ꯊꯝꯕꯥꯜꯗꯨ ꯃꯈꯣꯡ ꯁꯦꯛꯂꯤ ꯁꯦꯛꯂꯤ ꯏꯃꯨꯡꯗꯒꯤ ꯊꯣꯛꯂꯛꯇꯨꯅ, "ꯏꯕꯨꯡꯉꯣ, ꯀꯅꯥ ꯍꯪꯕꯅꯣ?" ꯊꯦꯝꯕꯨꯡꯅ, "ꯏꯅꯦ, ꯑꯩꯈꯣꯏ ꯅꯨꯔꯩꯒ ꯇꯤꯟꯅꯕ ꯃꯔꯨꯞꯅꯤ꯫" ꯊꯝꯕꯥꯜꯅ, "ꯀꯥꯈꯠꯂꯛꯎ ꯃꯥꯡꯒꯣꯜꯁꯤꯗ꯫" ꯃꯈꯣꯏ ꯃꯔꯤꯗꯣ ꯃꯥꯡꯒꯣꯜꯗꯨꯗ ꯍꯦꯛ ꯀꯥꯈꯠꯄꯒ ꯀꯔꯤꯒꯨꯝꯕ ꯁꯛꯎꯗꯕ ꯑꯃꯅ ꯁꯥꯐꯨ ꯀꯟꯅ ꯏꯟꯊꯣꯔꯛꯂꯤ꯫ ꯃꯈꯣꯏ ꯃꯔꯤꯗꯣ ꯁꯨꯃꯥꯡꯗꯨꯗ ꯂꯣꯡꯅ ꯇꯥꯏ꯫ ꯊꯝꯕꯥꯜꯁꯨ ꯉꯛꯅ ꯌꯦꯡꯂꯤ꯫ ꯐꯛꯆꯥꯎꯅ, "ꯁꯤ ꯄꯣꯠꯁꯤꯗꯤ ꯀꯟꯃꯟꯗ꯭ꯔ ꯏꯇꯥꯎ? ꯁꯤꯕꯨ ꯁꯤꯔꯝꯅꯤꯗ꯫" ꯏꯅꯥꯎꯕꯤꯅ, "ꯑꯃꯨꯛꯀ ꯆꯪꯁꯤꯟꯁꯤꯔꯥ?" ꯅꯤꯡꯊꯦꯝꯅ, "ꯆꯪꯉꯒꯨꯝꯁꯤ꯫ ꯌꯨꯝꯁꯦ ꯀꯔꯤꯒꯨꯝꯕ ꯃꯇꯤꯛ ꯃꯌꯥꯏ ꯀꯟꯕ ꯄꯣꯠꯁꯛ ꯈꯔꯗꯤ ꯂꯩꯔꯦ꯫" ꯊꯦꯝꯕꯨꯡꯅ, "ꯑꯩꯈꯣꯏ ꯂꯥꯛꯏꯁꯦ ꯑꯃꯥꯏꯕꯅꯤ ꯈꯪꯖꯥꯠꯂꯣ ꯌꯨꯝꯁꯤꯅ?" ꯑꯗꯨꯝꯅ ꯃꯈꯣꯏ ꯃꯁꯦꯟ ꯉꯥꯡꯅꯔꯤꯉꯩꯗ ꯊꯝꯕꯥꯜ ꯃꯈꯣꯏ ꯃꯔꯤꯒꯤ ꯃꯅꯥꯛ ꯇꯝꯅ ꯂꯥꯛꯂꯤ꯫ ꯊꯝꯕꯥꯜ ꯍꯦꯛ ꯌꯨꯝꯗꯨꯗꯒꯤ ꯀꯨꯝꯊꯔꯛꯄꯒ ꯌꯨꯝꯒꯤ ꯊꯣꯡꯖꯥꯎꯗꯨ ꯁꯥꯐꯨ ꯀꯟꯅ ꯂꯣꯟꯁꯤꯟꯈꯤ꯫ ꯊꯝꯕꯥꯜ ꯇꯨꯡ ꯑꯣꯟꯊꯣꯛꯇꯨꯅ ꯉꯛꯅ ꯌꯦꯡꯂꯤ꯫ ꯐꯛꯆꯥꯎꯅ, "ꯏꯅꯦ, ꯅꯣꯏꯒꯤ ꯌꯨꯝꯁꯤ ꯃꯑꯣꯡ ꯑꯃꯅꯤ꯫ ꯂꯥꯏ ꯇꯤꯟꯒꯤ ꯑꯣꯏꯕ ꯀꯔꯤꯒꯨꯝꯕ ꯈꯔ ꯂꯩꯔꯝꯒꯅꯤ ꯍꯥꯏꯗꯅ ꯈꯜꯂꯤ꯫" ꯊꯦꯝꯕꯨꯡꯅ, "ꯏꯅꯦ, ꯌꯨꯝꯁꯤꯗ ꯂꯥꯏꯒꯤ ꯑꯣꯏꯕ ꯊꯧꯔꯝ ꯑꯃ ꯄꯥꯡꯊꯣꯛꯇ꯭ꯔꯤ ꯃꯈꯩꯗꯤ ꯆꯪꯕꯤꯔꯨꯔꯅꯨ꯫" ꯑꯗꯨꯝꯅ ꯉꯥꯡꯅꯔꯤꯉꯩꯗ ꯊꯣꯏꯕ ꯅꯨꯔꯩꯒ ꯌꯨꯝ ꯇꯝꯅ ꯂꯥꯛꯂꯤ꯫ ꯃꯐꯝ ꯈꯪꯗ ꯊꯤꯕ ꯐꯪꯗꯅ ꯂꯩꯔꯨꯔꯕ ꯅꯨꯔꯩꯕꯨ ꯄꯨꯂꯤꯁꯅ ꯐꯪꯂꯦ ꯍꯥꯏꯗꯅ ꯊꯣꯏꯕꯗ ꯀꯣꯜ ꯇꯧꯔꯛꯄꯗꯒꯤ ꯊꯣꯏꯕ ꯅꯨꯔꯩꯕꯨ ꯄꯨꯗꯨꯅ ꯂꯥꯛꯂꯤꯕꯅꯤ꯫ ꯃꯇꯝꯗꯨꯗ ꯅꯤꯄꯥ ꯃꯆꯥ ꯈꯔꯒ ꯊꯝꯕꯥꯜꯒ ꯂꯦꯞꯇꯨꯅ ꯂꯩꯔꯝꯂꯤꯕꯗꯨ ꯎꯕꯗ ꯊꯣꯏꯕꯅ, "ꯏꯕꯨꯡꯉꯣ, ꯅꯈꯣꯏꯅ ꯀꯅꯥ ꯀꯅꯥꯅꯣ? ꯃꯈꯣꯏ ꯃꯔꯤꯅ ꯌꯨꯝꯁꯤꯗ ꯂꯥꯛꯄꯒꯤ ꯃꯔꯝ ꯑꯃꯗꯤ ꯊꯝꯕꯥꯜꯅ ꯍꯧꯖꯤꯛ ꯎꯈꯤꯕ ꯃꯑꯣꯡ ꯊꯣꯏꯕꯒꯤ ꯃꯐꯝꯗ ꯇꯝꯂꯤ꯫ ꯊꯣꯏꯕꯅ, "ꯍꯦꯔꯥ, ꯅꯣꯏꯁꯨ ꯖꯥꯠ ꯖꯥꯠꯅꯤ꯫ ꯍꯧꯖꯤꯛ ꯃꯇꯝꯗꯕꯨ ꯅꯣꯏꯒꯤ ꯋꯥꯈꯜꯅ ꯑꯣꯏꯒꯅꯤ꯫ ꯑꯩ ꯌꯨꯝ ꯆꯪꯉꯨꯒꯦ, ꯂꯣꯜꯂꯤꯕ ꯊꯣꯡꯁꯦ ꯍꯥꯡꯗꯣꯛꯀꯦ꯫ ꯀꯩꯁꯨ ꯇꯧꯔꯣꯏ꯫" ꯅꯨꯔꯩ ꯃꯄꯥꯒꯤ ꯃꯈꯨꯠꯇꯨ ꯐꯥꯗꯨꯅ, "ꯕꯕꯥ, ꯆꯪꯕꯤꯈ꯭ꯔꯅꯨ꯫ ꯌꯨꯝꯁꯤꯗ ꯑꯣꯏꯔꯤꯕ ꯃꯑꯣꯡꯁꯤ ꯑꯆꯨꯝꯕꯅꯤ꯫ ꯀꯔꯤꯒꯨꯝꯕ ꯈꯔꯗꯤ ꯂꯩꯔꯤ ꯍꯥꯏꯕ ꯑꯩꯁꯨ ꯍꯛꯊꯦꯡꯅꯅ ꯑꯀꯤꯕ ꯀꯌꯥ ꯊꯦꯡꯅꯈ꯭ꯔꯦ ꯃꯃꯥꯡꯒꯤ ꯃꯇꯝꯗ꯫" ꯊꯝꯕꯥꯜꯅ, "ꯅꯨꯔꯩ, ꯏꯃꯥꯅ ꯅꯪꯕꯨ ꯋꯥꯈꯜ ꯆꯣꯏꯔꯦ ꯍꯥꯏꯗꯨꯅ ꯂꯥꯟꯅ ꯈꯜꯂꯨꯔꯦ꯫ ꯁꯤꯒꯤꯗꯃꯛ ꯅꯪ ꯏꯃꯥꯕꯨ ꯉꯥꯛꯄꯤꯌꯨꯀꯣ꯫" ꯅꯨꯔꯩꯅ, "ꯏꯃꯥ, ꯑꯩ ꯀꯩꯁꯨ ꯈꯟꯗꯤꯌꯦ, ꯀꯞꯀꯅꯨ꯫ ꯍꯧꯖꯤꯛꯇꯤ ꯑꯩ ꯂꯥꯛꯂꯁꯤꯗꯤ꯫ ꯑꯈꯪ ꯑꯍꯩ ꯑꯃ ꯇꯥꯟꯅꯗꯨꯅ ꯂꯥꯏ ꯈꯣꯏꯔꯝ ꯊꯣꯛꯅꯕ ꯇꯧꯁꯤ꯫ ꯆꯠꯅꯕ ꯇꯧꯁꯤ, ꯕꯕꯥ꯫" ꯊꯦꯝꯕꯨꯡꯅ, "ꯑꯗꯨꯗꯤ ꯅꯤꯡꯊꯦꯝ ꯍꯣꯏꯒꯤ ꯄꯥꯕꯗ ꯑꯣꯏꯅ ꯌꯦꯡꯍꯜꯂꯁꯤ꯫" ꯁꯤ ꯍꯥꯏꯗꯨꯅ ꯅꯨꯃꯤꯠ ꯇꯥꯁꯤꯜꯂꯛꯂꯕ ꯃꯇꯝ ꯑꯗꯨꯗ ꯅꯤꯡꯊꯦꯝ ꯍꯣꯏꯗ ꯃꯈꯣꯏ ꯄꯨꯟꯅ ꯂꯥꯛꯇꯨꯅ ꯊꯦꯝꯕꯨꯡꯅ ꯏꯕꯣꯆꯧꯕꯗ ꯃꯈꯣꯏꯅ ꯊꯦꯡꯅꯈꯤꯕꯁꯤꯡꯗꯨ ꯇꯝꯃꯤ꯫ ꯏꯕꯣꯆꯧꯅ, "ꯐꯔꯦ, ꯑꯗꯨꯗꯤ ꯂꯥꯏꯊꯧ ꯇꯧꯐꯝ ꯁꯪꯒꯣꯏꯁꯤꯗ ꯆꯪꯉꯁꯤ꯫" ꯏꯕꯣꯆꯧ ꯉꯥꯏꯍꯥꯛꯇꯤ ꯍꯥꯏꯔꯛꯂꯤꯕꯁꯤꯡꯗꯨ ꯃꯨꯟꯅ ꯇꯥꯗꯨꯅ ꯇꯨꯃꯤꯟꯅ ꯂꯩꯔꯝꯃꯤ꯫ ꯊꯣꯏꯕꯅ, "ꯇꯥꯗ, ꯃꯁꯤꯕꯨ ꯃꯇꯧ ꯀꯔꯝꯅ ꯑꯣꯏꯔꯛꯂꯤꯕꯅꯣ?" ꯏꯕꯣꯆꯧ ꯁꯣꯔ ꯁꯥꯡꯅ ꯍꯣꯟꯗꯣꯛꯇꯨꯅ ꯌꯨꯝꯐꯝꯗꯨꯒꯤ ꯍꯧꯈꯤꯕ ꯋꯥꯔꯤ ꯄꯨꯝꯕ ꯊꯣꯏꯕꯗ ꯃꯌꯦꯛ ꯁꯦꯡꯅ ꯇꯝꯃꯤ꯫ ꯊꯣꯏꯕꯅ, "ꯇꯥꯗ, ꯑꯗꯨꯗꯤ ꯑꯩꯒꯤ ꯏꯃꯨꯡꯗ ꯊꯣꯛꯂꯤꯕ ꯂꯣꯏꯕ ꯅꯥꯏꯗ꯭ꯔꯕ ꯊꯧꯗꯣꯛꯁꯤꯡꯁꯤꯒꯤ ꯍꯧꯔꯛꯐꯝ ꯑꯃꯗꯤ ꯂꯩꯐꯝ ꯊꯣꯛꯏ ꯍꯥꯏꯗꯅ ꯈꯜꯂꯤ꯫ ꯏꯅꯦ ꯇꯣꯝꯕꯤꯁꯅꯥꯗ ꯍꯪꯒꯗꯕꯁꯨ ꯂꯩꯈꯤꯗ꯭ꯔꯦ꯫" ꯅꯨꯔꯩꯅ, "ꯕꯕꯥꯅ ꯍꯥꯏꯔꯤꯕ ꯋꯥꯐꯝꯗꯨꯗ ꯑꯩꯅ ꯅꯤꯡꯁꯤꯡꯂꯛꯄ ꯑꯃ ꯂꯩꯔꯦ꯫ ꯅꯣꯡꯃ ꯏꯕꯣꯛ ꯇꯣꯝꯕꯤꯁꯅꯥꯅ ꯍꯥꯏꯔꯝꯕ ꯋꯥꯅꯤ꯫" ꯅꯨꯃꯤꯠꯇꯨꯗ ꯇꯣꯝꯕꯤꯁꯅꯥꯅ ꯅꯨꯔꯩꯗ ꯃꯔꯧ ꯂꯩꯅ ꯍꯥꯏꯔꯝꯕ ꯋꯥꯗꯨ ꯃꯌꯦꯛ ꯁꯦꯡꯅ ꯇꯝꯃꯤ ꯃꯈꯣꯏ ꯃꯌꯥꯝꯒꯤ ꯃꯐꯝꯗ꯫ ꯏꯕꯣꯆꯧꯅ, "ꯑꯗꯨꯗꯤ ꯐꯠꯇꯕ ꯊꯕꯛ ꯇꯧꯔꯤꯕꯁꯦ ꯃꯇꯧ ꯂꯩꯕꯤꯅ ꯑꯣꯏꯒꯅꯤ꯫ ꯁꯨꯝꯗꯧꯔꯁꯤ, ꯍꯣꯔꯦꯟ ꯑꯍꯤꯡ 12ꯒꯤ ꯄꯨꯡꯁꯤꯗ ꯃꯤꯡꯁꯦꯜ ꯀꯥꯡꯂꯣꯟ ꯌꯦꯡꯂꯁꯤ꯫ ꯅꯈꯣꯏ ꯃꯔꯤ ꯂꯥꯏꯊꯧ ꯇꯧꯅꯕ ꯄꯣꯠꯂꯝꯁꯤꯡꯗꯨ ꯂꯥꯡꯅꯕ ꯇꯧꯔꯣ꯫ ꯑꯗꯨꯒ ꯏꯕꯦꯝꯃ ꯊꯝꯕꯥꯜ, ꯅꯪꯒꯤ ꯈꯣꯛ ꯁꯦꯛꯂꯤꯕꯗꯨꯁꯨ ꯐꯅꯕ ꯖꯩꯒ ꯇꯧꯊꯣꯛꯂꯁꯤ꯫" ꯅꯤꯡꯊꯦꯝꯅ, "ꯄꯥꯕ, ꯑꯩ ꯆꯥꯛ ꯊꯣꯡꯂꯨꯈꯤꯒꯦ꯫" ꯊꯦꯝꯕꯨꯡꯅ, "ꯌꯥꯔꯦ, ꯆꯥꯛꯇꯣ ꯑꯩ ꯊꯣꯡꯉꯨꯔꯒꯦ꯫ ꯅꯪꯒꯤ ꯍꯧꯅꯕꯤ ꯊꯕꯛ ꯂꯩꯊꯣꯛꯄꯗꯨ ꯇꯧꯔꯛꯑꯅꯨ, ꯅꯒꯨꯟ ꯈꯪꯉꯤ꯫" ꯏꯕꯣꯆꯧꯅ, "ꯑꯃꯨꯛ ꯍꯧꯔꯛꯂꯕ꯭ꯔꯥ? ꯑꯩ ꯋꯥ ꯍꯥꯏꯒꯦꯁꯦ꯫ ꯊꯦꯝꯕꯨꯡ, ꯅꯪꯒ ꯏꯅꯥꯎꯕꯤꯒꯅ ꯆꯥꯛ ꯊꯣꯡꯉꯨꯔꯣ꯫ ꯑꯗꯨꯒ ꯂꯩꯍꯧꯔꯤꯕ ꯅꯣꯏ ꯑꯅꯤꯅ ꯂꯥꯏꯒꯤ ꯄꯣꯠꯂꯝꯁꯤꯡꯗꯣ ꯁꯦꯝꯕ ꯍꯧꯔꯣ꯫ ꯃꯇꯝ ꯍꯦꯟꯗꯣꯛꯈꯤꯅꯤ꯫" ꯊꯝꯕꯥꯜꯅ, "ꯅꯨꯔꯩ, ꯅꯪꯁꯨ ꯆꯠꯂꯨ꯫ ꯅꯕꯨꯡꯁꯤꯡꯅ ꯆꯥꯛ ꯊꯣꯡꯕꯗ ꯃꯇꯦꯡ ꯄꯥꯡꯉꯨꯆꯣ꯫" ꯅꯤꯡꯊꯦꯝ ꯊꯦꯝꯕꯨꯡꯗ ꯌꯦꯡꯉꯛꯏ꯫ ꯊꯦꯝꯕꯨꯡꯁꯨ ꯃꯤꯠꯌꯦꯡꯗꯨꯗ ꯋꯥꯈꯜ ꯇꯥꯔꯗꯨꯅ ꯊꯦꯝꯕꯨꯡꯅ, "ꯅꯤꯡꯊꯦꯝ, ꯏꯆꯟꯁꯤꯒ ꯅꯪꯒ ꯊꯣꯡꯉꯨꯔꯣ ꯆꯥꯛꯇꯣ꯫ ꯑꯩꯈꯣꯏ ꯑꯍꯨꯝꯅ ꯈꯨꯔꯥꯒꯤ ꯃꯇꯦꯡ ꯄꯥꯡꯂꯝꯂꯒꯦ꯫" ꯁꯨꯝꯅ ꯍꯔꯥꯎ ꯍꯔꯥꯎ ꯅꯤꯡꯊꯦꯝ ꯅꯨꯔꯩꯒ ꯆꯥꯛ ꯊꯣꯡꯉꯨꯅꯤ ꯍꯥꯏꯗꯅ ꯏꯃꯨꯡꯗ ꯆꯪꯈ꯭ꯔꯦ꯫ ꯏꯕꯣꯆꯧꯅ, "ꯐꯛꯆꯥꯎ, ꯌꯦꯟ ꯑꯃꯨꯕꯤꯅ ꯀꯣꯛꯄ ꯌꯦꯔꯨꯝ ꯑꯃ ꯄꯤꯔꯛꯎ꯫" ꯐꯛꯆꯥꯎ ꯀꯣꯏꯊꯤ ꯊꯤꯔꯤ꯫ ꯏꯅꯥꯎꯕꯤꯅ ꯂꯩꯔꯤꯕ ꯌꯦꯔꯨꯝ ꯑꯍꯨꯝꯗꯨꯗ ꯑꯃꯨꯛ ꯌꯦꯡ꯫ ꯏꯅꯥꯎꯕꯤꯅ ꯐꯛꯆꯥꯎꯒꯤ ꯂꯨꯈꯝꯗꯨꯗ ꯈꯨꯄꯥꯛꯅ ꯊꯥꯔꯛꯏ꯫ ꯏꯅꯥꯎꯕꯤꯅ, "ꯃꯁꯤ ꯒꯙꯥ ꯑꯁꯤꯗꯤ, ꯁꯤꯗ ꯂꯩꯔꯤꯁꯤꯅꯤꯅꯦ ꯌꯦꯟ ꯑꯃꯨꯕꯤꯅ ꯀꯣꯛꯄ ꯃꯔꯨꯝ ꯍꯥꯏꯗꯣ꯫" ꯐꯛꯆꯥꯎꯅ ꯌꯦꯟ ꯃꯔꯨꯝ ꯑꯃꯨꯕ ꯍꯥꯏꯈꯤꯕꯒꯨꯝ ꯇꯧꯕꯗꯨꯗ ꯏꯅꯥꯎꯕꯤꯅ, "ꯅꯃꯥꯅ ꯄꯣꯛꯄꯗꯒꯤ ꯌꯦꯟ ꯃꯔꯨꯝ ꯑꯃꯨꯕ ꯂꯩ ꯍꯥꯏꯗꯅ ꯊꯦꯡꯅꯈ꯭ꯔꯕ꯭ꯔꯣ? ꯅꯅꯥꯗꯣ ꯄꯪꯉꯤꯗꯤ ꯍꯥꯏꯅꯤꯡꯗꯦ꯫" ꯏꯕꯣꯆꯧꯅ, "ꯅꯣꯏꯁꯤꯗꯤ ꯇꯥꯟ ꯑꯣꯟꯊꯣꯛꯅ ꯆꯥꯈꯤꯗ꯭ꯔꯦꯗ꯫ ꯊꯕꯛ ꯊꯨꯔꯛꯂꯀꯥꯟꯁꯤꯗ꯫" ꯏꯅꯥꯎꯕꯤꯅ, "ꯈꯨꯔꯥ, ꯁꯤꯗ ꯂꯩꯔꯦ꯫ ꯃꯤꯌꯥꯝꯁꯤꯗ ꯑꯗꯨ ꯑꯃꯈꯛꯅ ꯀꯃꯥꯏꯅ ꯆꯥꯕ ꯀꯣꯟꯅꯗꯣꯏꯅꯣ? ꯑꯍꯨꯝꯃꯛ ꯍꯧꯗꯣꯛꯑꯁꯤꯔꯥ?" ꯏꯕꯣꯆꯧꯅ, "ꯌꯥꯔꯦ, ꯆꯠꯂꯣ꯫ ꯅꯣꯏ ꯅꯣꯏꯒꯤ ꯅꯊꯧꯗ ꯃꯥꯏ ꯑꯣꯟꯁꯜꯂꯨ꯫ ꯃꯈꯥ ꯇꯥꯔꯛꯂꯗꯤꯅꯦ, ꯆꯩꯒꯤ ꯊꯧꯔꯝ ꯂꯥꯛꯄꯁꯨ ꯌꯥꯏ꯫" ꯁꯨꯝꯅ ꯏꯕꯣꯆꯧꯅ ꯌꯦꯟ ꯑꯃꯨꯕꯤꯒꯤ ꯃꯔꯨꯝꯗꯨꯗ ꯂꯥꯏꯁꯣꯜ ꯁꯣꯟꯗꯨꯅ ꯊꯝꯕꯥꯜꯗ ꯄꯤꯔꯕ ꯃꯇꯨꯡ, ꯊꯝꯕꯥꯜ ꯃꯈꯣꯡ ꯅꯥꯔꯤꯕ ꯃꯐꯝꯁꯤꯡꯗꯨꯗ ꯇꯞꯅ ꯇꯞꯅ ꯉꯥꯏꯍꯥꯛꯇꯤ ꯅꯥꯜꯂꯤ꯫ ꯑꯗꯨꯝꯅ ꯇꯧꯕ ꯂꯣꯏꯔꯕ ꯃꯇꯨꯡ, ꯏꯕꯣꯆꯧꯗ ꯄꯤꯔꯤ ꯍꯥꯏꯔꯒ ꯏꯕꯣꯆꯧ ꯐꯨꯡꯒꯥꯗ ꯃꯩ ꯍꯧꯒꯠꯂꯕ ꯃꯇꯨꯡ, ꯃꯩꯅꯨꯡꯗꯨꯗ ꯂꯪꯁꯤꯟꯗꯨꯅ ꯂꯥꯏꯔꯣꯜ ꯁꯣꯜꯂꯤ꯫ ꯑꯗꯨꯝꯅ ꯇꯧꯕꯗꯒꯤ ꯌꯦꯔꯨꯝꯗꯨ ꯃꯩꯅꯨꯡꯗꯨꯗꯒꯤ ꯄꯣꯛꯈꯥꯏꯔꯛꯏ꯫ ꯌꯦꯔꯨꯝꯗꯨꯒꯤ ꯄꯣꯛꯈꯥꯏꯔꯛꯄ ꯃꯅꯝꯗꯨꯅ ꯍꯤꯡꯒꯥꯏ ꯃꯅꯝꯅ ꯀꯥꯗꯨ ꯁꯤꯟꯕ ꯊꯨꯡꯏ꯫ ꯏꯕꯣꯆꯧꯅ ꯑꯗꯨꯝꯅ ꯇꯧꯕ ꯂꯣꯏꯔꯕ ꯃꯇꯨꯡ, ꯂꯪꯊ꯭ꯔꯩ ꯃꯇꯣꯜ ꯇꯔꯦꯠꯇ ꯂꯥꯏꯁꯣꯜ ꯁꯣꯟ ꯁꯣꯟꯗꯨꯅ ꯊꯝꯕꯥꯜꯒꯤ ꯃꯈꯣꯡꯗꯨꯗ ꯅꯥꯟꯊꯔꯦ ꯍꯥꯏꯔꯒ ꯃꯩꯅꯨꯡꯗ ꯂꯪꯁꯤꯟꯈ꯭ꯔꯦ꯫ ꯈꯨꯕꯥꯛ ꯑꯍꯨꯝꯂꯛ ꯄ꯭ꯔꯣꯛ ꯄ꯭ꯔꯣꯛ ꯈꯨꯗꯣꯛꯏ ꯍꯥꯏꯔꯒ ꯆꯥꯛꯂꯤꯕ ꯃꯩꯗꯨꯗ ꯂꯥꯏꯁꯣꯟ ꯁꯣꯜꯂꯤ꯫ ꯑꯁꯨꯝꯅ ꯉꯥꯏꯍꯥꯛꯀꯤ ꯃꯇꯨꯡ ꯂꯥꯏ ꯈꯣꯏꯔꯝꯕꯗꯨ ꯃꯄꯨꯡ ꯐꯥꯅ ꯂꯣꯏꯁꯤꯟꯈ꯭ꯔꯦ꯫ ꯏꯕꯣꯆꯧꯅ, "ꯏꯕꯦꯝꯃ, ꯇꯞꯅ ꯍꯧꯒꯠꯇꯨꯅ ꯈꯣꯡꯗꯨ ꯆꯠꯄ ꯌꯥꯔꯕ꯭ꯔꯥ ꯌꯦꯡꯉꯨ꯫" ꯊꯝꯕꯥꯜ ꯃꯈꯣꯡꯗꯨ ꯁꯤꯛꯂꯤ ꯁꯤꯛꯂꯤ ꯇꯧꯗꯨꯅ ꯂꯩꯔꯝꯕꯗꯨ ꯍꯧꯖꯤꯛꯇꯤ ꯃꯄꯨꯡ ꯐꯥꯅ ꯆꯠꯄ ꯌꯥꯔꯛꯄꯗꯨꯗ ꯑꯉꯛꯄ ꯐꯥꯎꯏ꯫ ꯑꯁꯨꯝꯅ ꯆꯥꯛ ꯆꯥꯕ ꯇꯣꯛꯂꯕ ꯃꯇꯨꯡ ꯃꯇꯝꯗꯤ ꯍꯧꯖꯤꯟꯈꯤꯕ ꯈꯪꯍꯧꯗꯦ꯫ 12ꯒꯤ ꯄꯨꯡꯐꯝ ꯆꯞ ꯆꯥꯅ ꯂꯥꯏꯒꯤ ꯑꯣꯏꯕ ꯄꯣꯠꯂꯝ ꯁꯤꯜ ꯂꯥꯡꯗꯨꯅ ꯂꯩꯔꯤꯕꯗꯨꯒꯤ ꯃꯃꯥꯡꯗ ꯃꯇꯤꯛ ꯃꯌꯥꯏ ꯂꯩꯔꯕ ꯃꯤꯡꯁꯦꯜ ꯑꯗꯨ ꯄꯨꯊꯣꯔꯛꯇꯨꯅ ꯊꯝꯃꯤ꯫ ꯏꯕꯣꯆꯧꯅ, "ꯍꯧꯖꯤꯛꯇꯤ ꯃꯤꯡꯁꯦꯜ ꯀꯥꯡꯂꯣꯟ ꯌꯦꯡꯕ ꯍꯧꯔꯒꯦ꯫ ꯑꯩꯒꯤ ꯅꯥꯛ ꯌꯦꯠꯇ ꯅꯣꯏꯁꯨ ꯐꯝꯃꯨ꯫ ꯑꯗꯨꯒ ꯅꯈꯣꯏ ꯃꯔꯤ ꯃꯈꯣꯜ ꯊꯣꯛꯂꯛꯀꯅꯨꯀꯣ, ꯇꯨꯃꯤꯟ ꯇꯨꯃꯤꯟ ꯂꯩꯌꯨ꯫" ꯁꯨꯝꯅ ꯏꯕꯣꯆꯧꯅ ꯂꯥꯏ ꯈꯣꯏꯔꯝꯗꯨꯅ ꯃꯤꯡꯁꯦꯜ ꯀꯥꯡꯂꯣꯟ ꯌꯦꯡꯂꯤ꯫ ꯉꯥꯏꯍꯥꯛꯀꯤ ꯃꯇꯨꯡ ꯃꯇꯧ ꯂꯩꯕꯤꯒꯤ ꯃꯁꯛ ꯑꯗꯨ ꯎꯔꯛꯂꯦ꯫ ꯑꯗꯨꯒꯤ ꯃꯇꯨꯡ ꯃꯥꯒꯤ ꯂꯥꯏ ꯁꯥꯟꯅꯐꯝ ꯀꯥꯗꯨꯗ ꯇꯤꯟꯃꯨ ꯂꯥꯏꯃꯨ ꯀꯌꯥ ꯁꯥꯟꯅꯗꯨꯅ ꯂꯩꯕꯒꯤ ꯃꯑꯣꯡꯁꯨ ꯎꯔꯝꯃꯤ꯫ ꯑꯗꯨꯒ ꯃꯤꯡꯁꯦꯜꯗꯣ ꯉꯥꯏꯍꯥꯛꯇꯤ ꯏꯁꯦꯡ ꯁꯦꯡꯅ ꯑꯃꯨꯛ ꯂꯩꯈ꯭ꯔꯦ꯫ ꯀꯩꯝꯇ ꯎꯈꯤꯗꯦ꯫ ꯉꯥꯏꯍꯥꯛꯀꯤ ꯃꯇꯨꯡ ꯃꯁꯝ ꯏꯁꯥꯡ ꯁꯥꯡꯈꯩ ꯑꯀꯤꯕꯒꯤ ꯃꯁꯛ ꯐꯪꯂꯕ ꯃꯇꯧ ꯂꯩꯕꯤꯒꯤ ꯁꯛꯐꯝꯗꯨꯅ ꯀꯥꯒꯤ ꯐꯛꯂꯥꯡ ꯑꯃꯗ ꯅꯞꯇꯨꯅ ꯂꯩꯕꯒꯤ ꯃꯑꯣꯡ ꯎꯍꯜꯂꯝꯂꯒ ꯃꯤꯡꯁꯦꯜꯗꯣ ꯈꯪꯍꯧꯗꯅ ꯃꯩ ꯆꯠꯇꯨꯅ ꯀꯥꯏꯔꯛꯈꯤꯕ꯫ ꯐꯛꯆꯥꯎ ꯏꯅꯥꯎꯕꯤ ꯏꯕꯣꯆꯧꯗ ꯀꯟꯅ ꯀꯣꯟꯁꯤꯟꯗꯨꯅ ꯂꯩꯔꯤ꯫ ꯏꯕꯣꯆꯧꯅ, "ꯐꯛꯆꯥꯎ, ꯏꯅꯥꯎꯕꯤ, ꯀꯩꯅꯣ ꯅꯣꯏ ꯑꯅꯤꯅ ꯇꯧꯔꯤꯁꯦ? ꯑꯃꯨꯛꯇ ꯍꯟꯗꯣꯛꯑꯁꯦ꯫ ꯑꯩ ꯁꯣꯔ ꯐꯨꯟꯗꯨꯅ ꯁꯤꯕ ꯇꯥꯔꯦ꯫ ꯑꯃꯥꯏꯕ ꯑꯃ ꯑꯣꯏꯔꯒ ꯑꯗꯨꯃꯥꯏꯅ ꯇꯧꯔꯗꯤ ꯌꯥꯔꯔꯣꯏ꯫ ꯑꯩꯅ ꯍꯥꯏꯔꯤꯕꯁꯤꯅꯤ, ꯉꯁꯤꯗꯒꯤ ꯅꯈꯣꯏ ꯑꯃꯨꯛ ꯍꯟꯅ ꯃꯐꯝꯁꯤꯗꯤ ꯂꯥꯛꯄ ꯌꯥꯔꯣꯏ꯫ ꯆꯠꯂꯣ!" ꯏꯕꯣꯆꯧ ꯁꯥꯎꯅ ꯑꯗꯨꯝꯅ ꯉꯥꯡꯂꯛꯄꯗꯒꯤ ꯐꯛꯆꯥꯎꯅ, "ꯈꯨꯔꯥ, ꯑꯩꯈꯣꯏ ꯀꯤꯕꯤꯗꯦꯗ꯫" ꯏꯅꯥꯎꯕꯤꯅ, "ꯈꯨꯔꯥ, ꯈꯨꯔꯥ ꯀꯤꯔꯝꯃꯅꯤ ꯍꯥꯏꯗꯅ ꯅꯆꯥ ꯑꯩꯈꯣꯏꯅ ꯁꯨꯝ ꯀꯣꯟꯕꯤꯕꯅꯤꯗ, ꯅꯠꯇ꯭ꯔꯅꯦ ꯏꯇꯥꯎ?" ꯐꯛꯆꯥꯎꯅ, "ꯃꯥꯅꯤ ꯏꯇꯥꯎ, ꯑꯩꯈꯣꯏꯅ ꯇꯧꯔꯤ ꯁꯤꯟꯐꯝꯁꯤꯗ ꯀꯩꯒꯤ ꯀꯤꯗꯣꯏꯅꯣ? ꯚꯨꯠꯅꯥꯎ ꯈꯔ ꯎꯔꯒ꯫" ꯏꯕꯣꯆꯧ, "ꯌꯥꯔꯦ, ꯌꯥꯔꯦ, ꯇꯣꯛꯑꯣ꯫ ꯅꯣꯏꯒꯤ ꯉꯥꯡꯕ ꯍꯧꯈ꯭ꯔꯒ ꯂꯦꯞꯇꯕꯤꯗꯣ ꯇꯧꯔꯛꯑꯅꯨ꯫ ꯑꯗꯨ ꯏꯕꯨꯡꯉꯣ ꯊꯣꯏꯕ, ꯃꯇꯧ ꯂꯩꯕꯤ ꯍꯥꯏꯔꯤꯕ ꯅꯨꯄꯤꯁꯤꯗꯤ ꯃꯇꯤꯛ ꯃꯌꯥꯏꯕꯨ ꯑꯣꯟꯊꯣꯛꯅ ꯂꯩꯈ꯭ꯔꯦꯗ꯫" ꯊꯣꯏꯕꯅ, "ꯑꯗꯨꯗꯤ ꯀꯃꯥꯏꯅ ꯇꯧꯁꯤꯒꯦ ꯇꯥꯗ?" ꯏꯕꯣꯆꯧꯅ, "ꯑꯩꯒꯤ ꯑꯉꯝꯕ ꯊꯥꯛꯇ ꯍꯣꯠꯅꯗꯨꯅ ꯃꯥꯌꯣꯛꯅꯔꯒꯦ꯫ ꯍꯌꯦꯡꯒꯤ ꯅꯨꯃꯤꯠꯁꯤꯗ ꯍꯣꯔꯦꯜ ꯑꯍꯤꯡ ꯇꯧꯒꯗꯕ ꯃꯔꯨ ꯑꯣꯏꯕ ꯂꯥꯏꯒꯤ ꯊꯧꯔꯝ ꯀꯌꯥꯗꯨꯒꯤ ꯃꯇꯥꯡꯗ ꯃꯈꯣꯏ ꯃꯔꯤꯗꯁꯨ ꯍꯥꯏꯔꯤ꯫ ꯏꯕꯣꯆꯧꯅ, "ꯅꯈꯣꯏ ꯃꯔꯤ, ꯑꯩꯅ ꯍꯥꯏꯔꯤꯕꯁꯤꯡꯁꯦ ꯑꯃꯠꯇ ꯀꯥꯏꯗꯅ ꯇꯧꯔꯛꯎꯀꯣ꯫ ꯅꯣꯏꯒꯤ ꯃꯊꯣꯡ ꯃꯔꯝ ꯈꯪꯗꯕ ꯊꯕꯛꯇꯣ ꯇꯧꯕꯈꯛ ꯌꯥꯔꯣꯏ꯫ ꯈꯨꯖꯤꯜ ꯈꯨꯅꯥꯟ ꯊꯣꯛꯇꯒꯤ ꯁꯣꯏꯕ ꯌꯥꯎꯈ꯭ꯔꯕꯗꯤ ꯑꯩꯈꯣꯏ ꯇꯨꯝꯅ ꯁꯤꯗꯣꯏꯅꯤ, ꯀꯥꯎꯒꯅꯨ꯫" ꯁꯨꯝꯅ ꯏꯕꯣꯆꯧꯅ ꯇꯧꯒꯗꯕ ꯄꯣꯔꯝ ꯀꯌꯥꯗꯨ ꯁꯤꯟꯗꯣꯛꯂꯦ ꯍꯥꯏꯔꯒ ꯑꯍꯤꯡ ꯅꯣꯡꯌꯥꯏꯒꯤ ꯃꯇꯝꯗꯨꯗ ꯏꯕꯣꯆꯧꯅ ꯃꯥꯡ ꯊꯥ, ꯃꯈꯣꯏ ꯃꯔꯤꯅ ꯇꯨꯡ ꯊꯪꯗꯨꯅ ꯃꯇꯧ ꯂꯩꯕꯤꯅ ꯂꯩꯔꯤꯕ ꯌꯨꯝꯗꯨ ꯇꯝꯅ ꯂꯥꯛꯂꯤ꯫ ꯃꯇꯝꯗꯨꯗ ꯃꯇꯧ ꯂꯩꯕꯤꯁꯨ ꯌꯦꯠꯄꯤꯅꯕ ꯀꯅꯥꯁꯨ ꯂꯩꯇ꯭ꯔꯦ ꯈꯟꯅ ꯅꯨꯡꯉꯥꯏꯅ ꯇꯨꯝꯗꯨꯅ ꯂꯩꯔꯤ꯫ ꯃꯈꯣꯏꯒꯤ ꯂꯥꯏꯕꯛ ꯐꯕ ꯑꯃꯅ ꯃꯈꯣꯏ ꯃꯔꯤꯁꯨ ꯃꯇꯧ ꯂꯩꯕꯤꯒꯤ ꯂꯥꯏ ꯁꯥꯟꯅꯐꯝ ꯀꯥꯗꯨꯗ ꯃꯆꯤꯜꯗ ꯂꯥꯏꯁꯣꯜ ꯁꯣꯟꯗꯨꯅ ꯊꯣꯡꯗꯣ ꯍꯥꯡꯇꯣꯛꯇꯨꯅ ꯆꯪꯏ꯫ ꯃꯈꯣꯏꯅ ꯄꯨꯔꯛꯂꯤꯕ ꯃꯩꯅꯝꯗꯨꯅ ꯀꯥꯗꯨꯗ ꯉꯥꯟꯅ ꯊꯥꯜꯂꯦ ꯍꯥꯏꯔꯒ ꯂꯩꯔꯝꯂꯤꯕ ꯃꯇꯧ ꯂꯩꯕꯤꯒꯤ ꯂꯥꯏ ꯁꯥꯟꯅꯕꯗ ꯁꯤꯖꯤꯟꯅꯕ ꯃꯩ ꯍꯧꯒꯠꯐꯝꯗꯨꯗ ꯃꯈꯣꯏ ꯃꯔꯤ ꯐꯝꯗꯨꯅ ꯃꯩ ꯍꯧꯒꯠꯂꯦ ꯍꯥꯏꯔꯒ ꯂꯥꯏꯊꯧ ꯇꯧꯕ ꯍꯧꯔꯛꯂꯝꯃꯤ꯫ ꯃꯇꯝꯗꯨꯗ ꯇꯨꯝꯗꯨꯅ ꯂꯩꯔꯝꯕ ꯃꯇꯧ ꯂꯩꯕꯤ ꯃꯃꯤꯠ ꯃꯨꯁꯤꯟ ꯃꯨꯅ ꯄꯥꯡꯂꯦ ꯍꯥꯏꯔꯒ ꯃꯁꯥꯗꯨ ꯐꯃꯨꯡꯗꯒꯤ ꯋꯥꯡꯅ ꯆꯣꯡꯈꯠꯂꯛꯂꯒ ꯐꯛꯂꯥꯡꯗꯨꯗ ꯆꯨꯡꯒꯨꯝꯅ ꯅꯞꯇꯨꯅ ꯂꯩꯈ꯭ꯔꯦ꯫ ꯃꯁꯝ ꯑꯁꯥꯡꯕꯗꯨꯅ ꯇꯥꯡꯖꯤꯂꯤꯟꯒꯨꯝ ꯂꯦꯡ ꯂꯦꯡ ꯆꯠꯂꯤ꯫ ꯃꯅꯤꯡ ꯊꯣꯡꯗꯣ ꯐꯛꯀꯥꯏꯔꯦ ꯍꯥꯏꯔꯒ ꯃꯥꯒꯤ ꯂꯥꯏ ꯁꯥꯟꯅꯐꯝ ꯀꯥꯗꯨ ꯇꯝꯅ ꯌꯣꯡꯒꯨꯝꯅ ꯆꯣꯡ ꯆꯣꯡꯗꯨꯅ ꯂꯥꯛꯏ꯫ ꯂꯩꯔꯝꯂꯤꯕ ꯃꯈꯣꯏ ꯃꯔꯤꯗꯨꯗ ꯍꯦꯛ ꯆꯣꯡꯁꯤꯟꯒꯦ ꯇꯧꯕꯒ ꯏꯕꯣꯆꯧ ꯃꯈꯨꯠꯇ ꯂꯥꯏꯁꯣꯜ ꯑꯀꯟꯕ ꯑꯃ ꯁꯣꯟꯗꯨꯅ ꯃꯇꯧ ꯂꯩꯕꯤꯒꯤ ꯃꯃꯥꯏ ꯇꯝꯅ ꯂꯪꯁꯤꯜꯂꯛꯏ꯫ ꯑꯗꯨꯝꯅ ꯇꯧꯔꯛꯄꯗꯒꯤ ꯃꯇꯧ ꯂꯩꯕꯤ ꯃꯁꯥꯗꯨ ꯄꯥꯏꯊꯣꯛꯇꯨꯅ ꯇꯥꯏ꯫ ꯃꯇꯧ ꯂꯩꯕꯤꯒꯤ ꯃꯁꯥꯗꯨ ꯃꯩꯅ ꯆꯥꯛꯄꯒꯨꯝ ꯉꯥꯡꯁꯪ ꯉꯥꯡꯁꯪ ꯉꯥꯡꯅ ꯆꯥꯛꯄ ꯍꯧꯔꯛꯂꯤ꯫ ꯑꯗꯨꯝꯅ ꯂꯩꯔꯤꯉꯩ ꯏꯕꯣꯆꯧꯅ ꯈꯣꯡꯂꯩ ꯊꯨꯅ ꯆꯪꯁꯤꯜꯂꯛꯂꯦ ꯍꯥꯏꯔꯒ ꯃꯇꯧ ꯂꯩꯕꯤꯒꯤ ꯂꯥꯏ ꯁꯥꯟꯅꯕꯗ ꯁꯤꯖꯤꯟꯅꯕ ꯄꯣꯠꯂꯝꯁꯤꯡꯗꯨ ꯃꯈꯣꯏ ꯃꯔꯤꯅ ꯃꯩ ꯍꯧꯒꯠꯇꯨꯅ ꯂꯥꯏꯊꯧ ꯇꯧꯔꯤꯕꯗꯨꯒꯤ ꯃꯩꯅꯨꯡꯗꯨꯗ ꯂꯪꯁꯤꯜꯂꯤ꯫ ꯑꯗꯨꯝꯅ ꯇꯧꯔꯛꯄꯗꯒꯤ ꯃꯇꯧ ꯂꯩꯕꯤ ꯑꯌꯥꯛꯄ ꯈꯣꯟꯖꯦꯜꯗꯨꯅ ꯂꯥꯎ ꯈꯣꯡꯗꯨꯅ ꯂꯩꯃꯥꯏꯗꯨꯗ ꯐꯤꯗ꯭ꯔꯤꯡ ꯐꯤꯗ꯭ꯔꯤꯡ ꯆꯣꯡꯅ ꯈꯥꯡꯂꯤ꯫ ꯉꯥꯏꯍꯥꯛꯇꯤ ꯑꯗꯨꯝꯅ ꯂꯥꯎ ꯈꯣꯡꯗꯨꯅ ꯇꯧꯔꯝꯂꯒ ꯃꯇꯧ ꯂꯩꯕꯤꯒꯤ ꯃꯁꯥꯗꯨ ꯎꯠꯀꯨꯝ ꯇꯨꯝꯅ ꯃꯥꯡꯈ꯭ꯔꯦ꯫ ꯃꯈꯣꯏ ꯃꯔꯤꯁꯨ ꯂꯥꯏ ꯈꯣꯏꯔꯝꯕꯗꯨ ꯂꯣꯏꯔꯗꯨꯅ ꯏꯕꯣꯆꯧꯒ ꯄꯨꯟꯅ ꯃꯄꯥꯟꯂꯣꯝꯗ ꯊꯣꯛꯂꯛꯏ꯫ ꯊꯣꯏꯕꯅ ꯂꯩꯀꯥꯏ ꯃꯤ ꯀꯧꯔꯨꯗꯨꯅ ꯃꯇꯧ ꯂꯩꯕꯤꯒꯤ ꯌꯨꯝ ꯑꯃꯗꯤ ꯂꯥꯏ ꯁꯥꯟꯅꯔꯝꯕ ꯁꯪ ꯑꯗꯨ ꯈꯨꯗꯛ ꯑꯗꯨꯗ ꯃꯩ ꯊꯥꯗꯨꯅ ꯃꯥꯡꯍꯜꯂꯤ꯫ ꯃꯅꯤꯅ ꯊꯧꯔꯤ ꯌꯥꯟꯗꯨꯅ ꯁꯤꯔꯝꯕ ꯅꯣꯕꯥꯞ ꯄꯥꯝꯕꯤꯗꯨꯁꯨ ꯌꯥꯟꯊꯠꯇꯨꯅ ꯆꯥꯛꯂꯤꯕ ꯃꯩꯗꯨꯅ ꯂꯪꯁꯤꯟꯗꯨꯅ ꯃꯥꯡꯍꯟꯈꯤ꯫ ꯅꯨꯔꯩꯒꯤ ꯌꯨꯝꯗꯨꯗꯒꯤ ꯑꯀꯤꯕ ꯈꯣꯟꯖꯦꯜ ꯀꯌꯥ ꯂꯥꯎ ꯈꯣꯡꯗꯨꯅ ꯃꯩꯈꯨ ꯃꯅꯤꯜꯑꯣꯏ ꯇꯧꯕ ꯀꯌꯥ ꯑꯃꯁꯨ ꯄꯥꯏꯊꯣꯔꯛꯇꯨꯅ ꯑꯍꯥꯡꯕ ꯃꯥꯂꯪꯗ ꯇꯤꯟꯈꯤ꯫ ꯑꯁꯨꯝꯅ ꯃꯇꯧ ꯂꯩꯕꯤꯒꯤ ꯐꯠꯇꯕ ꯃꯔꯨ ꯐꯪꯅ ꯃꯨꯠꯊꯠꯄ ꯉꯝꯂꯦꯗꯣ꯫ ꯃꯇꯝ ꯈꯔꯒꯤ ꯃꯇꯨꯡꯗ ꯐꯖꯕꯤ ꯃꯃꯥ ꯃꯆꯥꯒꯤ ꯈꯣꯡꯒꯨꯜ ꯂꯤꯕ ꯂꯥꯛꯈꯤ꯫ ꯊꯣꯏꯕ, ꯅꯨꯔꯩ, ꯊꯝꯕꯥꯜ ꯃꯈꯣꯏꯅ ꯐꯖꯕꯤꯒꯤ ꯂꯩꯐꯝ ꯌꯧꯔꯛꯄꯗ ꯊꯣꯡ ꯂꯣꯟꯗꯨꯅ ꯂꯩꯔꯝꯕꯗꯨ ꯎꯕꯗ ꯂꯩꯀꯥꯏꯒꯤ ꯃꯤꯑꯣꯏꯗ ꯊꯣꯏꯕꯅ ꯍꯪꯕꯗ ꯅꯤꯄꯥꯗꯨꯅ, "ꯇꯥꯗꯅ ꯍꯥꯏꯔꯤꯕ ꯃꯃꯥ ꯃꯆꯥꯗꯤ ꯂꯩꯈꯤꯗꯕ ꯀꯨꯏꯗ꯭ꯔꯤ꯫ ꯀꯔꯤ ꯃꯔꯝꯒꯤꯅꯣ ꯍꯥꯏꯕ ꯆꯞ ꯆꯥꯕꯗꯤ ꯈꯪꯗ꯭ꯔꯦ꯫" ꯊꯣꯏꯕꯅ, "ꯃꯇꯧ ꯀꯔꯝꯅ ꯂꯩꯈꯤꯗꯕꯅꯣ ꯏꯕꯨꯡꯉꯣ?" ꯅꯤꯄꯥꯗꯨꯅ, "ꯊꯧꯔꯤ ꯌꯥꯟꯗꯨꯅ ꯁꯤꯔꯝꯕꯅꯤ ꯃꯃꯥ ꯃꯆꯥ ꯑꯅꯤꯃꯛ꯫ ꯃꯗꯨꯗꯒꯤ ꯂꯩꯀꯥꯏ ꯃꯤꯌꯥꯝ ꯆꯪꯗꯨꯅ ꯃꯊꯧ ꯃꯉꯝ ꯄꯥꯡꯊꯣꯛꯈꯤ꯫ ꯑꯗꯨꯗꯤ ꯇꯥꯗ, ꯑꯩ ꯑꯃꯨꯛ ꯆꯠꯂꯨꯈꯤꯒꯦ꯫" ꯁꯨꯝꯅ ꯊꯣꯏꯕꯁꯨ ꯅꯤꯡꯕ ꯀꯥꯏꯅ ꯃꯈꯣꯏ ꯄꯨꯟꯅ ꯃꯌꯨꯝꯗ ꯍꯜꯂꯛꯂꯤ꯫ ꯐꯖꯕꯤꯅ ꯃꯇꯧ ꯂꯩꯕꯤꯕꯨ ꯃꯥꯒꯤ ꯃꯅꯥꯎꯅꯨꯄꯤꯅꯤ ꯍꯥꯏꯕ ꯋꯥꯐꯝꯁꯤꯃꯗꯤ ꯑꯔꯣꯟꯕ ꯑꯣꯏꯅ ꯑꯗꯨꯃꯛ ꯊꯝꯈꯤ꯫ ꯌꯨꯝꯂꯣꯟꯅꯔꯤꯕ ꯑꯗꯨꯁꯨ ꯃꯈꯣꯏꯒꯤ ꯌꯨꯝꯅꯤ ꯐꯥꯎ ꯇꯥꯛꯂꯝꯗ, ꯃꯇꯧ ꯂꯩꯕꯤꯒꯤ ꯃꯍꯩꯒꯤ ꯀꯜꯂꯕ ꯃꯌꯥꯏꯅ ꯐꯖꯕꯤꯒꯤ ꯃꯃꯥ ꯃꯆꯥꯁꯨ ꯑꯔꯣꯏꯕꯗꯨꯃꯛ ꯑꯣꯏꯈ꯭ꯔꯦ꯫ ꯁꯨꯝꯅ ꯃꯇꯝ ꯈꯔꯒꯤ ꯃꯇꯨꯡꯗ ꯏꯕꯣꯆꯧꯅ ꯇꯥꯛꯄꯤ ꯇꯝꯕꯤꯈꯤꯕ ꯃꯍꯩꯗꯨꯅ ꯉꯁꯤꯗꯤ ꯊꯦꯃꯨꯡ, ꯐꯛꯆꯥꯎ, ꯏꯅꯥꯎꯕꯤ, ꯅꯤꯡꯊꯦꯝ ꯃꯈꯣꯏ ꯃꯔꯤꯁꯨ ꯃꯤꯌꯥꯝꯅ ꯃꯁꯛ ꯈꯪꯕ ꯑꯃꯥꯏꯕ ꯑꯃꯃꯝ ꯑꯣꯏꯕ ꯉꯝꯖꯈꯤ꯫ ꯃꯇꯝꯒꯤ ꯃꯇꯨꯡ ꯏꯟꯅ ꯅꯤꯡꯊꯦꯝ, ꯅꯨꯔꯩ ꯃꯈꯣꯏ ꯑꯅꯤꯁꯨ ꯑꯍꯜ ꯂꯃꯟꯁꯤꯡꯅ ꯍꯥꯏꯅ ꯁꯤꯡꯅꯗꯨꯅ ꯂꯨꯍꯣꯡꯗꯨꯅ ꯅꯨꯡꯉꯥꯏꯅ ꯄꯥꯟꯈꯤ꯫ ꯃꯇꯥꯡ ꯑꯁꯤꯗ ꯑꯃꯝꯕ ꯁꯥꯌꯣꯟ ꯍꯥꯏꯔꯤꯕ ꯋꯥꯔꯤꯁꯤ ꯃꯄꯨꯡ ꯐꯥꯅ ꯂꯣꯏꯁꯤꯟꯖꯔꯤ꯫ ꯃꯌꯥꯝꯕꯨ ꯑꯃꯨꯛꯀ ꯍꯟꯅ ꯕꯤꯀꯥꯁ NBSꯅ ꯈꯨꯔꯨꯝꯖꯔꯤ꯫